ꯑꯍꯥꯟꯕꯃꯛꯇꯗ ꯀꯪꯂꯩ ꯆꯦꯅꯦꯜ ꯇꯣꯞ 3 ꯑꯃꯗꯤ ISTVꯕꯨ ꯃꯤꯠꯌꯦꯡ ꯇꯥꯕꯤꯔꯤꯕ ꯄꯨꯝꯅꯃꯛꯄꯨ ꯑꯣꯏꯅꯥꯝ ꯃꯦꯔꯤꯅꯥ ꯆꯅꯨꯅ ꯇꯔꯥꯝꯅ ꯑꯣꯛꯆꯔꯤ꯫ ꯀꯪꯂꯩ ꯆꯦꯅꯦꯜ ꯇꯣꯞ 3 ꯊꯧꯔꯝ ꯑꯁꯤ ꯄꯤꯛꯂꯕ ꯏꯔꯝꯗꯝ ꯑꯁꯤꯕꯨ ꯃꯥꯂꯦꯝꯒꯤ ꯃꯐꯝ ꯁꯤꯟꯕ ꯊꯨꯡꯅ ꯈꯖꯤꯛꯇꯪ ꯑꯣꯏꯔꯕꯁꯨ ꯁꯛꯇꯥꯛꯆꯕ ꯉꯝꯅꯕ ꯊꯧꯔꯝ ꯑꯁꯤ ꯄꯨꯊꯣꯛꯆꯕꯅꯤ꯫ ꯀꯪꯂꯩ ꯆꯦꯅꯦꯜ ꯑꯁꯤꯗ ꯌꯥꯎꯔꯤꯕ ꯃ꯭ꯌꯨꯖꯤꯛ ꯚꯤꯗꯤꯑꯣ ꯑꯃꯗꯤ ꯐꯤꯂꯝ ꯏꯁꯩꯁꯤꯡ ꯑꯁꯤꯗꯒꯤ ꯅꯨꯃꯤꯠ 20ꯅꯤꯒꯤ ꯃꯅꯨꯡꯗ ꯐꯪꯂꯛꯄ ꯚ꯭ꯌꯨꯁ ꯑꯃꯗꯤ ꯂꯥꯏꯛꯁꯤꯡ ꯑꯗꯨꯗꯒꯤ ꯃꯊꯪ ꯃꯅꯥꯎ ꯅꯥꯏꯅ ꯁꯦꯝꯂꯒ ꯊꯧꯔꯝ ꯑꯁꯤ ꯊꯝꯖꯕꯅꯤ꯫ ꯉꯁꯤ ꯀꯪꯂꯩ ꯆꯦꯅꯦꯜ ꯇꯣꯞ 3ꯒꯤ 15ꯁꯨꯕ ꯏꯄꯤꯁꯣꯗ ꯑꯁꯤꯗ ꯀꯔꯤ ꯀꯔꯝꯕ ꯏꯁꯩꯅ ꯑꯍꯥꯟꯕ, ꯑꯅꯤꯁꯨꯕ ꯑꯃꯗꯤ ꯑꯍꯨꯝꯁꯨꯕ ꯃꯐꯝꯗ ꯂꯩꯕꯒꯦ ꯍꯥꯏꯕꯗꯨ ꯈꯪꯗ꯭ꯔꯤꯉꯩꯒꯤ ꯃꯥꯡꯑꯣꯏꯅꯅ ꯉꯁꯤ ꯀꯪꯂꯩ ꯆꯦꯅꯦꯜꯒꯤ ꯁ꯭ꯄꯦꯁꯦꯜ ꯒꯦꯁ ꯑꯣꯏꯅ ꯃꯤꯌꯥꯝꯅ ꯍꯦꯟꯅ ꯊꯣꯏꯗꯣꯛ ꯍꯦꯟꯗꯣꯛꯅ ꯃꯁꯛ ꯈꯪꯅꯔꯛꯂꯤꯕ ꯃꯣꯇꯤꯚꯦꯁꯟ ꯑꯣꯔꯦꯇꯔ ꯑꯃꯗ ꯅꯠꯇꯅ ꯌꯨꯇ꯭ꯌꯨꯕ ꯕ꯭ꯂꯣꯒꯔꯁꯨ ꯑꯣꯏꯔꯤꯕ ꯕꯤꯔ ꯀꯔꯅꯦꯜꯖꯤꯠ ꯊꯤꯌꯥꯝꯒ ꯎꯅꯗꯨꯅ ꯋꯥꯔꯤ ꯋꯥꯇꯥꯏ ꯁꯥꯟꯅꯕꯒꯤ ꯃꯤꯀꯨꯞ ꯑꯗꯨ ꯃꯌꯥꯝ ꯄꯨꯟꯅ ꯌꯦꯡꯃꯤꯟꯅꯁꯤ꯫ ꯕꯤꯔꯕꯨ ꯀꯪꯂꯩ ꯆꯦꯅꯦꯜꯒꯤ ꯃꯥꯏꯀꯩꯗꯒꯤ ꯇꯔꯥꯝꯅ ꯑꯣꯛꯆꯔꯤ꯫ Thank you. ꯕꯤꯔꯅ, ꯕꯤꯔꯒꯤ ꯑꯩꯈꯣꯏꯒꯤ ꯀꯩ ꯍꯥꯏꯇꯥꯔꯦ, ꯃꯤꯡ ꯂꯩꯐꯝ ꯑꯗꯒꯤꯗꯤ ꯏꯃꯥ ꯄꯥꯕꯨꯡꯒꯤ ꯃꯤꯡ, ꯏꯆꯤꯜ ꯏꯅꯥꯎꯅ ꯀꯌꯥ ꯁꯨꯕꯅꯣ ꯍꯥꯏꯕꯗꯣ ꯍꯥꯏꯕꯤꯌꯨ꯫ ꯑꯩꯁꯦ ꯑꯁꯦꯡꯕꯒꯤꯗꯤ ꯈꯣꯏꯖꯨꯃꯥꯜ ꯍꯥꯏꯔꯤꯕ ꯈꯨꯡꯒꯪꯁꯦ ꯕꯤꯁꯅꯨꯄꯨꯔꯒꯤ ꯁꯤꯗ ꯄꯣꯛꯆꯕꯅꯤ꯫ ꯑꯩꯒꯤ ꯏꯈꯥꯗ ꯍꯧꯖꯤꯛ ꯍꯧꯖꯤꯛ ꯀ꯭ꯂꯥꯁ 10 ꯁꯦꯟ ꯖꯣꯁꯦꯐ ꯁ꯭ꯀꯨꯜꯗ ꯀꯥꯔꯤ ꯅꯨꯄꯥ ꯑꯃꯈꯛ ꯂꯩ꯫ ꯑꯩ ꯅꯨꯄꯤꯗꯤ ꯌꯥꯎꯖꯗ꯭ꯔꯦ꯫ ꯑꯩꯒꯤ ꯏꯆꯤꯜ ꯏꯅꯥꯎꯁꯦ, ꯑꯩꯒꯤ ꯃꯃꯥ ꯕꯕꯥꯁꯦ, ꯏꯃꯥꯅ ꯊꯥꯡꯒꯗꯒꯤꯅꯤ, ꯕꯕꯥꯅ ꯈꯣꯏꯖꯨꯃꯥꯜꯗꯒꯤꯅꯤ, ꯃꯃꯥꯁꯦ ꯊꯥꯡꯒ ꯅꯤꯉꯣꯜ ꯑꯣꯏ, ꯍꯩꯁꯅꯥꯝ ꯅꯤꯉꯣꯜꯅꯤ꯫ ꯕꯕꯥꯒꯤ ꯃꯤꯡꯁꯦ ꯊꯤꯌꯥꯝ ꯕꯤꯖꯣꯏ ꯁꯤꯡ ꯀꯧꯏ, ꯍꯧꯖꯤꯛ ꯍꯧꯖꯤꯛ ꯁꯦꯟꯇ꯭ꯔꯦꯜ ꯑꯦꯒ꯭ꯔꯤꯀꯜꯆꯔ ꯌꯨꯅꯤꯚꯔꯁꯤꯇꯤꯗ ꯊꯕꯛ ꯇꯧꯔꯤ꯫ ꯃꯃꯥꯒꯤ ꯃꯤꯡꯅ ꯍꯩꯁꯅꯥꯝ ꯕꯤꯅꯥꯄꯇꯤ ꯀꯧꯋꯦ꯫ ꯃꯥꯁꯨ ꯑꯗꯨꯝ ꯑꯦꯒ꯭ꯔꯤ ꯌꯨꯅꯤꯚꯔꯁꯤꯇꯤꯗ ꯊꯕꯛ ꯇꯧꯔꯤ ꯍꯥꯏꯇꯥꯔꯦ꯫ ꯑꯩꯈꯣꯏꯁꯦ ꯌꯥꯝꯅ ꯄꯤꯛꯅ, ꯑꯩꯈꯣꯏ ꯌꯥꯝ ꯄꯤꯛꯅ ꯂꯩꯕ ꯏꯃꯨꯡ ꯑꯃꯈꯛꯇꯒꯤꯅꯤ ꯑꯩꯁꯦ꯫ ꯑꯗꯨꯒ ꯕꯤꯔꯅ ꯃꯣꯇꯤꯚꯦꯁꯟ ꯑꯣꯔꯦꯇꯔ ꯇꯝꯕ ꯍꯧꯔꯛꯈꯤꯕꯁꯦ ꯀꯔꯝꯕ ꯃꯇꯝꯗꯒꯤꯅꯣ, ꯑꯗꯨꯒ ꯀꯔꯥꯏꯋꯥꯏꯗ ꯇꯝꯕꯤꯔꯛꯄꯒꯦ? ꯑꯗꯨꯒ ꯑꯃꯨꯛꯀ ꯈꯪꯖꯅꯤꯡꯕꯅ, ꯕꯤꯔꯅ ꯈ꯭ꯋꯥꯏꯗꯒꯤ ꯄꯥꯝꯕꯁꯦ ꯀꯔꯤꯅꯣ? ꯑꯗꯨꯃꯒ ꯍꯥꯏꯕꯤꯌꯨ꯫ ꯇꯁꯦꯡꯅ ꯀꯗꯥꯏꯗꯒꯤ ꯍꯧꯔꯛꯄꯅꯣ, ꯀꯃꯥꯏꯅ ꯍꯧꯔꯛꯄꯅꯣ ꯍꯥꯏꯕ ꯋꯥꯍꯪꯁꯦ ꯂꯥꯛꯄ ꯇꯥꯔꯒꯗꯤ ꯈꯨꯝꯐꯝꯗꯤ ꯂꯩꯔꯣꯏ, ꯍꯧꯔꯛꯐꯝ ꯈꯪꯗꯕ ꯋꯥꯔꯤ ꯑꯃꯈꯛꯅꯤ ꯑꯩꯅ ꯂꯤꯔꯛꯀꯗꯣꯏꯁꯦ꯫ ꯑꯩ ꯏꯁꯥꯃꯛ ꯈꯣꯏꯖꯨꯃꯥꯟ ꯍꯥꯏꯔꯤꯕ ꯈꯨꯡꯒꯪ ꯑꯊꯥꯞꯄꯗꯨꯗ ꯄꯣꯛꯄꯅ ꯃꯔꯝ ꯑꯣꯏꯔꯒ, ꯁꯨꯝꯕ ꯂꯝꯁꯤꯗ ꯄꯣꯛꯄꯅꯤꯅ ꯃꯣꯇꯤꯚꯦꯁꯟ ꯑꯣꯔꯦꯇꯔ ꯀꯥꯏꯅ ꯍꯥꯏꯕ ꯋꯥꯍꯩꯁꯤꯗꯤ ꯇꯁꯦꯡꯅ ꯏꯃꯥ ꯄꯣꯛꯄꯗꯒꯤ ꯇꯥꯗ꯭ꯔꯤꯕ ꯋꯥ ꯑꯃꯈꯛꯅꯤ ꯍꯥꯏꯇꯥꯔꯦ꯫ ꯋꯥꯅꯗꯤ ꯍꯧꯔꯛꯏ, ꯋꯥꯔꯤ ꯀꯌꯥ ꯑꯃꯁꯨ ꯂꯩ꯫ ꯂꯥꯏꯔꯤꯛ ꯇꯁꯦꯡꯅ ꯃꯣꯇꯤꯚꯦꯁꯟꯒꯤ ꯁꯤ ꯄꯥꯔꯨꯔꯕ꯭ꯔꯥ, ꯑꯗꯨ ꯄꯥꯔꯨꯔꯕ꯭ꯔꯥ ꯍꯥꯏꯕꯁꯨ ꯂꯩꯇꯦ꯫ ꯁꯦꯡꯅ ꯄꯔꯁꯣꯅꯦꯜ ꯁꯥꯏꯠꯇ ꯈꯤꯇꯪ ꯄꯨꯁꯜꯂꯛꯑꯒ ꯑꯩꯒꯤ ꯕꯕꯥ ꯆꯍꯤ 13 ꯍꯦꯟꯅ ꯐꯪꯒꯗꯕ ꯊꯕꯛ ꯑꯃꯈꯛ ꯅꯝꯁꯤꯟꯗꯨꯅ ꯂꯥꯛꯄ ꯃꯤꯑꯣꯏ ꯑꯃꯈꯛꯅꯤ꯫ ꯑꯩꯒꯤ ꯏꯃꯥ ꯀꯩꯅꯣ, ꯃꯥꯅ ꯇꯧꯖꯔꯤꯕ ꯊꯕꯛ ꯃꯌꯥꯝ, ꯃꯥ ꯂꯩꯁꯥꯔꯤꯉꯩꯗ ꯇꯧꯔꯝꯕ ꯊꯕꯛ ꯃꯌꯥꯝ, ꯂꯨꯍꯣꯡꯉꯛꯄ ꯃꯇꯨꯡꯗꯒꯤꯗꯤ ꯈꯨꯡꯒꯪꯒ ꯑꯣꯏꯕꯒ ꯅꯨꯄꯤꯅ ꯊꯕꯛ ꯇꯧꯕ ꯑꯗꯨꯝ ꯌꯥꯏ ꯌꯥꯗꯦ ꯍꯥꯏꯕꯒꯤ ꯃꯤꯡꯗ ꯇꯧꯔꯛꯇꯕ꯫ ꯑꯗꯒꯤ ꯑꯩꯈꯣꯏꯁꯦ ꯀꯩ ꯍꯥꯏꯅꯤ, ꯈꯨꯡꯒꯪꯗ ꯂꯧ ꯂꯩꯇꯕ ꯍꯥꯏꯁꯦ ꯌꯥꯝꯅ ꯂꯥꯏꯔꯕ ꯑꯃꯈꯛꯅꯤ ꯍꯥꯏꯇꯥꯔꯦ꯫ ꯂꯧꯎ ꯁꯤꯡꯎꯕꯗꯅ ꯊꯕꯛ ꯑꯣꯏꯔꯒ ꯆꯥꯕ ꯅꯣꯡꯉꯥꯟꯕ ꯅꯨꯃꯤꯠ ꯇꯥꯕꯨꯛ ꯑꯗꯨꯗ ꯇꯧꯖꯔꯒ ꯂꯩꯕ ꯖꯒꯥ ꯑꯗꯨꯗ ꯂꯧ ꯂꯩꯇꯕ ꯍꯥꯏꯕꯁꯤ ꯌꯥꯝꯅ ꯑꯋꯥꯕ ꯑꯃꯈꯛ ꯑꯣꯏ꯫ ꯑꯗꯨꯕꯨ ꯑꯩꯒꯤ ꯏꯃꯥ, ꯑꯩꯒꯤ ꯕꯕꯥ ꯍꯥꯏꯖꯕ ꯇꯥꯔꯒꯗꯤ ꯏꯖꯨꯀꯦꯁꯟꯒꯤ ꯂꯝꯗꯗꯤ ꯌꯥꯝꯅ ꯊꯋꯥꯏ ꯌꯥꯝ ꯌꯥꯎꯔꯛꯑꯦ꯫ ꯑꯩꯒꯤ ꯏꯃꯥ, ꯑꯩꯒꯤ ꯕꯕꯥ, ꯑꯩꯒꯤ ꯃꯃꯥ ꯃꯣꯏ ꯃꯥꯁꯇꯔꯁ ꯂꯥꯏꯔꯤꯛ ꯃꯈꯥ ꯌꯥꯝꯅ, ꯂꯥꯏꯔꯤꯛ ꯌꯥꯝ ꯁꯥꯡꯅ ꯇꯝꯃꯛꯄ, ꯂꯥꯏꯔꯤꯛꯇ ꯉꯥꯎꯖꯕ ꯑꯃꯈꯛ ꯑꯣꯏꯔꯒ ꯑꯩꯁꯦ ꯂꯥꯏꯔꯤꯛ ꯃꯈꯥ ꯇꯝꯗꯕ ꯌꯥꯗꯦꯅ ꯁꯨꯝ ꯋꯥꯔꯤꯁꯦ ꯈꯤꯇꯪ ꯃꯃꯥꯡꯗ ꯈꯤꯇꯪ ꯈꯔ ꯄꯨꯁꯜꯂꯦ ꯍꯥꯏꯇꯥꯔꯦ꯫ ꯀꯩꯒꯤꯅꯣꯗꯤ ꯃꯣꯇꯤꯚꯦꯁꯟꯁꯦ ꯂꯥꯛꯄꯒꯤ ꯀꯩꯅꯣꯝꯈꯛ ꯑꯣꯏꯅꯕꯅ꯫ ꯁꯨꯃꯥꯏꯅ ꯁꯨꯝ ꯑꯩꯈꯣꯏ ꯏꯃꯥ ꯏꯄꯥꯅ ꯑꯩꯈꯣꯏꯒꯤ ꯏꯖꯨꯀꯦꯁꯟꯒꯤ ꯂꯝꯁꯦ ꯌꯥꯝꯅ ꯄꯥꯝꯕꯅ ꯃꯔꯝ ꯑꯣꯏꯔꯒ ꯑꯩꯁꯦ ꯀ꯭ꯂꯥꯁ 1ꯗꯒꯤ ꯀ꯭ꯂꯥꯁ 5 ꯐꯥꯎꯁꯦ ꯁꯦꯟ ꯖꯣꯁꯦꯐ ꯁ꯭ꯀꯨꯜꯗ ꯇꯝꯖꯔꯛꯑꯦ꯫ ꯁꯦꯟ ꯖꯣꯁꯦꯐ ꯁ꯭ꯀꯨꯜ ꯇꯝꯕ ꯃꯇꯝꯁꯦ ꯑꯩꯈꯣꯏꯒꯤ ꯂꯥꯏꯔꯤꯛꯇꯤ ꯇꯁꯦꯡꯅ ꯍꯥꯏꯇꯥꯔꯒꯗꯤ ꯏꯃꯥꯁꯦ ꯈ꯭ꯔꯤꯁꯇꯦꯟꯅꯤ, ꯑꯗꯨꯒ ꯁꯦꯟ ꯖꯣꯁꯦꯐ ꯁ꯭ꯀꯨꯜꯒꯤ ꯌꯥꯝꯅ ꯅꯛꯄ ꯖꯒꯥ ꯑꯃꯗ ꯚꯥꯔꯥꯗ ꯂꯩꯔꯛꯑꯦ, ꯁꯉꯥꯏꯄ꯭ꯔꯧꯗ꯫ ꯑꯗꯨꯅ ꯃꯔꯝ ꯑꯣꯏꯔꯒ ꯐꯦꯜ ꯑꯣꯏꯕ ꯃꯇꯝꯗ ꯀꯌꯥꯔꯛ ꯐꯦꯜ ꯑꯣꯏ, ꯐꯥꯏꯅꯦꯜꯗ ꯀꯌꯥꯔꯛ ꯐꯦꯜ ꯑꯣꯏꯔꯦ, ꯄꯥꯁ ꯇꯧꯗ, ꯀ꯭ꯂꯥꯁ 1, ꯀ꯭ꯂꯥꯁ 2 ꯄꯥꯁ ꯇꯧꯔꯛꯇꯦ, ꯀ꯭ꯂꯥꯁ 3 ꯄꯥꯁ ꯇꯧꯔꯛꯇꯦ꯫ ꯑꯗꯨꯝ ꯈ꯭ꯔꯤꯁꯇꯦꯟꯅꯤ, ꯏꯃꯥ ꯈ꯭ꯔꯤꯁꯇꯦꯟꯅꯤ, ꯑꯩꯈꯣꯏꯒꯤ ꯀꯩꯅꯣ ꯁꯉꯥꯏꯄ꯭ꯔꯧ ꯅꯥꯀꯟꯗ ꯂꯩꯕꯅꯤ ꯍꯥꯏꯕꯒꯤ ꯃꯤꯡꯗ ꯑꯗꯨꯝ ꯄꯥꯁ ꯇꯧꯍꯜꯂꯦ꯫ ꯑꯩꯈꯣꯏꯒꯤ ꯑꯣꯖꯥ ꯃꯁꯥ ꯈꯪꯅꯕꯅꯤꯅ ꯄꯥꯁ ꯇꯧꯔꯛꯑꯦ꯫ ꯏꯃꯥ ꯊꯕꯛ ꯇꯧꯔꯛꯇꯦ, ꯑꯩꯈꯣꯏ ꯚꯥꯔꯥ ꯄꯤꯕ ꯉꯝꯗꯕꯅ ꯃꯔꯝ ꯑꯣꯏꯔꯒ ꯀꯌꯥꯔꯛꯅꯤ ꯃꯣꯏ ꯌꯨꯝꯕꯨꯅ ꯇꯥꯟꯊꯣꯛꯈꯤꯕ ꯑꯗꯨꯝ ꯅꯤꯡꯁꯤꯡꯉꯤ ꯉꯁꯤꯁꯨ꯫ ꯁꯨꯝꯕ ꯃꯌꯥꯝꯁꯦ ꯑꯗꯨꯝ ꯋꯥꯔꯤꯗꯤ ꯃꯌꯥꯝ ꯑꯇꯣꯞꯄꯗꯁꯨ ꯑꯗꯨꯝ ꯇꯥꯕꯤꯔꯝꯒꯅꯤ ꯍꯥꯏꯅ ꯈꯟꯖꯩ꯫ ꯑꯩꯒꯤ ꯏꯃꯥ ꯈꯨꯠꯁꯥ ꯃꯟꯁꯥꯁꯦ ꯌꯥꯝ ꯍꯩꯕꯅꯤꯅ ꯑꯩꯈꯣꯏꯒꯤ ꯁꯦꯟ ꯖꯣꯁꯦꯐ ꯁ꯭ꯀꯨꯜꯒꯤ ꯅꯥꯀꯟꯗ ꯂꯩꯕ ꯗꯨꯀꯥꯟ ꯐꯝꯕꯤꯁꯤꯡꯗꯨꯒ ꯈꯟꯅꯔꯒ ꯕꯔꯞ ꯁꯥꯕ ꯅꯨꯃꯤꯗꯥꯡ ꯏꯃꯥꯒ ꯑꯩꯒ ꯕꯔꯞ ꯌꯥꯝ ꯁꯥꯔꯛꯏ꯫ ꯕꯔꯞ ꯌꯣꯟꯕ ꯇꯧꯕ ꯃꯌꯥꯝ ꯇꯧꯔꯛꯏ, ꯁꯤꯡꯖꯨ ꯌꯣꯜꯂꯛꯏ, ꯃꯌꯥꯝ ꯇꯧꯔꯛꯏ꯫ ꯁꯨꯝ ꯃꯌꯥꯝꯁꯤꯅ ꯋꯥꯔꯤ ꯑꯃꯈꯛ ꯑꯣꯏꯔꯦ꯫ ꯁꯨꯝꯕ ꯃꯌꯥꯝꯁꯦ ꯁꯤ ꯂꯩꯅ ꯂꯩꯅ ꯑꯩꯒꯤ ꯕꯕꯥꯅ ꯑꯇꯣꯞꯄ ꯁ꯭ꯀꯨꯜ ꯑꯃ, ꯍꯥꯏꯕꯗꯤ ꯅꯣꯚꯣꯗꯌꯒ ꯁꯥꯏꯅꯤꯛꯀꯁꯦ ꯑꯩꯈꯣꯏꯒꯤ ꯐ꯭ꯔꯤꯗ ꯇꯝꯕ ꯌꯥꯕ ꯑꯣꯏꯅ ꯈꯟꯕꯖꯥꯠꯅꯦ꯫ ꯑꯗꯨꯗ ꯅꯣꯡꯃ ꯅꯨꯡꯗꯥꯡ ꯑꯃ ꯂꯥꯛꯑꯒ, ꯀꯩꯅꯣ, ꯑꯩ ꯃꯤꯡꯁꯦ ꯀꯩ ꯃꯌꯥꯝꯅ ꯈꯪꯕꯤꯕꯗ ꯕꯤꯔ ꯍꯥꯏꯔ ꯈꯪꯕꯤꯔ, ꯑꯁꯦꯡꯕꯗꯗꯤ ꯌꯨꯝꯗꯗꯤ ꯕꯤꯀꯦ ꯍꯥꯏꯔꯒꯁꯨ ꯈꯪꯅꯩ ꯍꯥꯏꯖꯕ ꯇꯥꯔꯦ꯫ ꯕꯤꯀꯦ ꯁꯨꯃꯥꯏꯅ ꯇꯧꯔꯒ, ꯑꯁ, ꯅꯣꯚꯣꯗꯌꯥꯁꯨ ꯀꯩꯅꯣ ꯇꯧꯋꯦ, ꯐ꯭ꯔꯤꯗ ꯇꯝꯕ ꯌꯥꯏ, ꯁꯥꯏꯅꯤꯛ ꯁ꯭ꯀꯨꯜꯁꯨ ꯐ꯭ꯔꯤꯗ ꯇꯝꯕ ꯌꯥꯔꯝꯒꯅꯤ ꯍꯥꯏꯕꯒꯤ ꯃꯤꯡꯗ ꯑꯗꯨꯝꯕ ꯄꯥꯎ ꯑꯃ ꯂꯥꯛꯄꯗꯒꯤ ꯑꯩꯁꯦ ꯁꯥꯏꯅꯤꯛ ꯁ꯭ꯀꯨꯜꯗ ꯆꯪꯉꯁꯦꯅ ꯆꯪꯕ ꯃꯇꯝꯗ ꯐ꯭ꯔꯤꯗꯤ ꯑꯣꯏꯔꯝꯗ꯭ꯔꯦ꯫ ꯑꯗꯣ ꯑꯪꯀꯗꯤ ꯈꯔ ꯈꯔ ꯍꯩꯅꯗꯤ ꯂꯥꯛꯑꯦ, ꯑꯪꯀ ꯌꯥꯝꯅ ꯄꯥꯝꯅ ꯍꯥꯏꯇꯥꯔꯦ꯫ ꯑꯦꯟꯇ꯭ꯔꯥꯟꯁꯇꯤ ꯄꯥꯁ ꯇꯧꯁꯜꯂꯛꯄ, ꯑꯗꯒꯤ ꯏꯟꯇꯔꯚ꯭ꯌꯨꯗꯣ ꯀꯃꯥꯏꯅ ꯇꯧꯔꯤꯅꯣ ꯈꯪꯗꯦ, ꯑꯗꯨꯝ ꯄꯥꯁ ꯇꯧꯁꯜꯂꯛꯑꯦ꯫ ꯑꯗꯒꯤ ꯀꯀꯥ ꯖꯨꯒꯦꯁꯣꯔꯅ ꯃꯣꯏ ꯄꯩꯁꯥ ꯅꯨꯡꯁꯥ ꯄꯨꯕ ꯈꯣꯠꯄ, ꯂꯝ ꯍꯤꯡꯒꯣꯜ ꯈꯔ ꯕꯟꯗꯥꯟ ꯊꯝꯃꯒ ꯑꯗꯨꯝ ꯑꯗꯩ ꯇꯝꯈꯤꯕ꯫ ꯑꯗꯣ ꯀ꯭ꯂꯥꯁ 9 ꯀꯥꯔꯛꯄ ꯀꯥꯟꯗꯗꯤ ꯑꯩꯈꯣꯏ ꯐꯤ ꯊꯤꯕ ꯉꯝꯃꯛꯇ꯭ꯔꯦ, ꯀꯩꯝꯇ ꯂꯣꯏ ꯂꯣꯏꯁꯤꯟꯈ꯭ꯔꯦ, ꯀꯩꯝ ꯂꯩꯔꯛꯇꯦ꯫ ꯑꯗꯨꯀꯥꯟꯗ ꯑꯩ ꯌꯨꯝꯗꯒꯤ ꯂꯥꯏꯔꯤꯛ ꯇꯝꯕ ꯇꯣꯛꯑꯣ ꯍꯥꯏꯕꯒꯤ ꯀꯩꯅꯣ ꯌꯥꯝꯅ ꯄ꯭ꯔꯦꯁꯔ ꯌꯥꯝ ꯂꯥꯛꯈꯤ꯫ ꯑꯗꯨꯀꯥꯟꯗ ꯄꯨꯟꯁꯤꯒꯤ ꯏꯍꯥꯟ ꯍꯥꯟꯕ ꯑꯣꯏꯅ ꯑꯩ ꯃꯤꯁꯨ ꯌꯥꯝ ꯀꯤꯔꯛꯏ, ꯏꯪꯂꯤꯁ ꯉꯥꯡꯕꯁꯨ ꯀꯩꯝ ꯍꯩꯇꯦ, ꯃꯤꯉꯣꯟꯗ ꯃꯩꯃꯥꯡ ꯊꯣꯛꯄꯁꯨ ꯀꯩꯝ ꯉꯝꯃꯛꯇꯦ꯫ ꯀꯩꯒꯤꯅꯣꯗꯤ ꯑꯩꯈꯣꯏꯒꯤ ꯈꯨꯡꯒꯪ ꯃꯆꯥ, ꯑꯩꯈꯣꯏꯒꯤ ꯁꯝꯅ ꯍꯥꯏꯔꯕꯗ ꯈꯨꯡꯒꯪ ꯃꯆꯥꯅꯤ ꯍꯥꯏꯕ ꯏꯟꯐꯦꯔꯤꯌꯔꯤꯇꯤ ꯀꯝꯄ꯭ꯂꯦꯛꯁ ꯑꯃꯈꯛꯁꯨ ꯌꯥꯝ ꯂꯥꯛꯑꯦ ꯍꯥꯏꯇꯥꯔꯦ꯫ ꯉꯁꯥꯏꯒꯤ ꯀꯃꯥꯏꯅ ꯍꯧꯈꯤꯕꯅꯣ ꯍꯥꯏꯕꯒꯤ ꯃꯇꯥꯡꯁꯦ ꯂꯥꯛꯄ ꯀꯥꯟꯗ ꯄꯨꯟꯁꯤꯒꯤ ꯏꯍꯥꯟ ꯍꯥꯟꯕ ꯑꯣꯏꯅ ꯑꯩ ꯃꯤꯅꯗꯤ ꯈꯪꯕꯤꯗꯕꯤꯗ ꯊꯣꯡ ꯂꯣꯟꯁꯤꯜꯂꯒ ꯏꯁꯥ ꯏꯊꯟꯗ ꯃꯌꯥꯝ ꯎꯗꯕꯤꯗ ꯋꯥ ꯉꯥꯡꯕꯒꯤ ꯄ꯭ꯔꯦꯛꯇꯤꯁ ꯌꯥꯝ ꯇꯧꯔꯦ꯫ ꯋꯥ ꯉꯥꯡꯕꯁꯦ ꯌꯥꯝ ꯄꯥꯝꯖꯔꯦ ꯍꯥꯏꯇꯥꯔꯦ꯫ ꯃꯌꯥꯝ ꯑꯩꯈꯣꯏ ꯃꯤ ꯈꯔꯅ ꯏꯁꯩ ꯁꯛꯄ ꯄꯥꯝꯕꯅ ꯃꯤ ꯕꯥꯠꯔꯨꯝꯗ ꯏꯁꯩ ꯁꯛꯄ, ꯑꯗꯒꯤ ꯗ꯭ꯔꯝ ꯊꯤꯟꯕ ꯄꯥꯝꯕꯅ ꯑꯩꯈꯣꯏ ꯀꯣꯂꯣꯝꯗ ꯗ ꯊꯤꯟꯕ ꯍꯥꯏꯇꯥꯔꯦ꯫ ꯉꯥꯡꯕ ꯄꯥꯝꯕ ꯑꯩꯈꯣꯏꯒꯤꯗꯤ ꯃꯤ ꯊꯣꯡ ꯂꯣꯟꯁꯤꯜꯂꯒ ꯃꯌꯥꯝ ꯎꯗ꯭ꯔꯤꯉꯩꯗ ꯀꯥ ꯃꯅꯨꯡꯗ ꯄꯤ ꯇꯥꯕ ꯃꯈꯩ ꯃꯤ ꯃꯌꯥꯝ ꯏꯃꯣꯁꯅꯦꯜ ꯀꯩꯅꯣ ꯁ꯭ꯄꯤꯆꯀꯨꯝꯕ ꯄꯤꯕ ꯁꯥꯕ ꯃꯤ ꯌꯥꯝꯅ ꯇꯥꯏ, ꯈꯨꯕꯥꯛ ꯈꯨꯔꯤꯅꯤ ꯀꯥꯏꯅ ꯈꯨꯔꯨꯝꯕ꯫ ꯑꯩꯉꯣꯟꯗ ꯌꯥꯝꯅ ꯀꯔꯤꯅꯣꯗꯤ ꯈꯪꯗꯦ, ꯑꯩꯅ ꯇꯧꯔꯤꯗꯣ ꯀꯔꯤꯅꯣꯁꯨ ꯈꯪꯗꯦ, ꯃꯣꯇꯤꯚꯦꯁꯟꯂ ꯀꯩꯅꯣꯁꯨ ꯈꯪꯗꯦ, ꯕꯠ ꯑꯩꯒꯤ ꯊꯃꯣꯏꯗꯒꯤ ꯑꯩꯒꯤ ꯋꯥꯔꯤ ꯂꯤꯊꯣꯛꯄꯗꯤ ꯌꯥꯝꯅ ꯄꯥꯝꯃꯦ ꯍꯥꯏꯇꯥꯔꯦ꯫ ꯁꯤꯒꯤ ꯄꯥꯝꯕꯁꯤꯅ ꯃꯔꯝ ꯑꯣꯏꯔꯒ ꯏꯃꯥꯅ ꯂꯥꯏꯔꯤꯛ ꯇꯝꯕ ꯇꯣꯛꯑꯣ ꯍꯥꯏꯔꯛꯄ ꯀꯥꯟꯁꯤꯗ ꯑꯩꯉꯣꯟꯗ ꯂꯥꯁ ꯑꯣꯏꯅ ꯁꯤ ꯑꯩꯒꯤ ꯇꯦꯂꯦꯟ, ꯃꯤ ꯃꯌꯥꯝꯅꯗꯤ ꯏꯁꯩ ꯁꯛꯄ, ꯏꯃꯥꯟꯅꯕ ꯀ꯭ꯂꯥꯁ 9 ꯍꯥꯏꯁꯦ ꯒ꯭ꯌꯥꯟ ꯇꯥꯅꯔꯦ, ꯁꯤ ꯄꯥꯝꯕ ꯌꯥꯎꯅꯔꯦ, ꯁꯤ ꯄꯥꯝꯕ ꯌꯥꯎꯅꯔꯦ, ꯑꯩꯗꯤ ꯀꯔꯤ ꯄꯥꯝꯃꯤꯅꯣꯁꯨ ꯈꯪꯗꯦ꯫ ꯑꯗꯨꯅ ꯄꯥꯝꯕꯁꯤ, ꯁꯤ ꯄꯥꯝꯕꯁꯤ ꯑꯃꯨꯛꯇꯪ ꯂꯩꯕꯅꯤꯅ ꯃꯤꯒꯤ ꯁ꯭ꯀꯨꯜꯗ ꯆꯠꯂꯒ, ꯁ꯭ꯀꯨꯜ ꯆꯠꯂꯒ ꯑꯩ ꯋꯥꯔꯤ ꯂꯤꯕꯁꯤꯗ ꯃꯤꯅ ꯇꯥꯅꯤꯡꯒꯗ꯭ꯔꯥ ꯍꯥꯏꯕꯒꯤ ꯑꯁꯥ ꯑꯃꯈꯛ ꯂꯥꯛꯈꯤ꯫ ꯑꯗꯨꯅ ꯀ꯭ꯂꯥꯁ 9ꯗꯒꯤ ꯍꯧꯅ ꯃꯅꯤꯄꯨꯔꯒꯤ ꯃꯐꯝ ꯁ꯭ꯀꯨꯜ ꯈꯔꯗ ꯉꯥꯡꯉꯝꯃꯦ꯫ ꯑꯗꯨꯕꯨ ꯆꯍꯤ ꯈꯪꯉꯦ, ꯀ꯭ꯂꯥꯁ 9ꯅꯤ, ꯑꯉꯥꯡ ꯇꯧꯔꯤꯁꯦ ꯀꯩꯅꯣ, ꯑꯦꯗꯚꯥꯏꯁ ꯈꯔ ꯄꯤꯕ ꯂꯥꯛꯑꯦ, ꯃꯣꯇꯤꯚꯦꯁꯟ ꯍꯥꯏꯕꯁꯨ ꯍꯥꯏꯕ ꯍꯩꯇꯦ, ꯑꯗꯨ ꯑꯦꯗꯚꯥꯏꯁ ꯄꯤꯕ ꯂꯥꯛꯏꯅꯦ ꯑꯗꯨꯝ ꯍꯥꯏ꯫ ꯑꯗꯨꯅ ꯂꯛꯅꯕꯤꯕ ꯈꯣꯠꯅꯕꯤꯕ ꯌꯥꯝ ꯇꯧꯔꯦ꯫ ꯑꯗꯨꯅ ꯃꯔꯝ ꯑꯣꯏꯔꯒ ꯀ꯭ꯂꯥꯁ 9ꯗꯒꯤ ꯑꯩꯁꯦ ꯃꯤꯖꯣꯔꯥꯝ ꯑꯗꯒꯤ ꯃꯄꯥꯟꯂꯣꯝꯗ ꯑꯩꯈꯣꯏꯒꯤ ꯂꯣꯟꯅ ꯕꯕꯥꯗꯒꯤ ꯇꯤꯀꯦꯠ ꯈꯔ ꯂꯧꯍꯜꯂꯒ ꯁꯥꯖꯤꯟꯅꯔꯒ ꯍꯥꯏꯗꯤ ꯑꯩꯁꯦ PhD ꯂꯣꯏꯔꯕꯅꯤ ꯀꯥꯏꯅ ꯍꯥꯏꯖꯤꯜꯂꯒ ꯀ꯭ꯂꯥꯁ 9 ꯌꯥꯝ ꯑꯉꯥꯡ ꯑꯣꯏꯅ ꯁꯥꯏꯅꯤꯛ ꯁ꯭ꯀꯨꯜ ꯇꯝꯃꯛꯄꯒꯤ ꯏꯁꯥꯁꯨ ꯌꯥꯝꯅ ꯆꯥꯎꯔꯦ꯫ ꯑꯗꯒꯤ ꯍꯣꯏ, ꯑꯍꯟꯁꯨ ꯈꯔ ꯃꯥꯜꯂꯤ, ꯀꯣꯏꯒ ꯈꯥꯛꯆꯜꯂꯒ ꯑꯗꯨꯃꯥꯏꯅ ꯇꯧꯔꯒ ꯑꯗꯨꯝ ꯋꯥ ꯉꯥꯡꯕ ꯈꯣꯠꯄꯁꯦ ꯑꯗꯨꯝ ꯍꯧꯔꯛꯑꯦ꯫ ꯀ꯭ꯂꯥꯁ 9, 10ꯗ ꯌꯧꯔꯛꯄꯗꯩꯗꯤ ꯁꯨꯝ ꯈꯔ ꯈꯪꯕꯤ, ꯁꯣꯁꯦꯜ ꯃꯤꯗꯤꯌꯥꯗ ꯁꯨꯡꯊꯣꯛ ꯊꯣꯛꯇꯦ, ꯐꯦꯁꯕꯨꯛꯁꯨ ꯄꯥꯏꯗꯦ, ꯑꯃꯁꯨ ꯄꯥꯏꯗꯦ, ꯀꯩꯝ ꯄꯥꯏꯗꯦ ꯑꯗꯨ ꯃꯇꯝꯗ꯫ ꯑꯗꯩ ꯀ꯭ꯂꯥꯁ 10, 11 ꯀꯥꯔꯛꯄꯗꯩ ꯈꯔ ꯈꯔ ꯏꯟꯗꯤꯌꯥꯒꯤ ꯃꯄꯥꯟꯗ ꯇꯞ ꯇꯞꯅ ꯋꯥ ꯉꯥꯡꯕ ꯍꯧꯔꯛꯑꯦ꯫ ꯑꯗꯨꯒ ꯑꯗꯒꯤ ꯍꯧꯔꯛꯈꯤꯕꯗꯤ ꯑꯗꯨꯗꯩꯅꯤ ꯍꯥꯏꯇꯥꯔꯦ꯫ ꯑꯗꯨꯗ ꯀꯃꯥꯏꯅ ꯁꯤ ꯀꯔꯤꯌꯔ ꯑꯣꯏꯅ ꯆꯪꯁꯤꯜꯂꯛꯄꯁꯤꯗꯤ ꯀ꯭ꯂꯥꯁ 12 ꯂꯣꯏꯁꯤꯜꯂꯦ, ꯂꯣꯏꯁꯤꯜꯂꯀꯥꯟꯗ ꯍꯧꯖꯤꯛ ꯑꯜꯒꯣꯟꯀ꯭ꯋꯤꯟ ꯍꯥꯏꯔꯤꯕ ꯑꯩꯈꯣꯏꯒꯤ ꯀꯦꯅꯗꯥꯒꯤ ꯑꯣꯇꯣꯋꯥ ꯍꯥꯏꯔꯤꯕ ꯂꯝꯁꯤꯗ ꯑꯩ ꯏꯟꯇꯔꯅꯦꯁꯅꯦꯜ ꯃꯥꯔꯀꯦꯇꯤꯡꯗ ꯃꯦꯖꯔ ꯇꯧꯖꯕꯅꯤ꯫ ꯏꯟꯇꯔꯅꯦꯁꯅꯦꯜ ꯃꯥꯔꯀꯦꯇꯤꯡ ꯕꯤꯖꯤꯅꯦꯁ ꯂꯥꯏꯟ ꯂꯥꯛꯄ ꯃꯇꯝꯗ ꯑꯩꯅ ꯃꯤꯅ, "ꯅꯪ ꯉꯥꯡꯉꯤꯗꯨꯕꯨ ꯀꯩ ꯇꯝꯃꯒꯦꯅꯦ? ꯅꯪ ꯉꯥꯡꯉꯤꯗꯨꯕꯨ ꯀꯩ, ꯉꯥꯡꯕꯒꯤ ꯀꯩ ꯀꯣꯔꯁ ꯇꯝꯃꯒꯦꯅꯦ?" ꯍꯥꯏꯕ ꯍꯪꯉꯛꯀꯅꯤ ꯍꯥꯏꯕꯗꯨ ꯑꯗꯨꯝ ꯈꯪꯉꯦ꯫ ꯑꯗꯨꯅ ꯑꯥꯔꯠ ꯑꯣꯐ ꯑꯣꯔꯦꯇꯣꯔꯤ ꯍꯥꯏꯅ ꯑꯩꯈꯣꯏꯒꯤ ꯁꯕꯖꯦꯛ ꯑꯃꯈꯛ ꯂꯩ, ꯋꯥ ꯉꯥꯡꯕ ꯇꯝꯕꯒꯤ꯫ ꯑꯗꯨꯏꯗꯣ ꯑꯩꯅ ꯆꯍꯤ 2 ꯆꯨꯞꯅ ꯇꯝꯖꯔꯛꯑꯦ, ꯂꯣꯏꯁꯜꯂꯦ, ꯄꯥꯁ ꯑꯥꯎꯠ ꯇꯧꯔꯦ꯫ ꯑꯗꯨꯅ ꯈꯤꯇꯪ ꯁꯥꯔꯇꯤꯐꯥꯏꯠ ꯑꯣꯏꯕꯒꯤ ꯀꯩꯅꯣ ꯁ꯭ꯇꯦꯖꯁꯨ ꯂꯥꯛꯄꯁꯤꯗ ꯁꯨꯃꯥꯏꯅ ꯍꯥꯏꯖꯕꯗ ꯍꯧꯖꯤꯛ ꯍꯧꯖꯤꯛꯇꯤ ꯁ꯭ꯇꯦꯟ ꯑꯞ ꯀꯣꯃꯦꯗꯤ ꯃꯐꯝ ꯃꯐꯝꯗ ꯁꯨꯝ ꯉꯥꯡꯕ ꯈꯣꯠꯄ, ꯁꯣ ꯇꯧꯕ ꯀꯥꯕꯛ ꯀꯥꯕꯛ, ꯀꯥꯕꯛ ꯀꯥꯕꯛ ꯇꯧꯔꯤ ꯍꯥꯏꯇꯥꯔꯦ꯫ ꯀꯥꯕꯛ ꯀꯥꯕꯛ꯫ ꯊꯣꯏꯗꯣꯛꯅ ꯀꯩꯁꯨ ꯂꯩꯇꯦ꯫ ꯑꯗꯨꯒ ꯉꯁꯥꯏ ꯍꯪꯕꯤꯈꯤꯕ ꯀꯩꯅ ꯈ꯭ꯋꯥꯏ ꯄꯥꯝꯖꯒꯦ ꯍꯥꯏꯕꯁꯦ, ꯑꯗꯨꯗꯤ ꯋꯥꯔꯤꯗꯨꯗ ꯑꯗꯨꯝ ꯌꯥꯎꯈ꯭ꯔꯦ ꯍꯥꯏꯅ ꯁꯨꯝ ꯂꯧꯖꯒꯦ꯫ ꯇꯁꯦꯡꯅ ꯋꯥꯔꯛꯑꯕ ꯀꯥꯟꯗ ꯄꯨꯟꯁꯤꯗ ꯀꯩ ꯍꯥꯏ, ꯃꯤ ꯈꯔꯗꯤ ꯋꯥꯔꯛꯑꯀꯥꯟꯗ ꯏꯁꯩ ꯁꯛꯑꯒ ꯄꯥꯝꯕ ꯅꯨꯡꯉꯥꯏꯕꯁꯨ ꯂꯩ ꯍꯥꯏꯇꯥꯔꯦ꯫ ꯔꯦꯁꯇꯨꯔꯦꯟ ꯆꯠꯂꯒ ꯑꯆꯥꯄꯣꯠ ꯆꯥꯊꯣꯛꯑꯒ ꯀꯣꯏꯊꯣꯛꯑꯒ ꯄꯥꯝꯃꯦ꯫ ꯑꯩ ꯇꯁꯦꯡꯅ ꯄꯨꯟꯁꯤꯗ ꯇꯁꯦꯡꯅ ꯋꯥꯔꯛꯑꯀꯥꯟꯗꯗꯤ ꯑꯩ ꯋꯥ ꯉꯥꯡꯉꯦ꯫ ꯑꯩ ꯅꯣꯡꯃ ꯃꯅꯤꯄꯨꯔꯗ ꯍꯟꯗꯛ ꯃꯇꯦꯡ ꯊꯣꯛꯆꯔꯛꯄꯁꯤꯗ ꯋꯥ ꯉꯥꯡꯗꯕ, ꯁ꯭ꯄꯤꯆ, ꯉꯁꯥꯏ ꯁ꯭ꯄꯤꯆ ꯆꯠꯆꯔꯨꯏ, ꯋꯥ ꯉꯥꯡꯗꯕ ꯅꯨꯃꯤꯠ ꯑꯃ ꯂꯩꯕꯁꯦ ꯑꯩꯉꯣꯟꯗ ꯗꯤꯄ꯭ꯔꯦꯁꯟ ꯌꯥꯝ ꯂꯩ꯫ ꯑꯩꯉꯣꯟꯗ ꯐꯣꯡꯗꯣꯛꯑꯒ ꯉꯥꯡꯊꯣꯛꯑꯒ ꯊꯃꯣꯏꯗꯒꯤ ꯑꯩ ꯁ꯭ꯀ꯭ꯔꯤꯞ ꯄꯥꯏꯔꯒ ꯉꯥꯡꯁꯨ, ꯑꯩ ꯅꯣꯡꯃꯗ ꯆꯦ ꯄꯥꯏꯔꯒ ꯉꯥꯡꯗ꯭ꯔꯤ, ꯀꯩꯝ ꯉꯥꯡꯗ꯭ꯔꯤ꯫ ꯅꯣꯡꯃꯗ ꯑꯁ, ꯑꯕꯗꯨꯜ ꯀꯂꯥꯝꯅ ꯁꯤ ꯍꯥꯏꯔꯝꯃꯤ, ꯁꯤ ꯍꯥꯏꯔꯝꯃꯤ, ꯅꯣꯡꯃꯗ ꯑꯩ ꯁꯤ ꯀꯩꯁꯨ ꯉꯥꯡꯖꯔꯛꯇ꯭ꯔꯤ ꯍꯥꯏꯗꯤ ꯑꯩꯅ ꯉꯥꯡꯖꯕꯁꯤꯗꯤ ꯑꯩꯒꯤ ꯄꯨꯟꯁꯤꯗ ꯁꯤ ꯊꯣꯛꯂꯛꯏ, ꯁꯤ ꯊꯣꯛꯂꯛꯏ, ꯑꯩ ꯏꯃꯥꯅ ꯁꯤꯅꯤ, ꯑꯩꯅ ꯁꯤꯅꯤ, ꯑꯩꯅ ꯁꯨꯃꯥꯏꯅ ꯐꯥꯎꯋꯦ ꯍꯥꯏꯖꯕ ꯈꯛꯇꯅꯤ꯫ ꯑꯗꯨꯅ ꯑꯩꯒꯤ ꯄꯨꯟꯁꯤꯗ ꯈ꯭ꯋꯥꯏꯗꯒꯤ ꯄꯥꯝꯕꯁꯦ ꯁꯤꯌꯔ ꯇꯧꯕ, ꯃꯤ ꯂꯣꯏꯅꯕ, ꯃꯤ ꯃꯌꯥꯝ ꯊꯦꯡꯅꯕꯁꯦ, ꯁꯤꯗꯩ ꯅꯨꯡꯉꯥꯏꯕ ꯀꯩꯁꯨ ꯂꯩꯇꯦ ꯍꯥꯏꯇꯥꯔꯦ꯫ ꯑꯗꯨꯒ ꯑꯩꯈꯣꯏꯒꯤ ꯀꯪꯂꯩꯄꯥꯛꯁꯤꯗ ꯂꯩꯔꯤꯕ ꯏꯟꯈꯠꯂꯛꯂꯤꯕꯁꯤꯡꯗ ꯕꯤꯔꯅ ꯈꯖꯤꯛꯇꯪ ꯃꯈꯣꯏꯒꯤ ꯋꯥꯈꯜ ꯂꯧꯁꯤꯡ ꯑꯣꯏꯅꯕ ꯋꯥꯍꯩ, ꯑꯩꯈꯣꯏꯒꯤ ꯋꯥꯈꯜꯂꯣꯟ ꯈꯔ ꯊꯝꯕꯤꯔꯝꯃꯒꯗꯤ ꯌꯥꯝ ꯅꯨꯡꯉꯥꯏꯖꯒꯅꯤ꯫ ꯑꯩꯒꯤ ꯁꯥꯏꯠꯇꯒꯤ ꯀꯪꯂꯩꯄꯥꯛꯇꯒꯤ ꯍꯧꯔꯛꯂꯤꯕ ꯅꯍꯥꯁꯤꯡ ꯍꯥꯏꯇꯥꯔꯦ, ꯏꯆꯤꯜ ꯏꯅꯥꯎ, ꯑꯩꯒꯤ ꯏꯈꯥ ꯇꯥꯕ, ꯏꯊꯛ ꯊꯣꯡꯕ ꯏꯁꯨꯡ ꯏꯃꯥꯟꯅꯕꯁꯤꯡꯗ ꯑꯩꯅ ꯑꯩꯒꯤ ꯁꯥꯏꯠꯇꯒꯤ ꯋꯥꯐꯝ ꯈꯤꯇꯪ ꯊꯝꯃꯣꯅ ꯍꯥꯏꯖꯕ ꯇꯥꯔꯒꯗꯤ, ꯌꯦꯡꯕꯤꯔꯤꯕ ꯄꯨꯝꯅꯃꯛ ꯃꯅꯤꯄꯨꯔ ꯁꯣꯁꯥꯏꯇꯤꯗ ꯍꯧꯔꯛꯄ ꯑꯃꯈꯛ ꯑꯣꯏꯕꯅꯤꯅ, ꯑꯩ ꯏꯁꯥꯃꯛꯁꯨ ꯃꯅꯤꯄꯨꯔ ꯁꯣꯁꯥꯏꯇꯤꯗ ꯍꯧꯔꯛꯄꯅꯤꯅ ꯋꯥꯐꯝ ꯈꯤꯇꯪ ꯊꯃꯣꯏꯗꯒꯤ ꯊꯝꯖꯒꯦ꯫ ꯑꯩꯈꯣꯏ ꯍꯧꯔꯛꯄꯗꯒꯤ ꯍꯧꯅ ꯌꯦꯛꯅꯕꯅ ꯊꯜꯂꯒ ꯑꯗꯨꯝ ꯂꯥꯛꯀꯅꯤ꯫ ꯃꯅꯤꯄꯨꯔꯒꯨꯝꯕ ꯁꯣꯁꯥꯏꯇꯤꯗ ꯍꯧꯕꯁꯦ ꯌꯦꯛꯅꯕ, ꯁꯤꯊꯕ, ꯅꯪꯅ ꯇꯧꯕ ꯊꯕꯛ ꯑꯃ ꯇꯧꯕꯗ ꯑꯣꯏꯔꯣꯏ ꯍꯥꯏꯕ, ꯁꯤ ꯌꯥꯝꯅ ꯂꯥꯛꯀꯅꯤ꯫ ꯂꯥꯛꯀꯅꯤ, ꯂꯣꯏꯕꯁꯨ ꯅꯥꯏꯔꯣꯏ꯫ ꯊꯦꯡꯅꯒꯅꯤ, ꯂꯣꯏꯔꯒ ꯑꯃꯨꯛ ꯃꯤꯅ ꯁꯤꯊꯕ ꯄꯛꯇꯦ ꯍꯥꯏꯕ, ꯋꯥꯔꯦ ꯍꯥꯏꯕ ꯃꯌꯥꯝꯗꯣ ꯂꯣꯏꯈꯤꯒꯅꯤ ꯍꯥꯏꯅ ꯈꯜꯂꯒ ꯃꯇꯝ ꯉꯥꯏꯕꯁꯨ ꯇꯧꯕꯤꯒꯅꯨ꯫ ꯂꯣꯏꯔꯣꯏ꯫ ꯅꯪꯅ ꯆꯪꯁꯤꯜꯂꯤꯕ ꯉꯁꯤ ꯐꯥꯎꯕꯗ ꯑꯩꯉꯣꯟꯗ ꯂꯣꯏꯗ꯭ꯔꯤ꯫ ꯍꯧꯔꯛꯄ ꯀ꯭ꯂꯥꯁ 9ꯗ ꯋꯥ ꯉꯥꯡꯕ ꯍꯧꯔꯛꯄꯗ ꯄꯛꯇꯦ ꯍꯥꯏꯈꯤꯕꯗꯣ ꯉꯁꯤꯐꯥꯎꯁꯨ ꯑꯗꯨꯝ ꯄꯛꯇꯦ ꯍꯥꯏꯔꯤ꯫ ꯂꯣꯏꯕ ꯅꯥꯏꯔꯣꯏ꯫ ꯑꯗꯨꯅ ꯃꯇꯥꯡ ꯈꯔ ꯑꯩꯒꯤ ꯄꯨꯟꯁꯤꯗ ꯉꯥꯏꯔꯝꯃꯦ, ꯀꯔꯝ ꯀꯥꯟꯗ ꯃꯤꯅ ꯉꯥꯡꯅꯕꯁꯤ ꯂꯦꯞꯈꯤꯗꯣꯏꯅꯣꯅ꯫ ꯁꯨꯛꯂꯦꯞ ꯂꯦꯞꯇꯦ꯫ ꯑꯗꯨꯕꯨ ꯂꯦꯞꯍꯟꯒꯦ ꯍꯥꯏꯕꯗꯤ ꯉꯝꯃꯦ, ꯑꯩꯅ ꯈꯜꯂꯛꯇꯕ ꯃꯤꯀꯨꯞꯇ꯫ ꯑꯩ ꯍꯧꯖꯤꯛꯇꯤ ꯈꯜꯂꯛꯇ꯭ꯔꯦ꯫ ꯈꯟꯒꯅꯨ꯫ ꯄꯨꯛꯅꯤꯡꯗ, ꯑꯗꯣꯝ ꯌꯦꯡꯕꯤꯕ ꯄꯨꯛꯅꯤꯡꯗꯁꯨ, ꯌꯦꯡꯕꯤꯕ ꯃꯌꯥꯝꯗꯁꯨ ꯍꯥꯏꯇꯥꯔꯦ, ꯄꯨꯛꯅꯤꯡꯗ ꯀꯩꯅꯣꯝ ꯇꯧꯒꯦꯅ ꯈꯜꯂꯛꯄ ꯃꯤꯀꯨꯞꯇ ꯑꯗꯨꯕꯨ ꯍꯥꯏꯕ ꯋꯥꯈꯜꯁꯦ ꯁꯣꯏꯗꯅ ꯂꯥꯛꯀꯅꯤ ꯈꯜꯂꯤ꯫ ꯑꯗꯨꯕꯨ ꯃꯤꯅ ꯀꯩ ꯉꯥꯡꯅꯈꯤꯅꯤ? ꯑꯁ, ꯑꯩꯅ ꯃꯅꯤꯄꯨꯔꯗ ꯑꯁ ꯀꯩꯅꯣꯝꯃ ꯋꯥ ꯉꯥꯡꯕ ꯀꯩꯅꯣ ꯇꯧꯕ, ꯏꯁꯩ ꯑꯃ ꯁꯛꯀꯦ ꯍꯥꯏꯕ ꯃꯇꯝꯗ ꯃꯤꯅ ꯄꯛꯇꯦ ꯍꯥꯏꯔꯗꯤ, ꯃꯤꯅ ꯋꯥꯏ ꯍꯥꯏꯔꯗꯤ, ꯃꯤꯅ ꯀꯩꯅꯣꯝ ꯈꯟꯈ꯭ꯔꯗꯤ, ꯃꯤꯅ ꯃꯃꯥꯅ ꯀꯩ ꯍꯥꯏꯔꯛꯀꯅꯤ, ꯕꯕꯥꯅ ꯀꯩ ꯍꯥꯏꯔꯛꯀꯅꯤ, ꯑꯩꯈꯣꯏ ꯊꯪꯅꯕꯅ ꯀꯩ ꯍꯥꯏꯅꯤ, ꯈꯟꯒꯅꯨ꯫ ꯍꯥꯏꯅꯤꯡꯕ ꯍꯥꯏꯖꯁꯅꯨ꯫ ꯅꯪꯅ ꯐꯅ ꯌꯥꯝ ꯐꯅꯕ ꯇꯧ ꯇꯥꯔꯒꯁꯨ ꯑꯗꯨꯝ ꯍꯥꯏꯗꯧ ꯂꯩꯔꯦ꯫ ꯑꯩꯅ ꯐꯅ ꯌꯥꯝ ꯐꯠꯇꯕ ꯇꯧ ꯇꯥꯔꯁꯨ ꯑꯗꯨꯝ ꯍꯥꯏꯗꯧ ꯂꯩꯔꯦ꯫ ꯄꯨꯛꯅꯤꯡꯗ ꯑꯩꯈꯣꯏ ꯄꯣꯛꯂꯛꯄꯗ, ꯑꯩꯈꯣꯏꯅ ꯊꯦꯡꯅꯔꯛꯄꯗ, ꯁꯣꯁꯥꯏꯇꯤ ꯎꯕꯗ, ꯑꯍꯜ ꯂꯃꯟ, ꯏꯁꯨꯡ ꯏꯃꯥꯟꯅꯕꯗꯒꯤ, "ꯃꯥꯗꯧꯅꯗꯤ ꯑꯣꯏꯅꯤꯡꯉꯤꯗ", ꯅꯠꯇ꯭ꯔꯒ "ꯃꯉꯣꯟꯗ ꯍꯦꯟꯅꯤꯡꯉꯤꯗ, ꯁꯤꯃꯗꯤ ꯑꯣꯏꯅꯤꯡꯉꯤꯗ" ꯃꯤꯄꯨꯝ ꯈꯨꯗꯤꯡꯃꯛꯇ ꯂꯩꯕꯅꯦ꯫ ꯑꯩꯉꯣꯟꯗꯁꯨ ꯂꯩꯔꯦ ꯀ꯭ꯂꯥꯁ 9ꯗꯒꯤ ꯍꯧꯅ꯫ ꯌꯦꯛꯅꯕꯗꯤ ꯑꯗꯨꯝ ꯂꯥꯛꯏ, ꯄꯛꯇꯦ ꯑꯗꯨꯝ ꯍꯥꯏꯒꯅꯤ, ꯋꯥꯏ ꯑꯗꯨꯝ ꯍꯥꯏꯒꯅꯤ꯫ ꯈꯟꯕ ꯂꯦꯞꯄꯨ꯫ ꯁꯣꯁꯥꯏꯇꯤꯁꯦ ꯑꯗꯨꯝ ꯍꯥꯏꯒꯅꯤ ꯅꯉꯣꯟꯗ꯫ ꯁꯤ ꯍꯥꯏꯔꯣꯏ, ꯀꯩ ꯍꯥꯏꯒꯅꯤ ꯈꯜꯂꯒ ꯊꯕꯛ ꯇꯧ ꯇꯥꯔꯒꯗꯤ ꯄꯨꯟꯁꯤꯗ ꯃꯥꯏ ꯄꯥꯛꯄꯁꯨ ꯉꯝꯂꯣꯏ꯫ ꯍꯥꯏ ꯍꯥꯏꯗꯨꯅꯁꯨ ꯑꯍꯟꯁꯤꯡꯅ ꯑꯃꯨꯛ ꯍꯥꯏꯔꯛꯀꯅꯤ, ꯃꯌꯥꯝꯅ ꯀꯩ ꯉꯥꯡꯅꯒꯅꯤ, ꯑꯗꯨꯅ ꯊꯕꯛ ꯑꯃ ꯇꯧꯕ ꯃꯇꯝꯗ ꯆꯥꯝꯃꯔꯛ ꯈꯜꯂꯒ ꯇꯧ ꯍꯥꯏꯅ ꯍꯥꯏꯔꯛꯄ ꯁꯨꯝ ꯌꯥꯎꯔꯛꯀꯅꯤ꯫ ꯁꯦꯡꯅ ꯂꯣꯏꯁꯤꯜꯂꯛꯄꯗ ꯋꯥꯐꯝ ꯑꯃꯇꯪꯒ ꯈꯟꯒꯅꯨ꯫ ꯉꯁꯤ ꯐꯥꯎꯕ ꯑꯩꯅ ꯋꯥ ꯉꯥꯡꯉꯛꯄꯗ ꯑꯅꯤꯔꯛ ꯁꯨꯅ ꯈꯟꯕ ꯑꯝꯇ ꯇꯧꯗ꯭ꯔꯤ꯫ ꯈꯜꯂꯛꯀꯅꯤ, ꯁꯣꯁꯥꯏꯇꯤ, ꯃꯅꯤꯄꯨꯔꯒꯨꯝꯕ ꯁꯣꯁꯥꯏꯇꯤꯗꯤ ꯈꯜꯂꯤꯉꯩ ꯑꯀꯤꯕꯅ ꯑꯗꯨꯝ ꯌꯣꯝꯃꯛꯀꯅꯤ꯫ ꯈꯜꯂꯤꯉꯩ ꯀꯩꯗꯧꯁꯤꯒꯦꯅ ꯈꯜꯂꯤꯉꯩ ꯑꯅꯤꯔꯛ ꯁꯨꯕ ꯈꯜꯂꯛꯄꯗ ꯑꯀꯤꯕ ꯈꯔ ꯌꯥꯎꯔꯅꯤ, ꯑꯍꯨꯝꯂꯛ ꯁꯨꯔꯛꯄꯗ ꯑꯃꯨꯛ ꯍꯦꯟꯅ ꯀꯤꯔꯛꯑꯅꯤ, ꯃꯔꯤꯔꯛ ꯁꯨꯔꯛꯄꯗꯗꯤ ꯇꯧꯕ ꯈꯣꯡ ꯊꯥꯡꯕ ꯁꯨꯡꯉꯝ ꯉꯝꯃꯣꯏ꯫ ꯑꯍꯥꯟꯕ ꯍꯦꯛ ꯈꯜꯂꯛꯄ ꯃꯤꯀꯨꯞꯇ ꯃꯅꯤꯄꯨꯔꯒꯨꯝꯕꯗꯗꯤ ꯇꯧꯕ ꯁꯣꯏꯔꯣꯏꯗ꯭ꯔꯥ? ꯁꯣꯏꯒꯅꯤ, ꯇꯨꯁꯟꯒꯅꯤ, ꯅꯪ ꯃꯤꯅ ꯑꯗꯨꯝ ꯍꯥꯏꯔꯛꯀꯅꯤ, ꯇꯨꯁꯟꯒꯅꯤ, ꯐꯦꯜ ꯑꯣꯏꯒꯅꯤ꯫ ꯑꯀꯤꯕ ꯌꯥꯎꯗꯕꯅꯤꯅ ꯃꯤꯀꯨꯞ ꯊꯪꯅꯕ ꯃꯤꯀꯨꯞꯇ ꯁꯣꯏꯗꯅ ꯍꯧꯒꯠꯂꯛꯀꯅꯤ꯫ ꯑꯀꯤꯕ ꯌꯥꯎꯗꯕ ꯂꯝꯕꯤꯗ ꯆꯪꯁꯤꯟꯕꯅ ꯍꯦꯟꯅ ꯐꯩ꯫ ꯌꯦꯡꯕꯤꯔꯤꯕ ꯃꯌꯥꯝꯗ ꯈꯟꯒꯅꯤ, ꯁꯣꯏꯗꯅꯕꯅ ꯆꯠꯄ ꯂꯝꯕꯤꯗꯣ ꯑꯗꯨꯗꯤ ꯁꯣꯏꯗꯅ ꯁꯣꯏꯒꯅꯤ꯫ ꯀꯥꯅꯕ ꯆꯪꯕꯅ ꯍꯦꯟꯅ ꯐꯩ, ꯄꯣꯗꯅꯕ ꯆꯪꯕꯕꯨꯗꯤ꯫ ꯑꯩ ꯄꯣꯗꯅꯕ ꯆꯪꯕ ꯅꯠꯇꯦ, ꯀꯥꯅꯕ ꯆꯪꯕꯅꯤ꯫ ꯑꯗꯨꯅ ꯃꯤꯅ ꯈꯟꯕ ꯊꯕꯛꯁꯦ ꯑꯩ ꯄꯨꯟꯁꯤꯗꯒꯤ ꯅꯥꯊꯩꯔꯒ ꯆꯠꯈ꯭ꯔꯦ꯫ ꯑꯩ ꯃꯤꯅ ꯀꯩ ꯉꯥꯡꯒꯦ ꯇꯥꯗꯦ, ꯄꯨꯂꯞ ꯇꯥꯗꯦ ꯍꯥꯏꯕꯗꯤ ꯅꯠꯇꯦ, ꯑꯗꯨꯕꯨ ꯑꯌꯥꯝꯕꯅꯗꯤ ꯅꯥꯀꯣꯡ ꯃꯦꯟꯁꯤꯜꯂꯒ ꯑꯩꯒꯤ ꯒꯣꯜꯗꯨꯗ ꯑꯗꯨꯝ ꯆꯪꯁꯤꯟꯕꯁꯦ ꯌꯥꯝ ꯌꯥꯝ ꯍꯩꯔꯦ ꯍꯧꯖꯤꯛꯇꯤ꯫ ꯑꯗꯨꯅ ꯌꯦꯡꯕꯤꯔꯤꯕ ꯃꯌꯥꯝꯗꯁꯨ ꯃꯤꯅ ꯀꯔꯤ ꯉꯥꯡꯅꯈꯤꯅꯤ ꯍꯥꯏꯕꯁꯦ ꯍꯦꯛ ꯂꯦꯞꯄ ꯃꯤꯀꯨꯞꯇ ꯅꯪꯒꯤ ꯚꯤꯖꯟ, ꯅꯪꯒꯤ ꯑꯄꯥꯝꯕꯗꯣ ꯁꯦꯡꯅ ꯎꯔꯛꯀꯅꯤ꯫ Thank you. ꯃꯈꯥ ꯇꯥꯅ ꯈꯪꯖꯅꯤꯡꯕꯅ, ꯑꯩꯈꯣꯏꯒꯤ ꯕꯤꯔꯅ ꯈ꯭ꯋꯥꯏꯗꯒꯤ ꯄꯥꯝꯖꯅ ꯔꯦꯇꯔ ꯇꯧꯈꯤꯕ ꯇꯣꯄꯤꯛ ꯑꯃ ꯉꯁꯤ ꯀꯪꯂꯩ ꯆꯦꯅꯦꯜꯒꯤ ꯁ꯭ꯇꯨꯗꯤꯑꯣꯗ ꯂꯦꯡꯕꯤꯔꯛꯄꯁꯤꯗ ꯈꯨꯗꯣꯡꯆꯥꯕꯗ ꯂꯧꯔꯒ ꯈꯤꯇꯪ ꯍꯥꯏꯕꯤꯔꯝꯃꯒꯗꯤ ꯌꯥꯝ ꯅꯨꯡꯉꯥꯏꯖꯒꯅꯤ꯫ ꯉꯁꯤ ꯐꯥꯎꯕꯗ ꯑꯩꯅ ꯈ꯭ꯋꯥꯏꯗꯒꯤ ꯌꯥꯝꯅ ꯅꯨꯡꯉꯥꯏꯅ ꯉꯥꯡꯈꯤꯕ ꯇꯣꯄꯤꯛꯇꯤ ꯑꯩꯒꯤ ꯄꯨꯟꯁꯤꯗ ꯏꯍꯥꯟ ꯍꯥꯟꯕ ꯑꯣꯏꯅ ꯉꯥꯡꯈꯤꯕ ꯇꯣꯄꯤꯛ, ꯃꯌꯥꯝꯅ ꯈꯪꯕꯤꯔꯤꯕꯗꯨꯗꯒꯤ ꯈꯤꯇꯪꯈꯛ ꯇꯥꯏꯑꯣꯟꯅꯅ ꯊꯣꯛꯀꯅꯤ ꯍꯥꯏꯅ ꯂꯧꯖꯩ꯫ ꯏꯪꯂꯤꯁꯇ ꯍꯥꯟꯅ ꯃꯇꯦꯛ ꯑꯃꯇꯪ ꯄꯜꯂꯕꯗ "Patience are stepping stones to failure" ꯍꯥꯏꯅ ꯍꯥꯏꯕꯅꯤ꯫ ꯍꯥꯏꯕꯗꯤ ꯃꯤꯅ ꯑꯌꯥꯝꯕꯅ ꯇꯥꯕꯗꯗꯤ ꯈꯥꯡꯕ ꯀꯜꯂꯒ ꯃꯥꯏ ꯄꯥꯛꯏ ꯍꯥꯏꯕꯁꯤ ꯌꯥꯝꯅ ꯍꯥꯏꯅꯩ꯫ ꯑꯩꯒꯤ ꯃꯣꯠꯇꯗꯤ ꯈꯥꯡꯕ ꯀꯟꯕ ꯃꯤꯁꯤꯡꯁꯦ ꯃꯥꯏ ꯁꯨꯄꯥꯛ ꯄꯥꯛꯑꯣꯏ꯫ ꯑꯍꯥꯟꯕ ꯍꯦꯛ ꯁꯦ ꯇꯥꯕ ꯃꯇꯝꯗꯁꯨ ꯃꯌꯥꯝꯅꯁꯨ, ꯀ꯭ꯔꯥꯎꯗ ꯃꯌꯥꯝꯅꯁꯨ ꯔꯤꯌꯦꯛꯁꯟ ꯌꯥꯝ ꯂꯥꯛꯑꯦ꯫ ꯀꯩꯅꯣ ꯈꯥꯡꯕ ꯀꯟꯕ ꯍꯥꯏꯁꯦ ꯀꯩꯅꯣ? ꯃꯤ ꯈꯥꯡꯕ ꯀꯟꯗ ꯇꯥꯔꯒꯗꯤ ꯒꯤꯞ ꯑꯞ ꯌꯥꯝ ꯊꯨꯅ ꯇꯧꯗꯣꯏꯅꯤ ꯀꯩꯒꯤꯅꯣ? ꯀꯩꯅꯣ ꯊꯥꯗꯣꯛꯇꯣꯏꯅꯤ, ꯊꯕꯛ ꯑꯃ ꯇꯧꯕ ꯃꯇꯝꯗ ꯑꯗꯨꯝ ꯀꯩꯅꯣ ꯇꯧꯗꯣꯏꯅꯤ ꯑꯗꯨꯝ ꯍꯥꯏ꯫ ꯑꯗꯨꯝ ꯀꯩ ꯍꯥꯏꯅꯤ, ꯁ꯭ꯄꯤꯆ ꯉꯥꯡꯕ ꯃꯇꯝꯗꯁꯨ ꯑꯗꯨꯝ ꯃꯌꯥꯝ ꯁꯤꯒꯤ ꯔꯤꯌꯦꯛꯁꯟ ꯑꯗꯨꯝ ꯂꯥꯛꯑꯦ꯫ ꯑꯗꯨꯅ ꯌꯦꯡꯕꯤꯔꯤꯕ ꯀꯩꯅꯣꯒꯤ ꯏꯂꯦꯛꯇ꯭ꯔꯣꯅꯤꯛ ꯃꯤꯗꯤꯌꯥ ꯁꯤꯒꯤ ꯈꯨꯠꯊꯥꯡꯗꯒꯤ, ꯗꯤꯖꯤꯇꯦꯜ ꯃꯤꯗꯤꯌꯥꯒꯤ ꯈꯨꯠꯊꯥꯡꯗꯒꯤ ꯌꯦꯡꯕꯤꯔꯤꯕꯁꯤ ꯍꯧꯖꯤꯛ ꯍꯧꯖꯤꯛ ꯑꯩꯅ ꯉꯥꯡꯕ ꯇꯥꯔꯤꯕꯁꯤꯡꯒꯤ ꯋꯥꯈꯜ ꯄꯨꯛꯅꯤꯡꯗꯁꯨ ꯁꯨꯃꯥꯏꯅ ꯐꯥꯎꯕꯤꯔꯝꯒꯅꯤ ꯍꯥꯏꯅ ꯈꯟꯖꯩ꯫ ꯑꯗꯨꯒ ꯑꯩ ꯇꯁꯦꯡꯅ ꯍꯥꯏꯖꯔꯒꯦ, ꯑꯦꯛꯖꯥꯝꯄꯜ ꯑꯣꯏꯅ ꯍꯥꯏꯔꯛꯄ ꯃꯇꯝꯗ, ꯀꯔꯤꯒꯨꯝꯕ ꯑꯩꯅ ꯑꯩꯈꯣꯏ ꯈꯤꯇꯪꯈꯛ ꯐꯥꯒꯤꯔꯣꯝꯗ ꯄꯨꯁꯜꯂꯕꯗ, ꯑꯩꯅ ꯑꯩꯒꯤ ꯏꯃꯥꯟꯅꯕ ꯑꯃꯒ ꯆꯠꯃꯤꯟꯅꯔꯦꯅ ꯈꯜꯂꯁꯤ꯫ ꯏꯃꯥꯟꯅꯕ ꯑꯃ ꯆꯠꯃꯤꯟꯅꯔꯀꯥꯟꯗ ꯏꯃꯥꯟꯅꯕꯗꯨꯅ ꯌꯥꯝꯅ ꯐꯖꯕ, ꯃꯍꯥꯛꯀꯤ ꯄꯨꯛꯅꯤꯡꯗ ꯈꯣꯏꯗꯥꯖꯕ ꯅꯨꯄꯤ ꯑꯃꯈꯛ ꯎꯔꯦꯅ ꯈꯜꯂꯁꯤ꯫ ꯈꯜꯂꯕ ꯀꯥꯟꯗꯨꯗ ꯃꯥꯅ ꯍꯥꯏ, "ꯑꯦ, ꯁꯤ ꯅꯨꯄꯤꯁꯤ ꯄꯥꯝꯃꯦ, ꯁꯤ ꯉꯥꯎꯋꯦꯅ" ꯍꯥꯏꯅꯤ꯫ ꯑꯩꯅ ꯀꯩ ꯍꯥꯏꯔꯛꯀꯅꯤ? "ꯑꯁ ꯚꯥꯏ, ꯉꯥꯏꯈꯣꯍꯦ, ꯈꯥꯡꯗ ꯈꯥꯡꯉꯣ, ꯃꯥ ꯅꯪ ꯑꯣꯏꯗꯣꯏꯅꯤ" ꯍꯥꯏꯔꯛꯀꯅꯤ꯫ ꯑꯍꯥꯟꯕꯗ ꯈꯜꯂꯛꯀꯅꯤ, "ꯑꯁ, ꯃꯤꯁꯦ ꯑꯁ ꯈꯥꯡ ꯌꯥꯏ, ꯑꯁ, ꯑꯗꯨ ꯇꯥꯔꯗꯤ ꯈꯥꯡꯖꯤꯜꯂꯁꯤ ꯀꯩꯅꯣ, ꯑꯗꯨꯗꯤ ꯃꯇꯥꯡ ꯃꯇꯝ ꯂꯥꯛꯀꯅꯤ, ꯈꯥꯡꯉꯒꯦꯅ"꯫ ꯑꯗꯨꯕꯨ ꯃꯇꯝꯗꯤ ꯁꯨꯝ ꯍꯧꯈꯤꯅꯤ, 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 ꯅꯨꯄꯤꯗꯒꯤ ꯔꯦꯁꯄꯣꯟꯁ ꯂꯥꯛꯑꯣꯏ꯫ ꯃꯇꯥꯡ ꯑꯃ ꯂꯥꯛꯀꯅꯤ ꯃꯉꯣꯟꯗ, "ꯍꯦꯔꯥ, ꯌꯥꯗ꯭ꯔꯁꯨ ꯐꯔꯦꯗ, ꯅꯨꯄꯤ ꯃꯥ ꯃꯊꯟꯇꯔ ꯀꯩꯅꯣ ꯍꯥꯏꯖꯤꯜꯂꯒꯦ ꯀꯩꯅꯣ, ꯈꯥꯡꯉꯔꯣꯏꯒꯦ", ꯑꯗꯨꯀꯥꯟꯗ ꯍꯥꯏꯔꯛꯀꯅꯤ꯫ ꯁꯤꯒꯤ ꯃꯅꯨꯡꯁꯤꯗ ꯀꯣꯟꯁꯦꯞꯁꯤꯗ ꯌꯥꯝꯅ ꯂꯥꯏꯕ ꯈꯥꯡꯕ ꯍꯥꯏꯕ ꯀꯣꯟꯁꯦꯞꯁꯤꯗ ꯌꯥꯎꯔꯝꯃꯤꯁꯦ, ꯅꯨꯄꯥꯗꯨꯅ ꯈꯥꯡꯉꯝꯃꯤꯗꯨ ꯀꯩꯒꯤꯅꯣ? ꯅꯨꯄꯤꯗꯨꯅ ꯈꯨꯄꯥꯛ ꯊꯥꯔꯛꯀꯅꯤ ꯅꯠꯇ꯭ꯔꯒ ꯔꯤꯖꯦꯛꯁꯟ, ꯌꯥꯕꯤꯔꯛꯑꯣꯏ ꯍꯥꯏꯅ ꯀꯤꯕꯒꯤꯅꯤ꯫ ꯏꯟꯗꯤꯌꯥ ꯕ꯭ꯔꯤꯇꯤꯁꯀꯤ ꯃꯈꯥꯗ ꯆꯍꯤ ꯁꯥꯡꯁꯤꯡꯅ ꯆꯥꯝꯃ ꯆꯥꯝꯃ ꯂꯩꯔꯝꯃꯤ꯫ ꯅꯣꯡꯃ ꯈꯥꯡꯕ ꯉꯝꯃꯛꯇꯕ ꯃꯤꯀꯨꯞꯇ ꯃꯥꯏ ꯄꯥꯛꯈꯤ ꯑꯩꯈꯣꯏ꯫ ꯈꯥꯡꯕ ꯍꯥꯏꯕꯁꯦ ꯃꯨꯟꯅ ꯌꯦꯡꯉꯨꯕ ꯀꯥꯟꯗꯗꯤ ꯑꯀꯤꯕꯅ ꯌꯣꯝꯕꯅꯤ꯫ ꯄꯨꯟꯁꯤꯗ ꯑꯈꯥꯡ ꯀꯟꯕ ꯃꯤꯁꯤꯡꯁꯦ ꯑꯀꯤꯕꯅ ꯌꯣꯝꯕ ꯉꯥꯛꯇꯅꯤ꯫ ꯈꯥꯡꯕꯤꯒꯅꯨ꯫ ꯑꯩ ꯄꯨꯟꯁꯤꯗꯁꯨ ꯌꯥꯝ ꯈꯥꯡꯉꯝꯃꯦ꯫ ꯀ꯭ꯂꯥꯁ 9 ꯐꯥꯎꯗ ꯂꯥꯏꯔꯕꯒꯤ, ꯑꯁ, ꯃꯤꯉꯣꯟꯗ ꯁ꯭ꯀꯨꯜ ꯑꯐꯕ ꯇꯝꯅꯤꯡꯉꯤ, ꯃꯤꯉꯣꯟꯗ ꯍꯥꯏꯕ ꯉꯝꯗꯕ, ꯑꯣꯖꯥꯗ ꯈꯨꯠ ꯊꯥꯡꯒꯠꯄꯒꯤ, ꯃꯤꯅ ꯀꯩ ꯍꯥꯏꯔꯛꯀꯅꯤ ꯍꯥꯏꯕꯒꯤ, ꯑꯁ, ꯃꯇꯥꯡ ꯂꯥꯛꯀꯅꯤ, ꯑꯩꯒꯤꯁꯨ ꯇꯔꯟ ꯂꯥꯛꯀꯅꯤ, every dog has its day ꯀꯥꯏꯅꯀꯣ꯫ ꯑꯩꯈꯣꯏ, ꯑꯁ, ꯃꯤ ꯈꯨꯗꯤꯡꯃꯛꯀꯤ ꯃꯥꯒꯤ ꯃꯥꯒꯤ ꯃꯇꯝ ꯂꯩꯕꯅꯤ ꯀꯥꯏꯅ ꯑꯗꯨꯝ ꯈꯥꯡꯉꯦ꯫ ꯀ꯭ꯂꯥꯁ 1, 2, 3, 4, 5, 6, 7, 8, 9, 9 ꯐꯥꯎ ꯈꯥꯡꯉꯦ꯫ ꯉꯝꯃꯛꯇꯕ ꯃꯤꯀꯨꯞꯇꯒꯤ ꯑꯩ ꯃꯄꯥꯟ ꯊꯣꯛꯂꯛꯑꯦ꯫ ꯈꯥꯡꯒꯅꯨ꯫ ꯈꯥꯡꯕ ꯍꯥꯏꯕꯁꯦ ꯐꯖꯕꯤ ꯂꯣꯟꯗ ꯃꯤ ꯈꯔꯅ ꯍꯪꯉꯛꯄ ꯌꯥꯏ, ꯈꯥꯡꯗꯕ ꯇꯥꯔꯦ, ꯅꯠꯇ꯭ꯔꯒ ꯉꯁꯤ ꯀꯩꯒꯨꯝꯕ ꯄꯩꯈꯥ ꯐꯦꯜ ꯑꯣꯏꯕ ꯃꯇꯝꯗ, ꯈꯥꯡꯗꯕ ꯇꯥꯔꯒꯗꯤ ꯑꯩ ꯁꯨꯁꯥꯏꯠ ꯇꯧꯅꯤꯡꯉꯛꯀꯅꯤ꯫ ꯅꯣ, ꯈꯥꯡꯒꯅꯨ꯫ ꯑꯃꯔꯣꯝꯗ ꯌꯦꯡꯁꯤ, ꯈꯥꯡꯕꯒ ꯃꯌꯥꯝꯅ ꯌꯦꯡꯕꯤꯔꯤꯕ ꯃꯌꯥꯝꯗꯁꯨ ꯈꯪꯒꯅꯤ, ꯈꯥꯡꯗꯕ ꯇꯥꯔꯒꯗꯤ ꯒꯤꯚ ꯑꯞ ꯌꯥꯝꯅ ꯊꯨꯅ ꯇꯧꯅꯦꯅ꯫ ꯇꯧ, ꯀꯩꯁꯨ ꯀꯥꯏꯗꯦ꯫ ꯄꯥꯝꯗꯕ ꯄꯣꯠꯇꯤ ꯒꯤꯚ ꯑꯞ ꯊꯨꯅ ꯇꯧꯅꯤꯡꯕꯅꯤ꯫ ꯊꯃꯣꯏꯗꯒꯤ ꯁꯦꯡꯅ ꯄꯥꯝꯕꯗꯤ ꯒꯤꯚ ꯑꯞ ꯇꯧꯅꯤꯡꯗꯕꯅꯤ꯫ ꯒꯤꯚ ꯑꯞꯀꯤ ꯃꯇꯥꯡꯗ ꯈꯤꯇꯪ ꯁꯝꯊꯔꯕꯗ, ꯄ꯭ꯔꯤꯊꯤꯕꯤꯗ ꯂꯩꯔꯤꯕ 75% ꯃꯤꯁꯤꯡꯁꯦ ꯒꯤꯚ ꯑꯞ ꯇꯧꯗꯕꯗꯤ ꯉꯁꯤ ꯀꯞꯄꯒ ꯂꯩꯔꯤ꯫ ꯊꯕꯛ ꯇꯧꯁꯤꯜꯂꯨꯔꯒ ꯇꯣꯛꯅꯤꯡꯕ, ꯇꯣꯛꯄꯗꯤ ꯉꯝꯗꯕ, ꯀꯤꯕ, ꯇꯣꯂꯣꯞꯁꯤ ꯂꯩꯔꯒ ꯃꯊꯪꯒꯤ ꯑꯩꯅ ꯄꯥꯝꯖꯔꯤꯕꯁꯤ ꯑꯣꯏꯗ꯭ꯔꯗꯤ, ꯑꯩꯅ ꯉꯁꯤ ꯇꯧꯔꯤꯕ, ꯐꯪꯖꯔꯤꯕ ꯊꯕꯛ, ꯇꯣꯂꯣꯞ ꯂꯨꯄꯥ 15,000, 15,000 ꯆꯥꯏꯁꯦ, ꯆꯥꯗꯕ ꯇꯥꯔꯒꯗꯤ ꯑꯩꯒꯤ ꯅꯨꯄꯤ, ꯑꯩ ꯏꯆꯥ, ꯑꯩ ꯏꯃꯥ ꯊꯥꯛꯄ ꯉꯝꯃꯣꯏ ꯈꯟꯕꯗꯒꯤ ꯇꯣꯛꯄ ꯉꯝꯗꯕ, ꯌꯨꯝ ꯄꯥꯟꯁꯤꯜꯂꯨꯕ ꯅꯨꯄꯥ ꯅꯨꯄꯤꯗꯨꯗꯤ ꯃꯣꯠ ꯆꯥꯟꯅꯗ꯭ꯔꯕ, ꯑꯗꯨꯕꯨ ꯗꯤꯚꯣꯔꯁ ꯃꯌꯥꯝꯒꯤ ꯃꯃꯥꯡꯗ ꯈꯥꯏꯅꯔꯕꯅꯤ ꯍꯥꯏꯕꯒꯤ ꯃꯤꯡꯁꯦ ꯐꯪꯒꯅꯤ ꯍꯥꯏꯕꯒꯤ ꯑꯀꯤꯕꯅ ꯈꯥꯏꯅꯕ ꯉꯝꯗꯅ ꯃꯄꯨꯟꯁꯤ ꯆꯨꯞꯄ ꯂꯩꯕ, ꯒꯤꯚ ꯑꯞ ꯇꯧꯕ ꯉꯝꯗꯕ, ꯄꯥꯝꯗꯕ ꯀꯣꯔꯁ ꯏꯟꯖꯤꯅꯤꯌꯥꯔꯤꯡ ꯇꯝꯁꯤꯜꯂꯨꯕ, ꯇꯣꯛꯅꯤꯡ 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 ꯆꯍꯤ 4 ꯃꯥꯡꯕ꯫ ꯒꯤꯚ ꯑꯞ ꯇꯧꯕꯁꯦ ꯇꯁꯦꯡꯅꯅꯦ, ꯄꯥꯝꯗꯕ ꯑꯣꯏꯇꯥꯔꯗꯤ ꯇꯛ ꯇꯧꯅꯤ꯫ ꯑꯩꯉꯣꯟꯗ ꯋꯥ ꯉꯥꯡꯕ ꯂꯦꯞꯄꯣ ꯍꯥꯏꯌꯣꯕ, ꯂꯦꯞꯄꯣꯏꯕ ꯀꯩꯁꯨ꯫ ꯀꯩꯒꯤꯅꯣꯗꯤ ꯑꯄꯥꯝꯕ ꯑꯣꯏꯕꯅꯤꯅ꯫ ꯍꯤꯔꯝ ꯑꯃ ꯅꯠꯇ꯭ꯔ ꯑꯃ ꯊꯤꯔꯒ ꯑꯗꯨꯝ ꯂꯤꯈꯠꯂꯛꯀꯅꯦꯕ꯫ ꯏꯁꯩ ꯁꯛꯄ ꯌꯥꯝꯅ ꯄꯥꯝꯃꯤꯗꯣ ꯂꯦꯞꯄꯣ ꯍꯥꯏꯕ, ꯂꯦꯞꯄꯣꯏꯕ꯫ ꯁꯨꯡꯂꯦꯞ ꯂꯦꯞꯄꯣꯏꯕ꯫ ꯃꯣꯏꯗ ꯈꯥꯡꯕ ꯀꯟꯕ ꯍꯥꯏꯕꯁꯦ ꯃꯌꯥꯝꯅꯗꯤ ꯍꯥꯏꯅꯩ, ꯑꯗꯨꯗ ꯑꯁ ꯈꯥꯡꯕ ꯀꯟꯕ ꯍꯥꯏꯔꯒ ꯑꯁ ꯃꯇꯝ ꯉꯥꯏꯗꯣꯏꯅꯤ, ꯔꯥꯏꯠ ꯇꯥꯏꯝ ꯃꯣꯃꯦꯟ ꯉꯥꯏꯗꯣꯏꯅꯦꯅ꯫ ꯀ꯭ꯂꯥꯁ 10 ꯀꯥꯕ ꯀꯥꯟꯗ 12 ꯑꯦꯛꯖꯥꯝ ꯊꯥꯕ, ꯑꯁ ꯊꯥꯅꯤꯡꯉꯦꯅ ꯊꯥ ꯌꯥꯄꯣꯠꯇꯦꯅ ꯍꯥꯏꯔꯛꯀꯅꯤ꯫ ꯑꯗꯨꯗꯤ ꯃꯇꯝ, ꯑꯗꯨꯅ will power ꯑꯃ ꯂꯥꯛꯀꯅꯤ꯫ ꯑꯗꯨꯗꯤ ꯃꯇꯝꯅ ꯄꯨꯔꯛꯀꯗꯕꯅꯤ꯫ ꯑꯗꯨꯗꯤ ꯀꯪꯃꯔꯦ꯫ ꯃꯌꯥꯝ ꯌꯦꯜꯂꯛꯄꯁꯨ ꯃꯌꯥꯝꯅ ꯍꯥꯏꯖꯔꯤꯕꯀꯣ꯫ ꯑꯗꯨꯅ ꯃꯌꯥꯝꯗ ꯑꯩꯒꯤ ꯕꯦꯁ ꯇꯣꯄꯤꯛ, ꯑꯩꯅ ꯈ꯭ꯋꯥꯏ ꯄꯥꯝꯅ ꯍꯧꯖꯈꯤꯕ, ꯑꯩ ꯄꯨꯟꯁꯤꯗꯁꯨ ꯌꯥꯝꯅ ꯃꯔꯤ ꯂꯩꯅꯕ ꯍꯥꯏꯇꯥꯔꯦ, ꯍꯥꯏꯖꯕ ꯇꯥꯔꯒꯗꯤ, ꯈꯥꯡꯕ ꯀꯟꯕꯁꯦ ꯊꯣꯏꯗꯣꯛꯅ ꯃꯥꯏ ꯄꯥꯛꯀꯟꯗꯦ꯫ ꯈꯥꯡꯕꯤꯒꯅꯨ꯫ ꯁꯣꯏꯕꯗꯤ ꯌꯥꯏ, ꯂꯥꯟꯕ ꯌꯥꯏ, ꯍꯧꯒꯠꯂꯛꯑꯣꯏ ꯍꯥꯏꯅꯗꯤ ꯈꯟꯒꯅꯨ꯫ ꯑꯗꯨꯝ ꯍꯧꯒꯠꯂꯛꯀꯅꯤ꯫ ꯇꯁꯦꯡꯅ ꯄꯥꯝꯕ ꯄꯣꯠꯇꯤ ꯃꯨꯟꯅ ꯌꯦꯡꯕ ꯃꯇꯝꯗꯗꯤ ꯈꯥꯡꯕ ꯍꯥꯏꯕꯁꯤ ꯑꯀꯤꯕꯅ ꯌꯣꯝꯕ ꯄꯣꯠ ꯑꯃꯈꯛ ꯑꯣꯏꯕꯅꯤꯅ ꯈꯥꯡꯒꯅꯨ꯫ ꯄꯨꯟꯁꯤꯗ ꯇꯥꯕꯤꯔꯤꯕ ꯃꯌꯥꯝꯗꯁꯨ ꯄꯨꯟꯁꯤꯗ ꯍꯦꯛ ꯇꯧꯒꯦꯅ ꯈꯜꯂꯛꯄ ꯃꯤꯀꯨꯞꯇ ꯈꯥꯡꯒꯅꯨ꯫ ꯇꯧꯈ꯭ꯔꯣ꯫ ꯃꯇꯝ ꯑꯗꯨꯝ ꯂꯥꯛꯀꯅꯤ꯫ ꯑꯩ ꯀ꯭ꯂꯥꯁ 10ꯗ ꯀꯥꯔꯤ, ꯏꯁꯩ ꯀꯃꯥꯏꯅ ꯁꯛꯇꯣꯏꯅꯣ? ꯌꯥꯏꯅ, ꯀ꯭ꯂꯥꯁ 10ꯗ ꯑꯗꯨꯝ ꯁꯛꯄ ꯌꯥꯏꯅ꯫ ꯇꯝꯃꯨ ꯀꯩꯅꯣ꯫ ꯑꯁ, ꯂꯥꯏꯔꯤꯛ ꯄꯥꯕ ꯗꯤꯁꯇꯔꯕ ꯇꯧꯔꯗꯤ ꯇꯧꯔꯣꯏ꯫ ꯀꯩꯗꯧꯕꯩ ꯇꯧꯗꯣꯏꯅꯣ? ꯑꯄꯥꯝꯕ ꯄꯣꯠ ꯊꯕꯛ ꯇꯧꯕ ꯃꯇꯝꯗ ꯗꯤꯁꯇ꯭ꯔꯦꯛꯁꯟ ꯇꯧꯔꯣꯏ꯫ ꯑꯩꯒꯤ ꯄꯨꯟꯁꯤꯗ ꯈꯥꯡꯉꯦ꯫ ꯑꯁ, ꯑꯩꯅ ꯀ꯭ꯂꯥꯁ 9 ꯀꯥ ꯀꯥꯟꯗ, ꯀ꯭ꯂꯥꯁ 8 ꯀꯥꯔꯛꯄ ꯀꯥꯟꯗꯒꯤ ꯋꯥ ꯉꯥꯡꯉꯤ, ꯃꯤꯌꯥꯝꯅ ꯗꯤꯕꯦꯠ ꯉꯥꯡꯅꯕ ꯎꯕ ꯃꯇꯝꯗ ꯑꯩꯉꯣꯟꯗ ꯌꯥꯝ ꯗꯤꯁꯇ꯭ꯔꯦꯛꯁꯟ ꯌꯥꯝ ꯂꯩ꯫ ꯑꯁ, ꯃꯤꯅ ꯋꯥ ꯉꯥꯡꯅꯕ ꯎꯔꯒ, ꯑꯁ, ꯑꯩꯁꯦ ꯀꯩꯅꯣ, ꯑꯁ, ꯃꯣꯏꯅ ꯋꯥ ꯉꯥꯡꯉꯤꯁꯦ ꯌꯥꯝ ꯄꯥꯝꯃꯦ, ꯑꯗꯨ ꯑꯣꯏ ꯇꯥꯔꯁꯨ, ꯑꯁ, ꯑꯩꯁꯦ ꯂꯥꯏꯔꯤꯛ ꯄꯥꯕꯁꯨ ꯌꯥꯗꯦ, ꯑꯃꯁꯨ ꯌꯥꯗꯦ, ꯑꯩꯅ ꯇꯧꯕ ꯊꯕꯛ ꯈꯨꯗꯤꯡꯃꯛꯇꯨꯒꯤ ꯗꯤꯁꯇ꯭ꯔꯦꯛꯁꯟ ꯌꯥꯝ ꯐꯪꯉꯦ ꯍꯥꯏꯇꯥꯔꯦ꯫ ꯑꯗꯨꯝ ꯈꯥꯡꯖꯜꯂꯦ꯫ ꯑꯁ, ꯅꯪ, ꯑꯩꯒꯤ ꯃꯇꯥꯡ, ꯑꯩꯒꯤ ꯅꯣꯡꯃ ꯂꯥꯛꯀꯗꯣꯏꯅꯤꯀꯣ, ꯋꯥ ꯉꯥꯡꯕ ꯐꯪꯕꯒꯤ ꯃꯇꯥꯡ ꯂꯥꯛꯈꯤꯗꯣꯏꯅꯤ, ꯂꯥꯛꯈꯤꯗꯣꯏꯅꯤꯅ꯫ ꯗꯤꯁꯇ꯭ꯔꯦꯛꯁꯟ ꯃꯌꯥꯝꯁꯦ, ꯄꯨꯟꯁꯤꯗ ꯆꯩꯊꯦꯡ ꯄꯤ ꯃꯌꯥꯝꯁꯦ, ꯏꯁꯩ ꯁꯨꯡꯄꯥꯝ ꯄꯥꯝꯗꯕ ꯃꯤꯗ ꯑꯩ ꯙꯣꯞ ꯍꯥꯏꯗꯤ ꯏꯁꯩ ꯁꯨꯡꯄꯥꯝ ꯄꯥꯝꯗꯕ ꯃꯤꯗ ꯍꯥꯏꯇꯥꯔꯦ, ꯑꯩ ꯙꯣꯞ ꯊꯤꯟꯖꯤꯟꯈ꯭ꯔꯦ, ꯃꯉꯣꯟꯗ ꯗꯤꯁꯇ꯭ꯔꯦꯛꯁꯟ ꯀꯩꯝ ꯇꯧꯔꯦ꯫ ꯀꯥꯔꯗ ꯉꯥꯎꯕ ꯃꯤꯗꯅꯦ, ꯂꯥꯏꯔꯤꯛ ꯇꯞꯇꯥꯏ ꯄꯥꯔꯤꯉꯩꯗ ꯑꯩꯅ ꯀꯥꯔ ꯐꯔꯥꯔꯤ ꯃꯃꯥꯡ ꯈꯥꯝꯖꯤꯟꯕꯗ ꯃꯥ ꯁꯨꯝ ꯊꯛꯀꯠꯇꯣꯏꯅꯦꯕ꯫ ꯑꯩ ꯏꯁꯩ ꯁꯛꯄꯁꯦ ꯇꯁꯦꯡꯅ ꯄꯥꯝꯗꯦ ꯍꯥꯏꯇꯥꯔꯦ꯫ ꯏꯁꯩ ꯐꯅ ꯌꯥꯝꯅ ꯁꯛ ꯇꯥꯔꯁꯨ, ꯍꯥꯏꯗꯤ ꯀꯂꯥꯀꯥꯔ ꯐꯥꯎ ꯂꯥꯛ ꯇꯥꯔꯁꯨ ꯑꯩ ꯂꯥꯏꯔꯤꯛ ꯑꯗꯨꯝ ꯄꯥꯅꯤ꯫ ꯗꯤꯁꯇ꯭ꯔꯦꯛꯁꯟ ꯍꯥꯏꯕꯁꯦ ꯃꯌꯥꯝ ꯂꯥꯛꯀꯅꯤ꯫ ꯇꯁꯦꯡꯅ ꯅꯉꯣꯟꯗ ꯗꯤꯁꯇ꯭ꯔꯦꯛ ꯇꯧꯔꯤꯕ ꯄꯣꯠꯇꯣ ꯅꯪꯒꯤ ꯑꯄꯥꯝꯕꯅꯤ, ꯑꯄꯥꯝꯕꯗꯣ ꯐꯪꯅꯕ ꯍꯣꯠꯅꯕ ꯃꯇꯝꯗ ꯈꯥꯡꯕꯤꯒꯅꯨ ꯃꯌꯥꯝ꯫ ꯁꯤ ꯍꯥꯏꯔꯒ ꯃꯌꯥꯝꯗꯒꯤ ꯂꯣꯏꯁꯤꯟꯖꯒꯦ꯫ ꯕꯤꯔꯅ ꯏꯁꯥꯒꯤ ꯑꯆꯤꯟꯕ ꯀꯌꯥ ꯑꯃ ꯀꯥꯏꯊꯣꯛꯄꯤꯗꯨꯅ ꯉꯁꯤ ꯑꯩꯈꯣꯏꯒꯤ ꯀꯪꯂꯩ ꯆꯦꯅꯦꯜꯒꯤ ꯁ꯭ꯄꯦꯁꯦꯜ ꯒꯦꯁ ꯑꯣꯏꯅ ꯂꯦꯡꯕꯤꯔꯛꯄ ꯑꯗꯨꯛꯀꯤ ꯃꯇꯤꯛ ꯅꯨꯡꯉꯥꯏꯖꯩ꯫ ꯂꯣꯏꯅꯅ ꯀꯪꯂꯩ ꯆꯦꯅꯦꯜꯒꯤ ꯃꯥꯏꯀꯩꯗꯒꯤꯀꯣ ꯑꯆꯝꯕ ꯂꯦꯡꯌꯥꯟ ꯑꯃ ꯈꯨꯗꯣꯜ ꯇꯝꯖꯒꯦ꯫ Thank you. ꯑꯗꯨꯒ ꯕꯤꯔꯅ ꯍꯥꯏꯗꯤ ꯇꯨꯡꯒꯤ ꯄꯨꯟꯁꯤꯗꯁꯨ ꯄꯥꯝꯂꯤꯕꯗꯣ ꯍꯦꯟꯅ ꯆꯠꯄ ꯑꯣꯏꯕꯤꯌꯣ ꯍꯥꯏꯗꯨꯅ ꯀꯪꯂꯩ ꯆꯦꯅꯦꯜꯒꯤ ꯃꯥꯏꯀꯩꯗꯒꯤ ꯋꯤꯁ ꯇꯧꯖꯔꯤ꯫ Thank you. ꯑꯗꯨꯒ ꯑꯩꯒꯤ ꯁꯥꯏꯠꯇꯒꯤꯁꯨ ꯌꯥꯝꯅ ꯃꯅꯤꯄꯨꯔꯗ ꯌꯦꯛ ꯂꯥꯎꯅ ꯃꯩ ꯇꯨꯝꯈꯠꯂꯛꯂꯤꯕ ꯆꯦꯅꯦꯜ, ꯀꯪꯂꯩ ꯆꯦꯅꯦꯜ, ꯁꯨꯃꯥꯏꯅ ꯀꯩꯅꯣ ꯑꯩꯈꯣꯏꯒꯤ ꯃ꯭ꯌꯨꯖꯤꯛꯀꯤ ꯂꯥꯏꯟ ꯈꯛꯇꯪ ꯅꯠꯇꯅ ꯇꯣꯉꯥꯟꯅ ꯑꯇꯣꯞ ꯑꯇꯣꯞꯄ ꯄꯔꯁꯅꯦꯂꯤꯇꯤ ꯃꯌꯥꯝ ꯑꯦꯇꯦꯆ ꯇꯧꯔꯒ ꯁꯨꯃꯥꯏꯅ ꯇꯧꯕꯁꯦ ꯇꯁꯦꯡꯅ ꯑꯩꯒꯤ ꯁꯥꯏꯠꯇꯒꯤ ꯑꯍꯥꯟꯕꯅꯤ ꯁꯨꯃꯥꯏꯅ ꯊꯦꯡꯅꯩꯁꯦ꯫ ꯌꯥꯝꯅ ꯌꯥꯝꯅ ꯚꯔꯁꯦꯇꯥꯏꯜ ꯑꯣꯏꯕ ꯃꯑꯣꯡꯗ, ꯑꯅꯧꯕ ꯃꯑꯣꯡꯗ ꯑꯥꯏꯗꯤꯌꯥ, ꯑꯩꯈꯣꯏꯒꯤ ꯖꯁ ꯀꯝꯄꯤꯇꯤꯁꯟ ꯈꯛꯇꯪ ꯅꯠꯇꯕ ꯑꯇꯣꯞꯄ ꯀꯩ ꯍꯥꯏꯅꯤ, ꯑꯩꯈꯣꯏꯗꯁꯨ ꯖꯒꯥ ꯑꯃꯈꯛ, ꯑꯩꯈꯣꯏꯗ ꯁ꯭ꯄꯦꯁ ꯑꯃꯈꯛ ꯄꯤꯕꯤꯕꯒꯤꯗꯃꯛꯇ ꯀꯪꯂꯩ ꯆꯦꯅꯦꯜꯕꯨ ꯍꯥꯏꯅꯤꯡꯉꯥꯏ ꯂꯩꯇꯅ ꯊꯥꯒꯠꯆꯔꯤ꯫ ꯑꯗꯨꯒ ꯁꯨꯝꯕ ꯆꯦꯅꯦꯜꯁꯤꯡ ꯑꯁꯦ ꯇꯁꯦꯡꯅ ꯍꯥꯏꯇꯥꯔꯒꯗꯤ ꯌꯥꯝ ꯊꯣꯛꯍꯟꯅꯤꯡꯉꯤ ꯁꯨꯃꯥꯏꯅ ꯁ꯭ꯄꯦꯁ ꯄꯤꯕꯁꯦ꯫ ꯑꯗꯨꯒ ꯀꯪꯂꯩ ꯆꯦꯅꯦꯜꯕꯨꯁꯨ ꯌꯥꯝꯅ ꯌꯥꯝꯅ ꯇꯨꯡꯗ ꯑꯩꯈꯣꯏꯒꯤ ꯃꯅꯤꯄꯨꯔ ꯈꯛꯇ ꯅꯠꯇꯅ ꯍꯥꯏꯇꯥꯔꯦ, ꯅꯦꯁꯅꯦꯜ, ꯏꯟꯇꯔꯅꯦꯁꯅꯦꯜ ꯊꯥꯛꯇ ꯌꯥꯝꯅ ꯋꯥꯡꯅ ꯀꯥꯅꯕꯒꯤꯗꯃꯛꯇ ꯏꯁꯣꯔꯗ ꯑꯩꯁꯨ ꯊꯧꯅꯤꯖꯔꯤ꯫ Thank you so much. ꯉꯁꯤ ꯇꯣꯞ 3ꯒꯤ 15ꯁꯨꯕ ꯏꯄꯤꯁꯣꯗ ꯑꯁꯤꯗ ꯑꯍꯥꯟꯕꯃꯛꯇꯗ ꯑꯍꯨꯝꯁꯨꯕ ꯃꯐꯝꯗ ꯂꯩꯔꯤꯕ ꯏꯁꯩ ꯑꯗꯨ ꯃꯌꯥꯝꯗ ꯈꯪꯍꯟꯖꯒꯦ꯫ 62,384 ꯚ꯭ꯌꯨꯁ ꯑꯃꯗꯤ 2158 ꯂꯥꯏꯛ ꯐꯪꯂꯕ ꯏꯁꯩ ꯑꯗꯨꯗꯤ ꯑꯁꯨꯛ ꯂꯨꯅ꯫ ꯑꯁꯨꯛ ꯂꯨꯅ ꯁꯣꯛꯂꯐꯥꯎ ꯁꯨꯝ ꯍꯦꯟꯒꯠꯂꯛꯏ ꯈꯟꯕꯗꯤ, ꯑꯁꯨꯛ ꯌꯧꯅ ꯋꯥꯔꯐꯥꯎ ꯁꯨꯝ ꯍꯦꯟꯒꯠꯂꯛꯏ ꯅꯨꯡꯁꯤꯕ꯫ ꯃꯄꯥꯜ ꯅꯥꯏꯗ꯭ꯔꯕ ꯅꯨꯡꯁꯤꯕ, ꯑꯩꯕꯨ ꯀꯌꯥꯝ ꯀꯨꯏꯅ ꯋꯥꯍꯟꯈꯤꯅꯤ? ꯃꯄꯥꯜ ꯅꯥꯏꯗ꯭ꯔꯕ ꯅꯨꯡꯁꯤꯕ, ꯑꯩꯕꯨ ꯀꯌꯥꯝ ꯀꯨꯏꯅ ꯋꯥꯍꯟꯈꯤꯅꯤ? ꯃꯤꯠꯇꯒꯤ ꯄꯤ ꯇꯥꯕꯁꯤ ꯅꯠꯇꯦ ꯑꯩꯅ ꯈꯪꯍꯟꯅꯤꯡꯕꯗꯤ, ꯊꯃꯣꯏꯒꯤ ꯃꯤꯍꯨꯜꯅ ꯅꯪꯕꯨ ꯀꯞꯂꯒ ꯀꯧꯔꯛꯄꯁꯤꯅꯤ꯫ ꯂꯥꯟꯖꯗ꯭ꯔꯕ ꯊꯃꯣꯏꯁꯦ ꯋꯥꯏꯔ ꯃꯥꯜꯂꯦ, ꯁꯤꯖꯔꯒꯦ ꯍꯥꯏꯔꯛꯂꯦ꯫ ꯇꯥꯏꯕꯪꯄꯥꯜ ꯍꯥꯏꯕꯁꯤꯗꯗꯤ ꯑꯃꯨꯛ ꯍꯜꯂꯛꯇꯅꯕ꯫ ꯏꯁꯩ ꯑꯁꯤꯒꯤ ꯄ꯭ꯔꯣꯗ꯭ꯌꯨꯁꯔꯅ ꯅꯕꯆꯟꯗ꯭ꯔꯅ ꯑꯣꯏꯕꯤꯔꯤ꯫ ꯁꯨꯟꯗꯔ ꯁꯒꯣꯜꯁꯦꯝꯅ ꯁꯩꯁꯛꯂꯤꯕ ꯏꯁꯩ ꯑꯁꯤꯗ ꯁꯗꯥꯅꯟꯗ ꯃꯩꯁꯅꯥꯝ ꯑꯃꯗꯤ ꯊꯣꯏꯕꯤꯅ ꯃꯔꯨꯑꯣꯏꯕ ꯁꯛꯇꯝ ꯂꯥꯡꯕꯤꯗꯨꯅ ꯀꯨꯟꯗꯣ ꯌꯨꯝꯅꯥꯝꯅ ꯗꯤꯔꯦꯛꯁꯟ ꯄꯤꯕꯤꯔꯤ꯫ ꯏꯁꯩ ꯑꯁꯤꯒꯤ ꯃꯇꯥꯡꯗ ꯔꯟꯖꯤꯠ ꯂꯨꯋꯥꯡ, ꯀꯨꯟꯗꯣ ꯌꯨꯝꯅꯥꯝ, ꯁꯗꯥꯅꯟꯗ ꯃꯩꯁꯅꯥꯝ ꯑꯃꯗꯤ ꯊꯣꯏꯕꯤꯒ ꯎꯅꯗꯨꯅ ꯏꯁꯩ ꯑꯁꯤ ꯃꯇꯧ ꯀꯔꯝꯅ ꯃꯥꯏ ꯄꯥꯛꯅ ꯄꯨꯊꯣꯛꯈꯤꯕꯅꯣ ꯍꯥꯏꯕꯗꯨꯒꯤ ꯃꯇꯥꯡꯗ ꯋꯥꯔꯤ ꯋꯥꯇꯥꯏ ꯁꯥꯟꯅꯕꯒꯤ ꯃꯤꯀꯨꯞ ꯑꯗꯨ ꯃꯌꯥꯝ ꯄꯨꯟꯅ ꯌꯦꯡꯃꯤꯟꯅꯁꯤ꯫ ꯑꯍꯥꯟꯕꯃꯛꯇꯗ ꯊꯣꯏꯕꯤꯕꯨ ꯀꯪꯂꯩ ꯆꯦꯅꯦꯜꯒꯤ ꯃꯥꯏꯀꯩꯗꯒꯤ ꯇꯔꯥꯝꯅ ꯑꯣꯛꯆꯔꯤ꯫ ꯃꯌꯥꯝ ꯄꯨꯝꯅꯃꯛꯄꯨ ꯊꯥꯒꯠꯆꯔꯤ꯫ ꯊꯣꯏꯕꯤꯅ ꯑꯦꯛ ꯇꯧꯕꯤꯈꯤꯕ ꯃ꯭ꯌꯨꯖꯤꯛ ꯚꯤꯗꯤꯑꯣ ꯑꯦꯜꯕꯝ ꯑꯃꯅ ꯉꯁꯤ ꯀꯪꯂꯩ ꯆꯦꯅꯦꯜꯒꯤ ꯇꯣꯞ 3ꯒꯤ ꯃꯅꯨꯡ ꯇꯣꯞ 3 ꯆꯜꯂꯛꯄꯁꯤꯗ ꯄꯨꯛꯅꯤꯡꯗ ꯀꯩ ꯐꯥꯎꯕꯒꯦ ꯍꯥꯏꯅ ꯐꯣꯡꯗꯣꯛꯄꯤꯌꯨ꯫ ꯑꯦꯜꯕꯝꯁꯤꯅ ꯑꯍꯨꯝꯁꯨꯕ ꯃꯐꯝ ꯇꯥꯔꯛꯄꯁꯦ ꯑꯩ ꯍꯥꯏꯅꯤꯡꯉꯥꯏ ꯂꯩꯇꯅ ꯍꯔꯥꯎꯋꯦ꯫ ꯊꯣꯏꯕꯤꯅ ꯏꯍꯥꯟ ꯍꯥꯟꯅ ꯁꯨꯃꯥꯏꯅ ꯑꯦꯛ ꯇꯧꯕꯤꯈꯤꯕ ꯃ꯭ꯌꯨꯖꯤꯛ ꯚꯤꯗꯤꯑꯣ ꯑꯦꯜꯕꯝꯁꯤꯅ ꯁꯨꯃꯥꯏꯅ ꯃꯥꯏ ꯄꯥꯛꯂꯛꯄꯁꯤꯗ ꯇꯨꯡꯒꯤ ꯄꯨꯟꯁꯤꯗꯁꯨ ꯑꯃꯨꯛ ꯁꯤꯒꯤ ꯂꯝꯕꯤꯁꯤꯗ ꯆꯠꯀꯦ ꯈꯟꯕꯒꯤ ꯋꯥꯈꯜ ꯂꯩꯕꯤꯕ꯭ꯔꯥ? ꯑꯩ ꯏꯁꯩꯁꯦ ꯁꯤꯒꯤ ꯂꯥꯏꯟꯁꯤꯗ ꯃꯈꯥ ꯇꯥꯅ ꯆꯠꯊꯒꯦꯅ ꯈꯜꯂꯦ꯫ ꯑꯗꯨꯒ ꯃꯌꯥꯝꯅꯁꯨ ꯁꯞꯄꯣꯔꯠ ꯇꯧꯕꯤꯌꯨ, ꯑꯗꯨꯒ ꯑꯩ ꯁꯤꯗꯒꯤꯁꯨ ꯍꯦꯟꯅ ꯑꯃꯨꯛ ꯍꯦꯟꯅ ꯐꯖꯕ ꯀꯨꯝꯖꯈꯤꯒꯦ꯫ ꯉꯁꯤ ꯊꯣꯏꯕꯤꯅ ꯏꯁꯥꯒꯤ ꯑꯆꯤꯟꯕ ꯀꯌꯥ ꯑꯃ ꯀꯥꯏꯊꯣꯛꯄꯤꯗꯨꯅ ꯀꯪꯂꯩ ꯆꯦꯅꯦꯜꯒꯤ ꯁ꯭ꯇꯨꯗꯤꯑꯣꯗ ꯂꯦꯡꯕꯤꯔꯛꯄꯒꯤꯗꯃꯛꯇ ꯑꯗꯨꯛꯀꯤ ꯃꯇꯤꯛ ꯊꯥꯒꯠꯆꯕ ꯐꯣꯡꯗꯣꯛꯆꯕꯒ ꯂꯣꯏꯅꯅ ꯀꯪꯂꯩ ꯆꯦꯅꯦꯜꯒꯤ ꯃꯥꯏꯀꯩꯗꯒꯤ ꯑꯆꯝꯕ ꯂꯦꯡꯌꯥꯟ ꯑꯃ ꯈꯨꯗꯣꯜ ꯇꯝꯖꯒꯦ꯫ ꯑꯗꯨꯒ ꯊꯣꯏꯕꯤꯅ ꯇꯨꯡꯒꯤ ꯄꯨꯟꯁꯤꯗ, ꯍꯥꯏꯗꯤ ꯄꯥꯝꯖꯔꯤꯕ ꯂꯝꯕꯤꯗꯨꯗ ꯍꯦꯟꯅ ꯍꯦꯟꯅ ꯃꯥꯏ ꯄꯥꯛꯅ ꯆꯪꯁꯤꯟꯕ ꯑꯣꯏꯕꯤꯌꯨ, ꯃꯥꯏ ꯄꯥꯛꯄ ꯑꯣꯏꯕꯤꯌꯨ ꯍꯥꯏꯗꯨꯅ ꯀꯪꯂꯩ ꯆꯦꯅꯦꯜꯒꯤ ꯃꯥꯏꯀꯩꯗꯒꯤ ꯋꯤꯁ ꯇꯧꯖꯔꯤ꯫ ꯀꯪꯂꯩ ꯆꯦꯅꯦꯜꯕꯨ ꯊꯥꯒꯠꯆꯔꯤ, ꯇꯨꯡꯒꯤ ꯄꯨꯟꯁꯤꯗꯁꯨ ꯃꯥꯏ ꯄꯥꯛꯄ ꯑꯣꯏꯕꯤꯌꯨ꯫ ꯑꯍꯥꯟꯕꯃꯛꯇꯗ ꯁꯗꯥꯅꯟꯗ ꯃꯩꯁꯅꯥꯝꯕꯨ ꯀꯪꯂꯩ ꯆꯦꯅꯦꯜꯒꯤ ꯃꯥꯏꯀꯩꯗꯒꯤ ꯇꯔꯥꯝꯅ ꯑꯣꯛꯆꯔꯤ꯫ ꯀꯪꯂꯩ ꯆꯦꯅꯦꯜꯕꯨꯁꯨ ꯊꯥꯒꯠꯄ ꯐꯣꯡꯗꯣꯛꯆꯔꯤ꯫ ꯁꯗꯥꯅꯟꯗꯅ ꯑꯦꯛ ꯇꯧꯕꯤꯈꯤꯕ ꯃ꯭ꯌꯨꯖꯤꯛ ꯚꯤꯗꯤꯑꯣ ꯑꯦꯜꯕꯝ ꯑꯃꯅ ꯉꯁꯤ ꯀꯪꯂꯩ ꯆꯦꯅꯦꯜ ꯇꯣꯞ 3ꯒꯤ ꯑꯍꯨꯝꯁꯨꯕ ꯃꯐꯝꯗ ꯆꯪꯂꯛꯄ ꯑꯁꯤꯗ ꯑꯦꯛꯇꯔ ꯑꯃ ꯑꯣꯏꯅ ꯄꯨꯛꯅꯤꯡꯗ ꯀꯩ ꯐꯥꯎꯕꯒꯦ ꯍꯥꯏꯅ ꯐꯣꯡꯗꯣꯛꯄꯤꯌꯨ꯫ ꯑꯩꯅ ꯁꯛꯇꯝ ꯂꯥꯡꯖꯈꯤꯕ ꯃ꯭ꯌꯨꯖꯤꯛ ꯚꯤꯗꯤꯑꯣ ꯑꯦꯜꯕꯝ ꯑꯁꯤꯅ ꯑꯍꯨꯝꯁꯨꯕ ꯃꯐꯝ ꯀꯟꯕ ꯉꯝꯖꯕꯁꯤ ꯑꯩ ꯍꯥꯏꯅꯤꯡꯉꯥꯏ ꯂꯩꯇꯅ ꯅꯨꯡꯉꯥꯏꯕ ꯐꯥꯎꯖꯩ꯫ ꯑꯗꯨꯒ ꯑꯃꯔꯣꯝꯗ ꯑꯦꯜꯕꯝ ꯑꯁꯤ ꯑꯩꯈꯣꯏꯅ ꯍꯧꯖꯤꯛ ꯆꯠꯅꯔꯤꯕ ꯃꯅꯤꯄꯨꯔꯒꯤ ꯑꯦꯜꯕꯝ ꯇ꯭ꯔꯦꯟꯁꯤꯗ ꯁꯦꯜ ꯌꯥꯝ ꯊꯥꯗꯔꯒ ꯅꯝꯖꯕ ꯑꯦꯜꯕꯝꯁꯨ ꯅꯠꯇꯦ꯫ ꯑꯩꯈꯣꯏꯒꯤ ꯑꯦꯜꯕꯝ ꯑꯁꯤ ꯂꯩꯈꯤꯗ꯭ꯔꯕ ꯑꯩꯒꯤ ꯏꯅꯥꯎ ꯑꯃꯒꯤ ꯋꯥꯔꯤꯗ, ꯄꯨꯟꯁꯤ ꯋꯥꯔꯤꯗ ꯌꯥꯝꯅ ꯔꯤꯌꯦꯂꯤꯇꯤ ꯑꯣꯏꯅ ꯌꯥꯝ ꯆꯝꯅ ꯅꯝꯖꯈꯤꯕ ꯑꯦꯜꯕꯝ ꯑꯃꯈꯛꯅꯤ꯫ ꯑꯗꯨꯅ ꯑꯦꯜꯕꯝ ꯑꯁꯤꯅ ꯑꯁꯤꯒꯨꯝꯕ ꯑꯍꯨꯝꯁꯨꯕ ꯃꯐꯝ ꯀꯟꯕ ꯉꯝꯖꯕꯁꯤꯗ ꯏꯅꯥꯎ ꯑꯗꯨꯒꯤ ꯑꯩꯅ ꯈꯤꯇꯪ ꯇꯧꯖꯕꯁꯤꯗ ꯑꯩ ꯃꯍꯩ ꯌꯥꯜꯂꯦꯅ ꯈꯜꯂꯦ꯫ ꯏꯁꯩ ꯑꯁꯤꯅ ꯃꯥꯏ ꯄꯥꯛꯄ ꯃꯇꯝꯗ ꯑꯦꯛꯇꯔ ꯑꯃ ꯑꯣꯏꯅ ꯚꯤꯌꯨꯋꯔ ꯄꯨꯝꯅꯃꯛꯄꯨꯁꯨ ꯊꯥꯒꯠ ꯐꯣꯡꯗꯣꯛꯆꯔꯤ꯫ ꯃꯔꯝꯗꯤ ꯌꯥꯝꯅ ꯇꯦꯟꯈ꯭ꯔꯕ ꯃꯇꯝꯁꯤꯗ ꯌꯥꯝ ꯊꯥꯖꯔꯨꯗꯅ ꯑꯩꯈꯣꯏꯒꯤ ꯑꯦꯜꯕꯝ ꯑꯁꯤꯕꯨ ꯑꯍꯨꯝꯁꯨꯕ ꯃꯐꯝ ꯀꯟꯕ ꯉꯝꯍꯟꯕꯒꯤꯗꯃꯛꯇ ꯚꯤꯌꯨꯋꯔ ꯑꯃꯗꯤ ꯂꯥꯏꯛ ꯇꯧꯕꯤꯔꯤꯕ, ꯑꯩꯈꯣꯏꯕꯨ ꯅꯨꯡꯁꯤꯕꯤꯗꯨꯅ ꯁꯧꯒꯠꯄꯤꯕ ꯄꯨꯝꯅꯃꯛꯄꯨ ꯑꯩꯒꯤ ꯁꯥꯏꯠꯇꯒꯤ ꯏꯀꯥꯏ ꯈꯨꯝꯅꯕ ꯎꯠꯆꯔꯤ꯫ ꯑꯗꯨꯒ ꯃꯔꯨꯑꯣꯏꯅ ꯀ꯭ꯔꯤꯌꯨꯒꯤ ꯃꯇꯥꯡꯗ ꯍꯥꯏꯔꯒꯗꯤ ꯏꯁꯩ ꯑꯁꯤꯕꯨ ꯅꯝꯅꯕ ꯍꯣꯠꯅꯕꯗ ꯑꯩꯒꯤ ꯑꯦꯜꯕꯝꯁꯤꯗꯁꯨ ꯃꯃꯥ ꯁꯥꯕꯤ ꯑꯃ ꯑꯣꯏꯅ ꯁꯛꯇꯝ ꯂꯥꯡꯕꯤꯔꯤꯕ ꯑꯩꯈꯣꯏꯒꯤ ꯁꯦꯅꯤꯌꯔ ꯑꯥꯔꯇꯤꯁ ꯃꯃꯥ ꯒꯤꯇꯥ ꯍꯥꯏꯔꯤꯕ ꯑꯦꯛꯇ꯭ꯔꯦꯁ ꯏꯃꯥ ꯑꯁꯤꯕꯨꯁꯨ ꯍꯥꯏꯅꯤꯡꯉꯥꯏ ꯌꯥꯝ ꯊꯥꯒꯠꯆꯔꯤ꯫ ꯑꯩꯈꯣꯏꯒꯤ ꯑꯦꯜꯕꯝ ꯑꯁꯤ ꯅꯝꯅꯕ ꯍꯣꯠꯅꯕꯗ ꯑꯁꯣꯏꯕ ꯑꯗꯒꯤ ꯁꯤ ꯍꯥꯞꯄꯒꯗꯤ ꯐꯖꯅꯤ, ꯁꯤ ꯇꯧꯔꯗꯤ ꯐꯖꯅꯤ ꯍꯥꯏꯕꯗꯨ ꯃꯃꯥ ꯒꯤꯇꯥꯒꯤ ꯆꯥꯎꯔꯕ ꯀ꯭ꯔꯦꯗꯤꯠ ꯂꯩ ꯍꯥꯏꯅ ꯍꯥꯏꯖꯅꯤꯡꯉꯤ꯫ ꯏꯁꯩ ꯑꯁꯤꯒꯤ ꯃꯇꯥꯡꯗ ꯀꯃꯦꯟ ꯈꯔ ꯈꯛꯇꯪ ꯂꯧꯈꯠꯆꯒꯦ꯫ RTVꯖꯅ ꯑꯁꯨꯝꯅ ꯍꯥꯏꯕꯤꯔꯛꯑꯦ, "ꯑꯩꯈꯣꯏ ꯏꯇꯥꯎꯁꯦ ꯌꯥꯝ ꯍꯩꯔꯦ"꯫ ꯀꯔꯤ ꯐꯣꯡꯗꯣꯛꯅꯤꯡꯕꯒꯦ? ꯀꯃꯦꯟ ꯑꯗꯨ ꯄꯥꯕ ꯃꯇꯝꯗ ꯑꯩ ꯌꯥꯝ ꯅꯨꯡꯉꯥꯏꯕ ꯐꯥꯎꯖꯩ꯫ ꯑꯗꯨꯕꯨ RTVꯖꯟꯁꯦ ꯑꯩꯅꯗꯤ ꯁꯦꯡꯅ ꯀꯅꯥꯅꯣ ꯍꯥꯏꯕ ꯈꯪꯖꯗ꯭ꯔꯦ꯫ ꯑꯗꯣ ꯑꯩꯉꯣꯟꯗ ꯁꯞꯄꯣꯔꯠ ꯇꯧꯕꯤꯕꯒꯤꯗꯃꯛꯇ ꯊꯥꯒꯠꯄ ꯐꯣꯡꯗꯣꯛꯆꯔꯤ꯫ ꯌꯥꯝ ꯅꯨꯡꯉꯥꯏꯖꯩ꯫ ꯃꯈꯥ ꯇꯥꯕ ꯀꯃꯦꯟ ꯑꯃꯒ ꯂꯧꯈꯠꯀꯦꯀꯣ꯫ ꯂꯤꯟꯊꯣꯏ ꯃꯩꯇ꯭ꯔꯝꯅ ꯁꯨꯝꯅ ꯍꯥꯏꯕꯤꯔꯛꯑꯦ, "ꯀꯩ ꯈꯨꯐꯖꯅꯣ ꯗꯥ ꯁꯗꯥꯅꯟꯗ, ꯌꯥꯝ ꯅꯩꯔꯦ, ꯑꯁꯣꯏꯕ ꯌꯥꯎꯗ꯭ꯔꯦ, ꯁꯤꯗꯤ ꯏꯁꯩꯁꯨ ꯌꯥꯝ ꯐꯖꯩ"꯫ ꯀꯩ ꯍꯥꯏꯕꯤꯅꯤꯡꯉꯤ? ꯃꯥꯒꯤ ꯀꯃꯦꯟꯇꯣ ꯄꯥꯕ ꯃꯇꯝꯗ ꯑꯩꯉꯣꯟꯗ ꯌꯥꯝ ꯅꯨꯡꯉꯥꯏꯕ ꯐꯥꯎꯖꯩ꯫ ꯑꯗꯨꯒ ꯏꯆꯟ ꯂꯤꯟꯊꯣꯏ ꯑꯩꯕꯨ ꯁꯞꯄꯣꯔꯠ ꯇꯧꯕꯤꯕꯒꯤꯗꯃꯛꯇ ꯊꯥꯒꯠꯆꯔꯤ꯫ ꯃꯈꯥ ꯇꯥꯕꯗꯁꯨ ꯁꯤꯗꯒꯤ ꯍꯦꯟꯅ ꯐꯖꯕ ꯉꯝꯕ ꯑꯦꯜꯕꯝ ꯃꯌꯥꯝ ꯄꯨꯊꯣꯛꯄ ꯉꯝꯕ ꯑꯣꯏꯖꯒꯦ, ꯀꯨꯝꯕ ꯐꯪꯕꯁꯨ ꯑꯣꯏꯖꯒꯦ꯫ ꯏꯆꯟꯒꯤ ꯁꯞꯄꯣꯔꯠ ꯑꯗꯨꯝ ꯇꯨꯡ ꯀꯣꯏꯅ ꯁꯞꯄꯣꯔꯠ ꯇꯧꯕꯤꯌꯨꯅ ꯍꯥꯏꯖꯅꯤꯡꯉꯤ꯫ ꯌꯥꯝꯅ ꯅꯨꯡꯉꯥꯏꯖꯩ ꯉꯁꯤ ꯁꯗꯥꯅꯟꯗ ꯃꯩꯁꯅꯥꯝꯅ ꯉꯁꯤ ꯀꯪꯂꯩ ꯆꯦꯅꯦꯜꯒꯤ ꯁ꯭ꯇꯨꯗꯤꯑꯣꯗ ꯂꯦꯡꯕꯤꯔꯛꯄꯒꯤꯗꯃꯛꯇ ꯑꯗꯨꯛꯀꯤ ꯃꯇꯤꯛ ꯊꯥꯒꯠꯄ ꯐꯣꯡꯗꯣꯛꯆꯔꯤ꯫ ꯂꯣꯏꯅꯅ ꯂꯦꯡꯌꯥꯟ ꯑꯃ ꯈꯨꯗꯣꯜ ꯇꯝꯖꯒꯦ꯫ ꯑꯗꯨꯒ ꯁꯗꯥꯅꯟꯗꯒꯤ ꯇꯨꯡꯒꯤ ꯄꯨꯟꯁꯤꯗꯁꯨ ꯃꯤꯌꯥꯝꯅ ꯍꯦꯟꯅ ꯄꯥꯝꯅꯕ ꯑꯦꯛꯇꯔ ꯑꯃ ꯑꯣꯏꯕꯤꯌꯣ ꯍꯥꯏꯗꯨꯅ ꯀꯪꯂꯩ ꯆꯦꯅꯦꯜꯒꯤ ꯃꯥꯏꯀꯩꯗꯒꯤ ꯋꯤꯁ ꯇꯧꯖꯔꯤ꯫ ꯊꯥꯒꯠꯆꯔꯤ꯫ ꯑꯗꯨꯒ ꯑꯩꯒꯤ ꯁꯥꯏꯠꯇꯒꯤꯁꯨ ꯀꯪꯂꯩ ꯆꯦꯅꯦꯜꯕꯨ ꯉꯁꯤ ꯂꯩꯔꯤꯕ ꯐꯤꯗꯥ ꯑꯁꯤꯗꯒꯤ ꯑꯃꯨꯛꯀ ꯍꯦꯟꯅ ꯋꯥꯡꯕ ꯐꯤꯗꯥ ꯑꯃ ꯄꯨꯔꯀꯥꯟꯗ ꯃꯅꯤꯄꯨꯔꯒꯤ ꯆꯦꯅꯦꯜ ꯃꯌꯥꯝꯗꯒꯤ ꯈ꯭ꯋꯥꯏ ꯃꯀꯣꯛ ꯊꯣꯡꯕ ꯆꯦꯅꯦꯜ ꯑꯃ ꯑꯣꯏꯕ ꯉꯝꯕꯤꯌꯨ ꯍꯥꯏꯅ ꯑꯩꯒꯤ ꯁꯥꯏꯠꯇꯒꯤ ꯌꯥꯝ ꯊꯃꯣꯏ ꯁꯦꯡꯅ ꯍꯥꯏꯖꯔꯤ꯫ ꯑꯗꯨꯒ ꯃꯊꯪꯒꯤ ꯏꯄꯤꯁꯣꯠ ꯂꯥꯛꯀꯗꯕ ꯏꯄꯤꯁꯣꯠꯇ ꯑꯩ ꯉꯁꯤ ꯇꯣꯞ 3 ꯇꯥꯖꯔꯤꯕꯁꯤ ꯇꯣꯞ 1 ꯇꯥꯕ ꯉꯝꯕ ꯑꯣꯏꯖꯒꯦꯅ ꯑꯩ ꯀꯪꯂꯩ ꯆꯦꯅꯦꯜ ꯃꯐꯝꯗꯒꯤ ꯅꯤꯖꯔꯤ꯫ ꯑꯍꯥꯟꯕꯃꯛꯇꯗ ꯀꯪꯂꯩ ꯆꯦꯅꯦꯜꯒꯤ ꯃꯥꯏꯀꯩꯗꯒꯤ ꯀꯨꯟꯗꯣ ꯌꯨꯝꯅꯥꯝ ꯑꯃꯗꯤ ꯔꯇꯟꯖꯤꯠ ꯂꯨꯋꯥꯡꯕꯨ ꯑꯩꯈꯣꯏ ꯀꯪꯂꯩ ꯆꯦꯅꯦꯜꯒꯤ ꯃꯥꯏꯀꯩꯗꯒꯤ ꯇꯔꯥꯝꯅ ꯑꯣꯛꯆꯔꯤ꯫ ꯊꯥꯒꯠꯆꯔꯤ꯫ ꯔꯇꯟꯖꯤꯠ ꯂꯨꯋꯥꯡꯅ ꯑꯩꯈꯣꯏꯒꯤ ꯄ꯭ꯔꯗꯛꯁꯟ ꯃꯦꯅꯦꯖꯔ ꯑꯣꯏꯕꯤꯈꯤꯕ ꯑꯁꯨꯛ ꯂꯨꯅ ꯍꯥꯏꯅ ꯃꯤꯡꯊꯣꯟꯕ ꯏꯁꯩ ꯑꯁꯤꯅ ꯇꯣꯞ 3 ꯆꯜꯂꯛꯄꯁꯤꯗ ꯀꯩ ꯐꯥꯎꯕꯒꯦ ꯍꯥꯏꯕꯗꯨ ꯐꯣꯡꯗꯣꯛꯄꯤꯌꯨ꯫ ꯉꯁꯤ ꯇꯁꯦꯡꯅ ꯍꯥꯏꯔꯕꯗ ꯉꯁꯤ ꯀꯪꯂꯩ ꯆꯦꯅꯦꯜꯅ ꯑꯩꯈꯣꯏꯒꯤ ꯄꯨꯊꯣꯛꯄꯤꯗꯅ ꯑꯩꯈꯣꯏꯒꯤ ꯃ꯭ꯌꯨꯖꯤꯛ ꯚꯤꯗꯤꯑꯣ ꯑꯦꯜꯕꯝꯒꯤ ꯆꯥꯡꯗꯝꯅꯕꯁꯤꯗ ꯑꯩꯈꯣꯏꯅ ꯇꯣꯞ 3 ꯇꯥꯖꯔꯛꯄꯁꯤ ꯑꯩꯈꯣꯏ ꯑꯁꯨꯛꯀꯤ ꯃꯇꯤꯛ ꯍꯔꯥꯎꯖꯩ, ꯅꯨꯡꯉꯥꯏꯖꯩ꯫ ꯃꯔꯝꯗꯤ ꯑꯩꯈꯣꯏꯒꯤ ꯉꯁꯤ ꯄꯨꯊꯣꯛꯅꯔꯤꯕ ꯃ꯭ꯌꯨꯖꯤꯛ ꯚꯤꯗꯤꯑꯣ ꯑꯦꯜꯕꯝꯁꯦ ꯑꯇꯣꯞꯄꯅ ꯄꯨꯊꯣꯛꯅꯔꯤꯁꯤꯒ ꯑꯩꯈꯣꯏꯁꯤꯒ ꯍꯥꯏꯅꯔꯒꯗꯤ ꯌꯥꯝ ꯊꯤꯅ ꯗꯤꯐ꯭ꯔꯦꯟꯁ ꯂꯩ ꯍꯥꯏꯅ ꯑꯩꯅ ꯊꯝꯖꯒꯦ꯫ ꯃꯔꯝꯗꯤ ꯑꯩꯈꯣꯏꯗꯤ ꯌꯥꯝ ꯂꯣ ꯕꯖꯦꯠꯇ ꯑꯩꯈꯣꯏꯒꯤ ꯄꯨꯊꯣꯛꯆꯕ ꯑꯗꯨꯝꯕ ꯏꯅꯥꯎꯄꯥ ꯑꯃꯒꯤ ꯃꯥꯒꯤ ꯅꯨꯡꯁꯤꯕꯒꯤ ꯈꯨꯗꯣꯜ ꯑꯣꯏꯅ ꯑꯩꯈꯣꯏꯅ ꯇꯧꯖꯕ ꯚꯤꯗꯤꯑꯣ ꯑꯦꯜꯕꯝꯅꯤ꯫ ꯀꯨꯟꯗꯣ ꯌꯨꯝꯅꯥꯝꯁꯨ ꯑꯩꯈꯣꯏꯒꯤ ꯗꯥꯏꯔꯦꯛꯁꯟ ꯇꯧꯕꯤꯈꯤꯕ ꯑꯃ ꯑꯣꯏꯅ ꯀꯔꯤ ꯐꯥꯎꯕꯒꯦ ꯍꯥꯏꯕꯗꯣ ꯐꯣꯡꯗꯣꯛꯄꯤꯌꯨ꯫ ꯑꯩꯒꯤ ꯑꯦꯜꯕꯝꯁꯤꯗ ꯑꯦꯛ ꯇꯧꯔꯤꯕ ꯁꯗꯥꯅꯟꯗ ꯃꯩꯁꯅꯥꯝꯅ ꯑꯩꯉꯣꯟꯗ ꯐꯣꯟ ꯇꯧꯔꯛꯑꯦ, ꯑꯩꯈꯣꯏꯒꯤ ꯑꯦꯜꯕꯝꯁꯦ ꯇꯣꯞ 3 ꯇꯥꯔꯦꯅ꯫ ꯑꯩ ꯏꯁꯥꯗ ꯑꯗꯨꯗ ꯑꯩ ꯍꯔꯥꯎꯕ ꯀꯩ ꯑꯣꯏ ꯅꯨꯡꯉꯥꯏꯕ ꯑꯗꯨ ꯐꯤꯜ ꯇꯧꯋꯦ꯫ ꯑꯩꯅ ꯑꯍꯥꯟꯕ ꯄꯤꯖꯕ ꯑꯦꯜꯕꯝꯁꯤꯗ ꯇꯣꯞ 3 ꯐꯥꯎꯀꯤ ꯃꯅꯨꯡꯗ ꯆꯟꯕꯤꯔꯛꯄꯁꯦ ꯑꯩ ꯊꯤꯅ ꯅꯨꯡꯉꯥꯏꯖꯩ, ꯍꯔꯥꯎꯈꯤ ꯃꯇꯝꯗꯨꯗ꯫ ꯑꯩꯉꯣꯟꯗ ꯀꯩꯅꯣ ꯄꯤꯔꯛꯄ, ꯁꯨꯃꯥꯏꯅ 3 ꯇꯥꯔꯦ ꯈꯣꯠꯂꯦ, ꯀꯪꯂꯩ ꯆꯦꯅꯦꯜꯅ ꯁꯨꯃꯥꯏꯅ ꯎꯅꯁꯦꯅ ꯀꯧꯈꯠꯂꯛꯑꯦꯅ ꯍꯥꯏꯕꯁꯦ ꯇꯥꯀꯥꯟꯗ ꯑꯩ ꯊꯃꯣꯏꯗ ꯅꯨꯡꯉꯥꯏꯕ, ꯅꯍꯥꯟꯈꯩ ꯁꯨꯇꯤꯡꯗ ꯋꯥꯔꯨꯕ ꯃꯌꯥꯝ ꯑꯗꯩ ꯄꯨꯀꯥꯎ ꯀꯥꯎꯋꯦ ꯃꯥꯅ ꯑꯗꯨꯃꯥꯏꯅ ꯍꯥꯏꯔꯛꯄꯗꯒꯤ꯫ ꯌꯥꯝ ꯅꯨꯡꯉꯥꯏꯅ ꯅꯝꯈꯤꯕꯁꯨ ꯑꯦꯜꯕꯝꯁꯨ ꯑꯣꯏꯈꯤ꯫ ꯔꯇꯟꯖꯤꯠ ꯂꯨꯋꯥꯡꯅ ꯏꯁꯩꯁꯤꯗ ꯑꯩꯈꯣꯏꯒꯤ ꯄ꯭ꯔꯗꯛꯁꯟ ꯃꯦꯅꯦꯖꯔ ꯑꯃ ꯑꯣꯏꯕꯤꯈꯤꯕꯅꯤꯅ, ꯏꯁꯩꯁꯦ ꯅꯝꯕ ꯃꯇꯝꯗ ꯍꯥꯏꯗꯤ ꯃꯦꯅꯦꯖ ꯀꯃꯥꯏꯅ ꯇꯧꯕꯤꯈꯤꯒꯦ ꯍꯥꯏꯕꯗꯣ ꯐꯣꯡꯗꯣꯛꯄꯤꯌꯨ꯫ ꯇꯁꯦꯡꯅ ꯑꯦꯜꯕꯝꯁꯤꯗ ꯑꯩꯅ ꯄ꯭ꯔꯗꯛꯁꯟ ꯃꯦꯅꯦꯖꯔ ꯑꯃ ꯑꯣꯏꯅ ꯑꯩꯈꯣꯏꯒꯤ ꯌꯥꯝ ꯁꯗꯟꯂꯤ ꯑꯣꯏꯕ ꯅꯨꯃꯤꯠ ꯅꯤꯅꯤ ꯈꯛꯇꯪꯗ ꯑꯩꯈꯣꯏꯒꯤ ꯉꯁꯤ ꯏꯁꯩ ꯑꯁꯤ ꯅꯝꯈꯤꯕꯅꯤ꯫ ꯑꯗꯨꯕꯨ ꯊꯣꯏꯗꯣꯛ ꯍꯦꯟꯗꯣꯛꯅ ꯑꯩꯈꯣꯏꯅ ꯃꯁꯤꯗ ꯌꯥꯝꯅ ꯐꯥꯏꯅꯥꯟꯁꯤꯌꯦꯜ ꯌꯥꯝ ꯊꯥꯗꯗꯅ ꯇꯧꯈꯤꯕꯗꯤ ꯅꯠꯇꯦ꯫ ꯑꯩꯈꯣꯏ ꯏꯅꯥꯎ ꯁꯗꯥꯅꯟꯗꯅ ꯃꯃꯥꯡꯗ ꯍꯥꯏꯕꯤꯈꯤꯕ, ꯑꯩꯈꯣꯏꯒꯤ ꯏꯅꯥꯎ ꯁꯗꯥꯅꯟꯗꯒꯤ ꯍꯦꯛ ꯃꯅꯥꯎꯄꯥꯁꯤꯡ ꯊꯣꯛꯄ ꯑꯃ ꯌꯥꯝ ꯊꯃꯣꯏ ꯁꯣꯛꯅꯤꯡꯉꯥꯏ ꯑꯣꯏꯕ ꯑꯃꯗꯒꯤ ꯂꯩꯈꯤꯗꯕꯗꯒꯤ, ꯑꯗꯨꯒꯤ ꯃꯤꯡꯗ ꯑꯩꯈꯣꯏꯅ ꯄꯨꯊꯣꯛꯆꯕ ꯌꯥꯝ ꯆꯝꯕ ꯈꯨꯗꯣꯜꯅꯤ꯫ ꯑꯗꯣ ꯇꯁꯦꯡꯅ ꯑꯩꯈꯣꯏꯒꯤ ꯁꯤꯗ ꯀꯪꯂꯩ ꯆꯦꯅꯦꯜꯁꯤꯗ ꯇꯣꯞ 3ꯒ ꯆꯜꯂꯛꯄꯁꯤ ꯌꯥꯝꯅ ꯊꯥꯖꯔꯨꯗꯅ ꯑꯩꯈꯣꯏꯒꯤ ꯇꯣꯞ 3 ꯆꯜꯂꯛꯄꯁꯤꯗ ꯑꯁꯨꯛꯀꯤ ꯃꯇꯤꯛ ꯅꯨꯡꯉꯥꯏꯕ ꯐꯥꯎꯏ꯫ ꯑꯗꯨꯒ ꯃꯁꯤꯗ ꯄꯩꯁꯥ ꯅꯨꯡꯁꯥꯒꯤ ꯊꯣꯏꯗꯣꯛꯅ ꯑꯋꯥ ꯑꯅꯥ ꯑꯗꯨꯝꯕꯗꯤ ꯊꯣꯏꯗꯣꯛꯄ ꯂꯩꯈꯤꯗ꯭ꯔꯕ ꯍꯥꯏꯅ ꯈꯟꯖꯩ꯫ ꯃꯈꯥ ꯇꯥꯕꯁꯨ ꯀꯨꯟꯗꯣ ꯌꯨꯝꯅꯥꯝꯗ ꯂꯥꯛꯆꯒꯦ꯫ ꯑꯩꯈꯣꯏꯒꯤ ꯀꯨꯟꯗꯣ ꯌꯨꯝꯅꯥꯝꯅ ꯗꯥꯏꯔꯦꯛꯇꯔ ꯑꯃ ꯑꯣꯏꯅ ꯑꯅꯧꯕ ꯑꯥꯔꯇꯤꯁ ꯉꯥꯛꯇ ꯑꯣꯏꯕꯅ ꯑꯩꯈꯣꯏꯒꯤ ꯏꯁꯩꯁꯦ ꯅꯝꯕ ꯃꯇꯝꯗ ꯍꯥꯏꯗꯤ ꯀꯩ ꯀꯩ ꯑꯋꯥꯕ ꯊꯦꯡꯅꯈꯤꯒꯦ ꯍꯥꯏꯕꯗꯣ ꯐꯣꯡꯗꯣꯛꯄꯤꯌꯨ꯫ ꯑꯩ ꯗꯤꯔꯦꯛꯁꯟ ꯄꯤꯕ ꯃꯇꯝꯗ ꯑꯩꯈꯣꯏ ꯀ꯭ꯔꯨ ꯃꯦꯝꯕꯔꯁꯦ ꯌꯥꯝ ꯅꯨꯡꯉꯥꯏꯗꯅ, ꯀꯩꯅꯣ ꯇꯧꯗꯅ ꯅꯨꯡꯉꯥꯏ, ꯌꯥꯝ ꯊꯤꯅ ꯅꯨꯡꯉꯥꯏ ꯄꯨꯟꯕꯗ꯫ ꯑꯗꯨꯅꯕꯨ ꯄ꯭ꯔꯣꯁꯦꯁꯁꯦ ꯖꯔ ꯆꯠꯈ꯭ꯔꯦ꯫ ꯑꯗꯨꯕꯨ ꯑꯩꯅ ꯃꯔꯨꯑꯣꯏꯅ ꯁꯤ ꯑꯦꯜꯕꯝꯁꯦ ꯅꯝꯕꯗ ꯀ꯭ꯔꯦꯗꯤꯠ ꯄꯤꯅꯤꯡꯕꯗꯤ ꯑꯩꯈꯣꯏ ꯑꯣꯖꯥ ꯆꯤꯡꯈꯩ, ꯗꯥ ꯆꯤꯡꯈꯩ, ꯆꯤꯡꯈꯩꯊꯣꯛ, ꯑꯗꯒꯤ ꯃꯃꯥ ꯒꯤꯇꯥ, ꯃꯕꯥꯏꯅꯤꯗ ꯍꯦꯟꯅ ꯀꯩꯅꯣ ꯄꯤꯅꯤꯡꯉꯦ꯫ ꯑꯩꯅ ꯗꯤꯔꯦꯛꯁꯟ ꯄꯤꯕ ꯑꯩꯁꯨ ꯑꯍꯥꯟꯕꯅꯤ ꯁꯤꯒꯤ ꯑꯦꯜꯕꯝꯁꯤꯅ꯫ ꯈ꯭ꯋꯥꯏꯗꯒꯤ ꯑꯩꯁꯨ ꯑꯗꯨꯝ ꯍꯩꯖꯗ꯭ꯔꯤꯕ꯫ ꯑꯗꯨꯗ ꯑꯣꯖꯥ ꯆꯤꯡꯈꯩꯊꯣꯛ, ꯑꯗꯒꯤ ꯃꯃꯥ ꯒꯤꯇꯥ ꯃꯕꯥꯏꯅꯤꯅ ꯐꯖꯅ ꯀꯩꯅꯣ ꯇꯧꯔꯒ ꯑꯩꯉꯣꯟꯗ ꯁꯤ ꯇꯧ, ꯁꯤ ꯇꯧ, ꯁꯤ ꯇꯧꯅ ꯒꯥꯏꯗ ꯄꯤꯕꯤꯕꯗꯣ, ꯑꯗꯨ ꯇꯧꯋꯦ꯫ ꯑꯩ ꯃꯕꯥꯏꯅꯤꯗ ꯑꯣꯏꯅ ꯀ꯭ꯔꯦꯗꯤꯠ ꯄꯤꯖꯒꯦ ꯁꯤꯒꯤ ꯑꯦꯜꯕꯝꯁꯦ꯫ ꯏꯁꯩ ꯑꯁꯤꯒꯤ ꯃꯇꯥꯡꯗ ꯀꯃꯦꯟ ꯑꯃꯈꯛ ꯂꯧꯈꯠꯆꯒꯦ꯫ ꯇꯥꯃꯤꯁ ꯌꯪꯅ ꯑꯁꯨꯝꯅ ꯍꯥꯏꯕꯤꯔꯛꯑꯦ, "ꯊꯋꯥꯏꯒ ꯅꯨꯡꯉꯥꯏꯇꯕꯅꯦ, ꯄꯨꯛꯅꯤꯡꯗꯨꯝ ꯅꯨꯡꯁꯤꯗ"꯫ ꯑꯩꯈꯣꯏꯒꯤ ꯗꯤꯔꯦꯛꯇꯔ ꯑꯃ ꯑꯣꯏꯅ ꯀꯩ ꯐꯥꯎꯕꯒꯦ ꯀꯃꯦꯟꯁꯤꯗ? ꯁꯨꯃꯥꯏꯅ ꯃꯣꯏꯅ ꯀꯃꯦꯟ ꯄꯤꯕꯤꯔꯛꯇꯅ ꯈꯣꯠꯇꯅ ꯏꯟꯀꯔꯦꯖ ꯇꯧꯕꯤꯔꯛꯏꯁꯦ ꯑꯩꯅ ꯊꯋꯥꯏ ꯅꯨꯡꯉꯥꯏꯇꯕꯒꯤ ꯅꯝꯈꯤꯕꯅꯦꯕꯀꯣ꯫ ꯅꯝꯕꯁꯤꯗ ꯊꯋꯥꯏ ꯅꯨꯡꯉꯥꯏꯇꯦꯅ ꯍꯥꯏꯕꯤꯔꯛꯄꯁꯦ ꯑꯩꯒꯤ ꯒ꯭ꯔꯥꯟ ꯁꯛꯁꯦꯁꯅꯦꯅ ꯈꯜꯂꯦ꯫ ꯍꯣꯏ꯫ ꯑꯩꯈꯣꯏ ꯀꯩꯅꯣꯗꯁꯨ ꯑꯃꯨꯛ ꯂꯥꯛꯆꯒꯦ, ꯄ꯭ꯔꯗꯛꯁꯟ ꯃꯦꯅꯦꯖꯔꯗ ꯀꯩ ꯐꯣꯡꯗꯣꯛꯄꯤꯅꯤꯡꯉꯤ? ꯃꯁꯤ ꯑꯩꯒꯤ ꯋꯥꯈꯜꯗꯁꯨ ꯉꯁꯥꯏꯒꯤ ꯑꯩꯈꯣꯏꯅ ꯇꯧꯔꯤꯕ ꯊꯕꯛꯁꯤ ꯃꯍꯩ ꯌꯥꯟꯖꯔꯦꯅ ꯈꯜꯂꯤ꯫ ꯑꯗꯨꯒ ꯏꯁꯩꯁꯤꯗ ꯇꯁꯦꯡꯅ ꯑꯩꯈꯣꯏꯅ ꯔꯤꯌꯦꯂꯤꯇꯤ ꯑꯣꯏꯅ ꯊꯣꯛꯈꯤꯕ ꯊꯧꯗꯣꯛꯅꯤꯅ, ꯑꯩꯈꯣꯏꯗꯁꯨ ꯏꯁꯩꯁꯤ ꯅꯝꯕ ꯃꯇꯝꯗ ꯑꯩ ꯏꯁꯥꯃꯛꯁꯨ ꯌꯨꯝꯗ ꯍꯜꯂꯕ ꯃꯇꯝꯗ ꯑꯩꯈꯣꯏꯒꯤ ꯃꯤꯠꯇꯒꯤ ꯄꯤ ꯇꯥꯈꯤ꯫ ꯃꯔꯝꯗꯤ ꯑꯩꯈꯣꯏꯒꯤ ꯏꯅꯥꯎ ꯁꯗꯥꯅꯟꯗꯁꯨ ꯃꯃꯥꯡꯗ ꯍꯥꯏꯕꯤꯈꯤꯕ ꯑꯗꯨꯃꯥꯏꯅ ꯃꯥꯒꯤ ꯃꯅꯥꯎꯄꯥ ꯑꯁꯤ ꯂꯩꯇꯕ ꯃꯇꯝ ꯁꯤꯁꯤꯒ ꯏꯔꯣꯏꯅꯅ ꯑꯩꯒ ꯌꯥꯝ ꯕꯦꯁ ꯐ꯭ꯔꯦꯟ ꯑꯣꯏꯅ ꯇꯤꯟꯅꯖꯕ ꯃꯔꯨꯞ ꯑꯃꯈꯛ ꯂꯩ꯫ ꯍꯥꯏꯔꯤꯕ ꯃꯔꯨꯞꯁꯤꯁꯨ ꯍꯥꯏꯔꯤꯕ ꯁꯦꯝ ꯀꯟꯗꯤꯁꯟꯁꯤꯗ ꯂꯩꯈꯤꯗꯕꯅꯤ꯫ ꯑꯗꯨꯅ ꯑꯩꯉꯣꯟꯗ ꯌꯥꯝ ꯊꯤꯅ ꯁꯦꯟꯇꯤꯃꯦꯟ ꯁꯣꯛꯈꯤꯕꯒ ꯏꯆꯟꯗꯁꯨ ꯁꯣꯛꯏ ꯑꯗꯨꯃꯥꯏꯅ, ꯑꯩꯈꯣꯏꯅꯁꯨ ꯄꯨꯛꯅꯤꯡ ꯊꯃꯣꯏ ꯏꯍꯨꯟꯁꯦ ꯁꯨꯃꯥꯏꯅ ꯃꯌꯥꯝꯗ ꯐꯣꯡꯗꯣꯛꯆꯕꯅꯤ꯫ ꯑꯗꯨꯃꯛ ꯉꯁꯤ ꯍꯥꯏꯔꯒ ꯑꯩꯅꯁꯨ ꯏꯁꯥꯗꯁꯨ ꯅꯤꯛꯄ ꯐꯥꯎꯔꯦ꯫ ꯑꯩꯅ ꯑꯁꯨꯛꯀꯤ ꯃꯇꯤꯛ ꯃꯔꯨꯞꯁꯦ ꯅꯨꯡꯁꯤꯈꯤꯕꯅꯤꯅ꯫ ꯑꯗꯨꯅ ꯏꯆꯟꯕꯨꯁꯨ ꯉꯁꯥꯏꯒꯤ ꯑꯩꯈꯣꯏꯅ ꯇꯧꯖꯔꯤꯕ ꯃꯦꯁꯦꯖꯁꯤ ꯈꯤꯇꯪ ꯐꯪꯖꯔꯒ ꯑꯩꯈꯣꯏꯗ ꯋꯤꯁ ꯁꯨꯃꯥꯏꯅ ꯄꯤꯕꯤꯔꯛꯄꯁꯦ ꯑꯩꯈꯣꯏ ꯃꯥꯏ ꯄꯥꯛꯄꯅꯤ ꯍꯥꯏꯅ ꯈꯟꯖꯩ꯫ ꯑꯣꯀꯦ꯫ ꯌꯥꯝ ꯅꯨꯡꯉꯥꯏꯖꯩ, ꯍꯥꯏꯗꯤ ꯏꯁꯥꯒꯤ ꯑꯁꯦꯡꯕ ꯄꯣꯠꯇꯣ ꯄꯨꯊꯣꯛꯑ ꯇꯧꯈꯤꯕꯗ ꯃꯌꯥꯝꯅꯁꯨ ꯍꯦꯟꯅ ꯅꯨꯡꯉꯥꯏꯖꯩꯀꯣ꯫ ꯌꯥꯝ ꯅꯨꯡꯉꯥꯏꯖꯩ ꯉꯁꯤ ꯑꯩꯈꯣꯏꯒꯤ ꯄ꯭ꯔꯗꯛꯁꯟ ꯃꯦꯅꯦꯖꯔ ꯑꯗꯒꯤ ꯗꯤꯔꯦꯛꯇꯔ ꯑꯩꯈꯣꯏꯒꯤ ꯀꯪꯂꯩ ꯆꯦꯅꯦꯜꯒꯤ ꯁ꯭ꯇꯨꯗꯤꯑꯣꯗ ꯂꯦꯡꯕꯤꯔꯛꯄ ꯑꯩꯈꯣꯏꯒꯤ ꯀꯪꯂꯩ ꯆꯦꯅꯦꯜꯒꯤ ꯃꯥꯏꯀꯩꯗꯒꯤꯀꯣ ꯑꯆꯝꯕ ꯂꯦꯡꯌꯥꯟ ꯑꯃ ꯈꯨꯗꯣꯜ ꯇꯝꯖꯒꯦ꯫ ꯊꯝꯃꯤꯁꯦ꯫ ꯑꯩꯈꯣꯏꯒꯤ ꯀꯪꯂꯩ ꯆꯦꯅꯦꯜꯒꯤ ꯃꯥꯏꯀꯩꯗꯒꯤꯁꯨ ꯏꯕꯨꯡ ꯑꯅꯤꯕꯨ ꯍꯦꯟꯅ ꯇꯧꯔꯨꯕ ꯈꯨꯗꯤꯡꯃꯛꯇ ꯃꯌꯥꯝꯅ ꯊꯧꯖꯥꯟꯕꯤꯕ ꯃꯥꯏ ꯄꯥꯛꯄ ꯑꯣꯏꯁꯅꯨ ꯍꯥꯏꯗꯨꯅ ꯍꯥꯏꯖꯒꯦ꯫ ꯃꯁꯤ ꯑꯩꯈꯣꯏ ꯉꯁꯤ ꯀꯪꯂꯩ ꯆꯦꯅꯦꯜꯅ ꯑꯩꯈꯣꯏꯕꯨ ꯀꯧꯕꯤꯗꯅ ꯑꯩꯈꯣꯏꯒꯤ ꯃꯌꯥꯝꯒ ꯁꯛ ꯇꯥꯛꯆꯅꯕꯒꯤ ꯇꯥꯟꯖꯥ ꯑꯃ ꯄꯤꯕꯤꯕꯁꯤ ꯑꯩꯈꯣꯏ ꯀꯪꯂꯩ ꯆꯦꯅꯦꯜꯗ ꯂꯩꯕꯤꯔꯤꯕ ꯁ꯭ꯇꯥꯐ ꯄꯨꯝꯅꯃꯛꯄꯨ ꯑꯩꯍꯥꯛꯅ ꯏꯀꯣꯛ ꯅꯣꯟꯖꯕꯒ ꯂꯣꯏꯅꯅ ꯏꯀꯥꯏ ꯈꯨꯝꯅꯕ ꯎꯠꯆꯔꯤ꯫ ꯑꯗꯨꯒ ꯃꯇꯨꯡꯗꯁꯨ ꯑꯩꯈꯣꯏꯒꯤ ꯀꯪꯂꯩ ꯆꯦꯅꯦꯜꯅ ꯑꯩꯈꯣꯏꯅ ꯑꯁꯨꯝꯕ ꯃꯈꯜ ꯀꯌꯥꯒꯤ ꯄꯣꯠ ꯀꯩꯅꯣ ꯄꯨꯊꯣꯛꯄꯤꯔꯛꯇꯅ ꯑꯅꯧ ꯑꯅꯧꯕ ꯑꯥꯔꯇꯤꯁꯁꯤꯡ, ꯃꯔꯝꯗꯤ ꯑꯩꯒꯤ ꯋꯥꯈꯜ ꯑꯃ ꯂꯩꯖꯩ꯫ ꯑꯩꯈꯣꯏꯒꯤ ꯑꯔꯤꯕ ꯂꯩꯕꯒꯤ ꯑꯅꯧꯕ ꯂꯩꯕꯅꯤ, ꯑꯅꯧꯕ ꯂꯩꯕꯒꯤ ꯑꯔꯤꯕ ꯂꯩꯕꯅꯤ꯫ ꯑꯁꯨꯃꯥꯏꯅ ꯇꯧꯗꯅ ꯅꯧꯅ ꯍꯧꯒꯠꯆꯔꯤꯕ ꯑꯥꯔꯇꯤꯁꯁꯤꯡꯁꯨ ꯑꯩꯈꯣꯏꯒꯤ ꯊꯧꯅꯥ ꯍꯥꯞꯄꯤꯗꯅ, ꯑꯩꯈꯣꯏꯒꯤ ꯄꯕ꯭ꯂꯤꯛꯁꯤꯡꯗ ꯁꯨꯃꯥꯏꯅ ꯆꯥꯎꯔꯕ ꯃꯦꯁꯦꯖ ꯑꯃ ꯄꯤꯕꯤꯗꯅ, ꯄꯕ꯭ꯂꯤꯛꯈꯩꯅꯁꯨ ꯑꯩꯈꯣꯏꯕꯨ ꯅꯨꯡꯁꯤꯕꯤꯗꯅ ꯁꯨꯃꯥꯏꯅ ꯁꯤꯌꯥꯔ ꯇꯧꯕꯤꯔꯛꯄꯁꯦ ꯑꯁꯨꯛꯀꯤ ꯃꯇꯤꯛ ꯅꯨꯡꯉꯥꯏꯖꯩ꯫ ꯑꯗꯨꯒ ꯑꯩꯈꯣꯏꯒꯤ ꯂꯩꯔꯤꯕ ꯚ꯭ꯌꯨꯋꯔꯁꯤꯡꯗꯁꯨ ꯑꯩꯍꯥꯛꯅ ꯑꯁꯨꯛꯀꯤ ꯃꯇꯤꯛ ꯊꯥꯒꯠꯆꯕ ꯐꯣꯡꯗꯣꯛꯆꯔꯤ ꯑꯃꯗꯤ ꯑꯩ ꯀꯣꯛ ꯅꯣꯝꯗꯅ ꯈꯨꯔꯨꯝꯖꯔꯤꯁꯦ ꯊꯝꯖꯒꯦ꯫ ꯑꯩꯒꯤ ꯃꯣꯠꯇꯒꯤꯗꯤ ꯁꯨꯃꯥꯏꯅ ꯇꯧꯔꯒ ꯑꯩꯈꯣꯏ ꯕꯤꯍꯥꯏꯟ ꯗ ꯁꯤꯟ ꯃꯅꯤꯡꯗ ꯂꯩꯕ ꯀꯥꯡꯕꯨꯁꯦ ꯅꯣꯡꯃꯇꯁꯨ ꯀꯅꯥꯝꯇꯅꯁꯨ ꯎꯕꯤꯗꯦ꯫ ꯋꯥꯔꯤꯕ ꯑꯩꯈꯣꯏꯅ ꯀꯅꯥꯝꯇꯁꯨ ꯎꯕꯤꯗꯦ, ꯃꯣꯏ ꯎꯏꯌꯦ, ꯍꯦꯔꯣ ꯍꯦꯔꯣꯅꯤ꯫ ꯑꯗꯨ ꯈꯛꯇꯅꯤ꯫ ꯑꯗꯣ ꯁꯨꯃꯥꯏꯅ ꯇꯧꯔꯒ ꯀꯪꯂꯩ ꯆꯦꯅꯦꯜꯅ ꯁꯨꯃꯥꯏꯅ ꯇꯧꯔꯒ ꯑꯩꯈꯣꯏꯕꯨ ꯁꯛ ꯇꯥꯛꯄꯤꯕ ꯑꯣꯏꯅ ꯍꯥꯏꯅ ꯄꯨꯊꯣꯛꯆꯕꯁꯦ ꯍꯥꯏꯅꯤꯡꯉꯥꯏ ꯂꯩꯇꯅ ꯊꯥꯒꯠꯆꯔꯤ꯫ ꯑꯗꯨꯒ ꯀꯪꯂꯩ ꯆꯦꯅꯦꯜꯅ ꯃꯇꯨꯡ ꯃꯅꯥꯎ ꯇꯧꯔꯛꯄ ꯊꯕꯛꯇꯨꯁꯨ ꯁꯤꯗꯒꯤ ꯍꯦꯟꯅ ꯆꯥꯎꯈꯠꯄ ꯅꯨꯡꯉꯥꯏꯕ ꯑꯗꯨꯃꯥꯏꯅ ꯑꯣꯏꯌꯨ ꯍꯥꯏꯅ ꯊꯝꯖꯒꯦ꯫ ꯃꯈꯥ ꯆꯠꯊꯖꯔꯛꯄ ꯑꯣꯏꯅ ꯑꯅꯤꯁꯨꯕ ꯃꯐꯝꯗ ꯂꯩꯔꯤꯕ ꯑꯗꯨ ꯑꯃꯨꯛ ꯈꯪꯍꯟꯖꯒꯦ꯫ 1,04,513 ꯚ꯭ꯌꯨꯁ ꯑꯃꯗꯤ 2025 ꯂꯥꯏꯛꯁ ꯐꯪꯂꯕ ꯏꯁꯩ ꯑꯗꯨꯗꯤ ꯏꯅꯥꯛꯇ ꯑꯃꯨꯛ꯫ ꯍꯋꯥ ꯂꯩꯁꯤꯡ ꯊꯣꯛꯇꯨꯅꯁꯨ ꯑꯍꯤꯡꯒꯤ ꯑꯃꯝꯕ ꯀꯣꯛꯍꯟꯗꯦ꯫ ꯍꯋꯥ ꯂꯩꯁꯤꯡ ꯊꯣꯛꯇꯨꯅꯁꯨ ꯑꯍꯤꯡꯒꯤ ꯑꯃꯝꯕ ꯀꯣꯛꯍꯟꯗꯦ꯫ ꯊꯥꯖ ꯃꯗꯣꯝ ꯊꯣꯛꯄꯗꯤ ꯑꯍꯤꯡꯒꯤ ꯑꯃꯝꯕ ꯃꯥꯡꯍꯜꯂꯤ꯫ ꯊꯝꯈꯤ ꯑꯩꯒꯤ ꯊꯃꯣꯏꯗ ꯅꯪꯒꯤ ꯅꯨꯡꯁꯤ ꯁꯛꯇꯝ꯫ ꯀꯟꯗꯨꯅ꯫ ꯏꯁꯩ ꯑꯁꯤ ꯗꯦꯕꯆꯥꯟ ꯈꯨꯃꯟꯅ ꯗꯤꯔꯦꯛꯁꯟ ꯄꯤꯕꯤꯔꯤ, NR ꯃꯤꯇꯩꯅ ꯄ꯭ꯔꯗ꯭ꯌꯨꯁꯔ ꯑꯣꯏꯕꯤꯗꯨꯅ ꯎꯃꯥꯅꯟꯗꯅ ꯁꯩꯁꯛꯂꯤꯕ ꯏꯁꯩ ꯑꯁꯤꯗ ꯌꯥꯏꯖꯤꯠ ꯑꯃꯗꯤ ꯄ꯭ꯔꯤꯌꯥꯅ ꯃꯔꯨꯑꯣꯏꯕ ꯁꯛꯇꯝ ꯂꯥꯡꯕꯤꯔꯤ꯫ ꯏꯁꯩ ꯑꯁꯤꯒꯤ ꯃꯇꯥꯡꯗ ꯗꯦꯕꯆꯥꯟ ꯈꯨꯃꯟ, ꯄꯥꯊꯧ ꯑꯉꯣꯝꯆꯥ ꯑꯃꯗꯤ ꯎꯃꯥꯅꯟꯗꯒ ꯎꯅꯗꯨꯅ ꯏꯁꯩ ꯑꯁꯤ ꯃꯇꯧ ꯀꯔꯝꯅ ꯃꯥꯏ ꯄꯥꯛꯅ ꯄꯨꯊꯣꯛꯈꯤꯕꯅꯣ ꯍꯥꯏꯕꯗꯨꯒꯤ ꯃꯇꯥꯡꯗ ꯋꯥꯔꯤ ꯋꯥꯇꯥꯏ ꯁꯥꯟꯅꯕꯒꯤ ꯃꯤꯀꯨꯞ ꯑꯗꯨ ꯃꯌꯥꯝ ꯄꯨꯟꯅ ꯌꯦꯡꯃꯤꯟꯅꯁꯤ꯫ ꯑꯍꯥꯟꯕꯃꯛꯇꯗ ꯎꯃꯥꯅꯟꯗꯕꯨ ꯀꯪꯂꯩ ꯆꯦꯅꯦꯜꯒꯤ ꯃꯥꯏꯀꯩꯗꯒꯤ ꯇꯔꯥꯝꯅ ꯑꯣꯛꯆꯔꯤ꯫ ꯑꯩꯅꯁꯨ ꯀꯪꯂꯩ ꯆꯦꯅꯦꯜꯕꯨ ꯃꯐꯝ ꯑꯁꯤꯗ ꯀꯧꯕꯤꯗꯨꯅ ꯑꯋꯥ ꯅꯨꯡꯉꯥꯏ ꯈꯔ ꯇꯝꯕꯒꯤ ꯈꯨꯗꯣꯡꯆꯥꯕ ꯄꯤꯕꯤꯕꯒꯤꯗꯃꯛꯇ ꯊꯥꯒꯠꯄ ꯐꯣꯡꯗꯣꯛꯆꯔꯤ꯫ ꯏꯅꯥꯛꯇ ꯑꯃꯨꯛ ꯍꯥꯏꯔꯤꯕ ꯃ꯭ꯌꯨꯖꯤꯛ ꯚꯤꯗꯤꯑꯣ ꯑꯦꯜꯕꯝ ꯑꯁꯤꯅ ꯀꯪꯂꯩ ꯆꯦꯅꯦꯜ ꯇꯣꯞ 3ꯒꯤ ꯇꯣꯞ 2ꯗ ꯅꯧꯅ ꯆꯟꯕ ꯉꯝꯂꯛꯄ ꯑꯁꯤꯗ ꯁꯤꯡꯒꯔ ꯑꯃ ꯑꯣꯏꯅ ꯀꯔꯤ ꯐꯥꯎꯕꯒꯦ ꯍꯥꯏꯕꯗꯨ ꯐꯣꯡꯗꯣꯛꯄꯤꯌꯨ꯫ ꯏꯁꯩꯁꯤꯅ ꯀꯪꯂꯩ ꯆꯦꯅꯦꯜꯒꯤ ꯇꯣꯞ 3ꯒꯤ ꯃꯅꯨꯡꯗ ꯇꯣꯞ 2 ꯇꯥꯔꯛꯄꯁꯦ ꯑꯁꯨꯛꯀꯤ ꯃꯇꯤꯛ ꯑꯩ ꯅꯨꯡꯉꯥꯏ, ꯍꯥꯏꯕꯗꯤ ꯃꯌꯥꯝꯅ ꯅꯨꯡꯁꯤꯕꯤꯗꯨꯅ, ꯃꯌꯥꯝꯅ ꯌꯦꯡꯕꯤꯕ ꯚ꯭ꯌꯨꯋꯔꯒꯤ ꯃꯁꯤꯡ ꯍꯦꯟꯕꯗꯨꯅ ꯑꯩꯈꯣꯏꯒꯤ ꯀꯩꯅꯣꯁꯦ, ꯃꯥꯒꯤ ꯐꯥꯔꯁ, ꯁꯦꯀꯦꯟ, ꯊꯥꯔꯠꯁꯦ ꯈꯟꯕꯅꯦ꯫ ꯑꯗꯨꯅ ꯐꯥꯔꯁꯃꯛ ꯇꯥꯍꯧꯗ꯭ꯔꯒꯁꯨ ꯁꯦꯀꯦꯟ ꯇꯥꯕꯁꯦ ꯑꯩꯒꯤꯗꯤ ꯌꯥꯝꯅ ꯂꯥꯏꯕꯛ ꯐꯕꯅꯦ, ꯇꯣꯞ 3ꯒꯤ ꯃꯅꯨꯡ ꯆꯜꯂꯛꯄꯁꯦ꯫ ꯑꯗꯨꯒ ꯁꯤꯒꯨꯝꯃꯥꯏꯅ ꯑꯥꯔꯇꯤꯁꯁꯤꯡꯒꯤ ꯀꯩꯅꯣ, ꯄ꯭ꯔꯃꯣꯁꯟ ꯑꯣꯏꯅ ꯄꯤꯕꯤꯕ ꯍꯥꯏꯇꯥꯔꯦꯅꯦ, ꯀꯪꯂꯩ ꯆꯦꯅꯦꯜꯒꯤ ꯊꯧꯒꯥꯏ ꯂꯧꯕꯤꯔꯤꯕ ꯈ꯭ꯋꯥꯏ ꯄꯨꯝꯅꯃꯛꯄꯨꯁꯨ ꯁꯤꯒꯨꯝꯕ ꯃꯌꯥꯝ ꯑꯃ ꯇꯧꯔꯒ ꯃꯌꯥꯝꯒꯤ ꯄ꯭ꯔꯃꯣꯁꯟ ꯑꯣꯏꯅ ꯄꯨꯊꯣꯛꯄꯤꯔꯛꯄ, ꯇꯧꯕꯤꯔꯛꯄꯁꯦ ꯑꯩꯅꯁꯨ ꯑꯗꯨꯛꯀꯤ ꯃꯇꯤꯛ ꯍꯔꯥꯎꯕꯁꯨ ꯐꯣꯡꯗꯣꯛꯆꯩ꯫ ꯏꯁꯩꯒꯤ ꯇꯣꯞ 2 ꯇꯥꯕꯗꯒꯤꯗꯤ ꯃꯌꯥꯝꯅ ꯋꯥꯅ ꯁꯨꯃꯥꯏꯅ ꯍꯣꯠꯅꯕꯤꯗꯨꯅ ꯑꯥꯔꯇꯤꯁꯁꯤꯡꯕꯨ ꯄ꯭ꯔꯃꯣꯠ ꯇꯧꯕꯤꯕ, ꯃꯁꯤꯅ ꯍꯦꯟꯅ ꯑꯩꯒꯤ ꯊꯃꯣꯏꯗꯗꯤ ꯍꯦꯟꯅ ꯅꯨꯡꯉꯥꯏꯕ, ꯅꯨꯡꯁꯤꯕ ꯑꯃ ꯐꯥꯎꯋꯦꯅ ꯑꯩꯁꯨ ꯃꯌꯥꯝꯗ ꯄꯥꯎꯗꯝꯖꯒꯦ꯫ ꯌꯥꯝ ꯅꯨꯡꯉꯥꯏꯖꯩ꯫ ꯏꯁꯩꯁꯤꯒꯤ ꯃꯇꯥꯡꯗ ꯀꯃꯦꯟ ꯈꯔ ꯂꯧꯈꯠꯆꯒꯦꯀꯣ꯫ ꯑꯉꯥꯡ ꯃꯆꯥ, ꯑꯉꯥꯡ ꯃꯆꯥ, ꯃꯥꯅ ꯑꯁꯨꯝꯅ ꯍꯥꯏꯕꯤꯔꯛꯑꯦ, "ꯑꯩꯈꯣꯏꯗꯤ ꯎꯃꯥꯅꯟꯗ ꯃꯥꯒꯤ ꯚꯣꯀꯦꯜꯁꯤꯗꯤ ꯉꯥꯎꯖꯩ, ꯚꯦꯔꯤ ꯅꯥꯏꯁ", ꯁꯨꯝꯅ ꯍꯥꯏꯕꯤꯔꯛꯑꯦ꯫ ꯀꯩ ꯐꯣꯡꯗꯣꯛ? ꯑꯩꯒꯤ ꯑꯣꯏꯅꯗꯤ ꯃꯤꯅ ꯅꯨꯡꯁꯤ ꯄꯥꯝꯃꯦ ꯍꯥꯏꯕꯁꯦ ꯃꯤꯄꯨꯝ ꯈꯨꯗꯤꯡꯃꯛꯀꯤꯗꯤ ꯂꯣꯏꯅꯃꯛ ꯍꯔꯥꯎꯗꯣꯏ ꯉꯥꯛꯇꯅꯦ꯫ ꯋꯥꯍꯩ, ꯁꯤꯒꯨꯝꯕ ꯋꯥꯍꯩꯁꯤ ꯇꯥꯖꯒꯦꯗꯅꯕꯨ ꯁꯛꯏꯅꯦ, ꯇꯧꯖꯔꯤꯅꯦ꯫ ꯑꯗꯨꯝ ꯏꯁꯦꯡ ꯁꯦꯡꯅ ꯍꯥꯏꯔꯒꯗꯤ, ꯉꯝꯃꯤꯈꯩꯗꯤ ꯃꯤꯄꯨꯝ ꯈꯨꯗꯤꯡꯃꯛꯅ ꯁꯨꯃꯥꯏꯅ ꯊꯥꯒꯠꯄꯤꯕ ꯋꯥꯍꯩꯁꯦ ꯑꯩꯈꯣꯏ ꯑꯥꯔꯇꯤꯁ ꯈꯨꯗꯤꯡꯃꯛꯀꯤꯗꯤ ꯂꯣꯏ ꯄꯥꯝꯅꯕ ꯉꯥꯛꯇꯅꯤꯅ ꯑꯩꯒꯤ ꯄꯨꯛꯅꯤꯡꯗꯁꯨ ꯅꯨꯡꯉꯥꯏꯕ ꯐꯥꯎꯏ꯫ ꯑꯗꯨ ꯅꯨꯡꯉꯥꯏꯕ ꯍꯦꯟꯅ ꯍꯦꯟꯅ ꯃꯤꯒꯤ ꯊꯃꯣꯏ ꯖꯣꯏ ꯇꯧꯕ ꯉꯝꯕ, ꯑꯗꯒꯤ ꯉꯥꯏꯍꯥꯛꯇꯪ ꯑꯣꯏꯔꯕꯁꯨ ꯃꯤꯒꯤ ꯊꯃꯣꯏ ꯄꯣꯊꯥꯍꯟꯕ ꯉꯝꯕ ꯑꯥꯔꯇꯤꯁ ꯑꯃ ꯑꯣꯏꯕ ꯉꯝꯅꯕ ꯑꯩꯁꯨ ꯃꯌꯥꯝꯗ ꯀꯟꯅ ꯍꯣꯠꯅꯖꯒꯦ꯫ ꯑꯗꯨꯒ ꯃꯔꯨꯑꯣꯏꯅ ꯑꯉꯥꯡ ꯃꯆꯥꯒꯤ ꯀꯃꯦꯟꯁꯤ ꯇꯥꯔꯒ ꯑꯩꯒꯤ ꯊꯃꯣꯏꯗꯁꯨ ꯍꯦꯟꯅꯁꯨ ꯅꯨꯡꯉꯥꯏꯖꯩ, ꯍꯦꯟꯅ ꯍꯣꯠꯅꯅꯤꯡꯕ ꯑꯃꯁꯨ ꯐꯥꯎꯏ꯫ ꯍꯣꯠꯁꯨ ꯍꯣꯠꯅꯔꯛꯀꯦ꯫ ꯃꯤꯄꯨꯝ ꯈꯨꯗꯤꯡꯃꯛꯀꯤ ꯊꯃꯣꯏ ꯄꯦꯟꯕ ꯉꯝꯍꯟꯕ ꯍꯥꯏꯕꯗꯨ ꯑꯣꯏꯅꯕ ꯑꯣꯏꯖꯒꯦ ꯑꯩꯁꯨ ꯍꯥꯏꯖꯔꯤ ꯃꯌꯥꯝꯗ꯫ ꯃꯈꯥ ꯇꯥꯕ ꯀꯃꯦꯟ ꯑꯃꯈꯛ ꯂꯧꯈꯠꯆꯒꯦꯀꯣ꯫ ꯔꯣꯀꯤ ꯔꯦꯟꯗꯤꯅ ꯑꯁꯨꯝꯅ ꯍꯥꯏꯕꯤꯔꯛꯑꯦ, "ꯌꯥꯝ ꯐꯖꯩ ꯏꯁꯩꯁꯦ, ꯚꯤꯗꯤꯑꯣꯁꯤꯅ ꯍꯦꯟꯅ ꯑꯃꯨꯛꯀ ꯐꯖꯍꯜꯂꯦ"꯫ ꯀꯩ ꯐꯣꯡꯗꯣꯛꯄꯤꯅꯤꯡꯉꯤ? ꯑꯩꯒꯤ ꯃꯣꯠꯇꯁꯨ ꯚꯤꯗꯤꯑꯣꯁꯤꯅ ꯍꯦꯟꯅ ꯐꯖꯩ꯫ ꯑꯩꯒꯤ ꯋꯥꯈꯜꯗꯁꯨ ꯑꯗꯨꯝ ꯌꯦꯡꯕ ꯃꯇꯝꯗ ꯚꯤꯗꯤꯑꯣꯁꯤꯅ ꯍꯦꯟꯅ ꯐꯖꯕ ꯐꯥꯎꯏ꯫ ꯍꯦꯟꯅ ꯏꯁꯩꯁꯤꯗꯒꯤ ꯚꯤꯗꯤꯑꯣꯁꯤ ꯂꯥꯛꯄꯅꯦ, ꯂꯥꯛꯄꯗꯨ ꯏꯁꯩꯒꯤ ꯃꯇꯨꯡ ꯏꯟꯅ ꯚꯤꯗꯤꯑꯣꯁꯤ ꯃꯥꯒꯤ ꯑꯩꯈꯣꯏꯒꯤ ꯗꯦꯕꯆꯥꯟꯒꯤ ꯊꯤꯝ, ꯑꯗꯒꯤ ꯗꯤꯔꯦꯛꯁꯟ, ꯁ꯭ꯇꯥꯏꯜ, ꯀꯦꯃꯦꯔꯥꯒꯤ ꯀꯂꯔ ꯇꯣꯟ, ꯑꯗꯩ ꯂꯣꯏꯅꯃꯛ ꯈꯨꯗꯤꯡꯃꯛꯁꯦ ꯑꯩꯅꯁꯨ ꯌꯦꯡꯕ ꯑꯗꯨꯝ ꯅꯨꯡꯉꯥꯏꯌꯦꯅ ꯈꯜꯂꯦ꯫ ꯑꯗꯨꯒ ꯑꯦꯛꯇꯔ ꯌꯥꯏꯖꯤꯠ ꯑꯗꯒꯤ ꯑꯦꯛꯇ꯭ꯔꯦꯁ ꯄ꯭ꯔꯤꯌꯥ ꯑꯅꯤꯃꯛꯁꯦ ꯑꯩꯅꯒꯤꯁꯨ ꯃꯕꯥꯅꯤꯒꯤ ꯀꯝꯕꯥꯏꯟꯁꯟ ꯑꯦꯛꯇꯤꯡ ꯑꯗꯒꯤ ꯌꯦꯡꯕꯁꯦ ꯌꯥꯝ ꯅꯨꯡꯉꯥꯏꯕ ꯑꯃꯁꯨ ꯑꯗꯨꯝ ꯐꯥꯎꯋꯦ꯫ ꯑꯗꯨꯒ ꯚꯤꯗꯤꯑꯣꯅ ꯍꯦꯟꯅ ꯐꯖꯩ ꯍꯥꯏꯁꯤ ꯃꯕꯥꯅꯤꯒꯤ ꯃꯔꯨꯑꯣꯏꯅ ꯗꯤꯔꯦꯛꯁꯟꯒ ꯑꯗꯒꯤ ꯑꯩꯅ ꯍꯧꯖꯤꯛ ꯄꯟꯖꯈꯤꯕ ꯈꯔꯗꯣ ꯑꯗꯨ ꯐꯖꯕꯒꯤꯅꯦꯕ꯫ ꯑꯗꯣ ꯑꯩꯒꯤ ꯋꯥꯈꯜꯗꯁꯨ ꯑꯃꯅ ꯁꯤꯊꯕ ꯑꯃꯅ ꯊꯥꯒꯠꯄꯒꯤ ꯋꯥꯁꯨ ꯅꯠꯇꯅ ꯑꯩ ꯏꯁꯥꯒꯤ ꯑꯣꯏꯕ ꯄꯣꯠꯇꯨꯅ ꯈꯔ ꯁꯣꯜꯂꯦꯅ ꯂꯩꯍꯧꯔꯦ ꯑꯩ ꯋꯥꯈꯜꯗꯁꯨ꯫ ꯑꯗꯨ ꯚꯤꯗꯤꯑꯣꯁꯤꯅ ꯍꯦꯟꯅ ꯐꯖꯩ ꯍꯥꯏꯕꯗꯨꯗꯤ ꯑꯩꯅꯁꯨ ꯑꯗꯨꯝ ꯈꯜꯂꯦ꯫ ꯑꯩꯅꯁꯨ ꯑꯗꯨꯃꯛꯄꯨ ꯚꯤꯗꯤꯑꯣꯁꯤ ꯐꯖꯩ ꯍꯥꯏꯔꯛꯄꯁꯦ ꯑꯩꯁꯨ ꯐꯖꯩ ꯍꯥꯏꯔꯛꯄꯒ ꯆꯞ ꯃꯥꯟꯅꯩ꯫ ꯑꯩ ꯅꯨꯡꯉꯥꯏꯕ ꯑꯗꯨꯝ ꯐꯥꯎꯖꯩ ꯍꯥꯏꯇꯥꯔꯦ꯫ ꯏꯁꯩ ꯑꯁꯤꯗ ꯎꯃꯥꯅꯟꯗꯒꯤ ꯄꯨꯛꯅꯤꯡꯗ, ꯍꯥꯏꯗꯤ ꯏꯁꯩꯁꯤ ꯁꯛꯈꯤꯕ ꯃꯇꯝꯗ ꯀꯔꯤ ꯐꯥꯎꯕꯒꯦ, ꯑꯗꯨꯒ ꯏꯁꯩ ꯑꯁꯤꯒꯤ ꯃꯇꯥꯡꯗ ꯎꯃꯥꯅꯟꯗꯅ ꯈ꯭ꯋꯥꯏꯗꯒꯤ ꯄꯥꯝꯖꯕ ꯃꯇꯥꯡ ꯑꯃꯇꯪ ꯈꯨꯗꯣꯜ ꯇꯝꯕꯤꯔꯝꯃꯒꯗꯤ ꯌꯥꯝ ꯅꯨꯡꯉꯥꯏꯖꯒꯅꯤ꯫ ꯏꯁꯩꯁꯦ ꯁꯛꯈꯤꯕ ꯃꯇꯝꯗ ꯑꯩꯒꯤ ꯊꯃꯣꯏꯗꯗꯤ ꯑꯩꯗꯤ ꯌꯥꯝ ꯅꯨꯡꯉꯥꯏꯕ ꯑꯃ ꯑꯣꯏꯅ ꯀꯩꯝꯇꯤ ꯐꯥꯎꯈꯤꯗ꯭ꯔꯦ꯫ ꯍꯥꯏꯕꯗꯤ ꯑꯩꯒꯤ ꯋꯥꯈꯜꯗꯁꯨ ꯑꯩ ꯃꯨꯠ ꯈꯔ ꯑꯗꯨꯝ ꯁꯥꯒꯠꯆꯩ꯫ ꯏꯁꯩ, ꯑꯦꯕ꯭ꯔꯤ ꯏꯁꯩ ꯁꯛꯄ ꯈꯨꯗꯤꯡ ꯅꯨꯡꯉꯥꯏꯕꯃꯛꯇꯕꯨ ꯑꯣꯏꯔꯣ, ꯑꯋꯥꯕꯃꯛꯇꯕꯨ ꯑꯣꯏꯔꯣ, ꯏꯁꯩꯗꯨꯒꯤ ꯊꯤꯝꯗꯨ ꯏꯁꯥꯗ ꯄꯨꯁꯜꯂꯒ ꯑꯗꯨꯝ ꯁꯛꯆꯩ꯫ ꯑꯗꯣ ꯑꯩꯅ ꯁꯛꯑꯝꯕ ꯅꯨꯃꯤꯠꯁꯤꯗ ꯌꯥꯝꯅ ꯏꯃꯣꯁꯅꯦꯜ ꯑꯣꯏꯕ ꯋꯥꯈꯜ ꯑꯃꯗꯤ ꯄꯨꯁꯜꯂꯒ ꯔꯦꯀꯣꯔꯗꯇꯤ ꯇꯧꯔꯝꯃꯦ꯫ ꯑꯗꯨꯕꯨ ꯇꯁꯦꯡꯅ ꯏꯁꯦꯡ ꯁꯦꯡꯅ ꯍꯥꯏꯗꯣꯛꯑꯕꯗ ꯑꯩ ꯃꯥꯁꯇꯔꯤꯡ ꯑꯣꯏꯕ ꯄꯣꯠꯁꯤꯗ ꯑꯩ ꯈꯤꯇꯪ ꯄꯦꯟꯗꯕꯗꯤ ꯑꯗꯨꯝ ꯂꯩꯈꯤ꯫ ꯈꯤꯇꯪ ꯅꯨꯡꯉꯥꯏꯇꯕ ꯑꯃꯗꯤ ꯑꯗꯨꯝ ꯑꯣꯏ, ꯍꯥꯏꯕꯗꯤ ꯏꯁꯥꯅ ꯄꯦꯟꯖꯗꯕ ꯍꯥꯏꯇꯥꯔꯦ, ꯍꯦꯟꯅ ꯐꯖꯍꯟꯅꯤꯡꯕꯗꯣ ꯑꯣꯏꯈꯤꯕ꯫ ꯑꯗꯨꯗꯨꯒ ꯔꯦꯀꯣꯔꯠ ꯇꯧꯔꯕ ꯃꯇꯝꯗꯗꯤ ꯑꯩ ꯑꯗꯨꯛꯀꯤ ꯃꯇꯤꯛ ꯊꯋꯥꯏ ꯌꯥꯎꯅꯗꯤ ꯁꯛꯆꯔꯝꯃꯤ꯫ ꯑꯩ ꯃꯌꯥꯝꯗ ꯁꯤꯃꯗꯤ ꯇꯝꯖꯒꯦ꯫ ꯑꯗꯨꯒ ꯏꯁꯩꯁꯤꯒꯤ ꯑꯦꯔꯤꯌꯥ ꯈꯔ ꯑꯩꯅ ꯄꯥꯝꯖꯕ ꯍꯥꯏꯇꯥꯔꯦ, ꯄꯥꯝꯖꯕ ꯈꯔ ꯃꯇꯦꯛ ꯑꯃ ꯑꯩ ꯈꯨꯗꯣꯜ ꯇꯝꯖꯔꯝꯒꯦ꯫ ꯏꯁꯩꯁꯦ NR Meitei ꯏꯁꯩ ꯃꯌꯦꯛꯁꯤ ꯏꯕꯤꯔꯤꯕ, ꯑꯗꯨꯒ ꯑꯗꯩ ꯃ꯭ꯌꯨꯖꯤꯛꯅ ꯖꯤꯗꯥꯟ, ꯑꯩ ꯃꯔꯨꯞ ꯖꯤꯗꯥꯟ ꯄꯥꯏꯔꯛ, ꯁꯤꯔꯣꯏ ꯂꯤꯂꯤ ꯕꯦꯟꯒꯤ ꯒꯤꯇꯥꯔꯤꯁ ꯑꯃ ꯑꯣꯏꯅꯁꯨ ꯂꯩꯕꯅꯦ꯫ ꯃꯥꯅ ꯃ꯭ꯌꯨꯖꯤꯛ ꯀꯝꯄꯣꯁ ꯑꯗꯒꯤ ꯄꯨꯝꯅꯃꯛ ꯂꯣꯏꯅꯃꯛ ꯁꯨꯞꯆꯜꯂꯒ ꯃꯥꯅ ꯂꯣꯏ ꯁꯦꯝꯕꯤꯈꯤꯕ ꯏꯁꯩꯅꯤ꯫ ꯑꯗꯣ ꯏꯁꯩꯁꯤꯒꯤ ꯑꯦꯔꯤꯌꯥ ꯍꯥꯏꯇꯥꯔꯦ, ꯑꯩꯅ ꯈꯔ ꯄꯥꯝꯖꯕ ꯖꯒꯥ ꯐꯥꯔꯁ ꯑꯟꯇꯔꯥꯒꯤ ꯃꯇꯦꯛ ꯑꯃꯈꯛ ꯈꯨꯗꯣꯜ ꯇꯝꯖꯒꯦ꯫ ꯊꯋꯥ ꯂꯤꯁꯤꯡ ꯊꯣꯛꯇꯨꯅꯁꯨ ꯑꯍꯤꯡꯒꯤ ꯑꯃꯝꯕ ꯀꯣꯛꯍꯟꯗꯦ, ꯊꯥꯖ ꯃꯗꯣꯝ ꯊꯣꯛꯄꯗꯤ ꯑꯍꯤꯡꯒꯤ ꯑꯃꯝꯕ ꯃꯥꯡꯍꯜꯂꯤ꯫ ꯊꯝꯈꯤ ꯑꯩꯒꯤ ꯊꯃꯣꯏꯗ ꯅꯪꯒꯤ ꯅꯨꯡꯁꯤ ꯁꯛꯇꯝꯗꯣ, ꯅꯣꯡꯗꯣꯜ ꯊꯥꯖꯅꯤ ꯈꯟꯗꯨꯅ꯫ ꯁ꯭ꯋꯥꯏ ꯑꯦꯔꯤꯌꯥꯁꯦ ꯃꯌꯥꯝꯗ ꯑꯩ ꯈꯨꯗꯣꯜ ꯃꯇꯦꯛ ꯑꯃ ꯑꯣꯏꯅ ꯇꯝꯖꯔꯝꯒꯦ꯫ ꯌꯥꯝ ꯇꯣꯏꯅ ꯁꯛꯄ ꯅꯠꯇꯕꯅꯤꯅ ꯏꯁꯩꯁꯦ ꯑꯩ ꯈꯤꯇꯪ ꯑꯦꯛꯁꯄꯤꯔꯤꯌꯦꯟꯁ ꯂꯩꯕꯗꯤ ꯋꯥꯠꯂꯦ꯫ ꯌꯥꯝ ꯅꯨꯡꯉꯥꯏꯖꯩ ꯎꯃꯥꯅꯟꯗꯅ ꯏꯁꯩꯁꯤꯕꯨ ꯈꯨꯗꯣꯜ ꯇꯧꯕꯤꯔꯝꯕ, ꯑꯗꯨꯒ ꯃꯌꯥꯝꯅꯁꯨ ꯌꯥꯝ ꯅꯨꯡꯉꯥꯏꯔꯝꯒꯅꯤꯅ ꯈꯜꯂꯤ꯫ ꯏꯁꯩꯁꯤꯁꯨ ꯑꯗꯨꯛꯀꯤ ꯃꯇꯤꯛ ꯐꯖꯩ꯫ ꯑꯩꯈꯣꯏꯅ ꯁꯨꯝ ꯀꯩꯅꯣꯗ ꯇꯥꯕꯗꯨꯕꯨꯗꯤꯀꯣ, ꯑꯩ ꯁꯤꯗ ꯗꯥꯏꯔꯦꯛ ꯂꯥꯛꯑꯒ ꯁꯛꯄꯁꯤꯅꯁꯨ ꯍꯦꯟꯅ ꯐꯖꯩ꯫ ꯑꯗꯣ ꯉꯁꯤ ꯑꯩꯈꯣꯏꯒꯤ ꯁ꯭ꯇꯨꯗꯤꯑꯣꯗ ꯂꯦꯡꯕꯤꯔꯛꯇꯨꯅ ꯏꯁꯥꯒꯤ ꯑꯆꯤꯟꯕ ꯀꯌꯥ ꯑꯃ ꯀꯥꯏꯊꯣꯛꯄꯤꯗꯨꯅꯀꯣ ꯂꯥꯛꯄꯤꯕꯩꯗꯃꯛꯇ ꯀꯪꯂꯩ ꯆꯦꯅꯦꯜꯒꯤ ꯃꯥꯏꯀꯩꯗꯒꯤ ꯑꯆꯝꯕ ꯂꯦꯡꯌꯥꯟ ꯑꯃ ꯈꯨꯗꯣꯜ ꯇꯝꯖꯒꯦ꯫ Thank you. ꯑꯗꯨꯒ ꯎꯃꯥꯅꯟꯗꯒꯤ ꯇꯨꯡꯒꯤ ꯄꯨꯟꯁꯤꯗꯁꯨ, ꯍꯥꯏꯗꯤ ꯑꯗꯨꯝ ꯃꯊꯪ ꯇꯧꯔꯛꯄꯁꯤꯡꯗꯁꯨꯀꯣ ꯍꯦꯟꯅ ꯃꯥꯏ ꯄꯥꯛꯄ, ꯃꯤꯌꯥꯝꯅ ꯈꯪꯅꯕ ꯁꯤꯡꯒꯔ ꯑꯃ ꯑꯣꯏꯁꯅꯨ ꯍꯥꯏꯗꯨꯅ ꯋꯤꯁ ꯇꯧꯖꯔꯦ꯫ ꯑꯩꯁꯨ ꯑꯉꯝꯕ ꯊꯥꯛꯇ ꯍꯣꯠꯅꯔꯒ ꯃꯌꯥꯝꯒꯤ, ꯑꯩꯅ ꯄꯥꯝꯖꯕ ꯂꯥꯏꯟ ꯏꯁꯩꯁꯤꯗ ꯃꯌꯥꯝꯒꯤ ꯁꯦꯕꯥ ꯇꯧꯕ, ꯑꯗꯒꯤ ꯑꯩꯅ ꯊꯋꯥꯏ ꯌꯥꯎꯅ ꯁꯛꯆꯔꯤꯕ ꯏꯁꯩ ꯈꯔꯁꯤꯗ ꯃꯌꯥꯝꯒꯤ ꯑꯋꯥꯕ ꯅꯨꯡꯉꯥꯏꯕ ꯃꯤꯀꯨꯞ ꯈꯔꯗꯁꯨ ꯑꯩꯒꯤ ꯚꯣꯀꯦꯜꯁꯤ ꯇꯥꯔꯒ ꯊꯃꯣꯏ ꯅꯨꯡꯉꯥꯏꯊꯣꯛꯄꯃꯛꯇꯕꯨ ꯑꯣꯏꯔꯣ, ꯄꯦꯟꯊꯣꯛꯄꯃꯛꯇꯕꯨ ꯑꯣꯏꯔꯣ, ꯁꯤꯒꯤ ꯆꯥꯡꯁꯦ ꯁꯨꯃꯥꯏꯅ ꯇꯧꯕꯁꯦ ꯑꯩꯒꯤꯁꯨ ꯌꯥꯝ ꯄꯥꯝꯖꯩ꯫ ꯑꯩꯅ ꯃꯌꯥꯝꯒꯤ ꯊꯃꯣꯏ ꯄꯦꯟꯕ ꯉꯝꯅꯕ ꯑꯩꯁꯨ ꯌꯥꯝ ꯀꯟꯅ ꯍꯣꯠꯅꯖꯒꯦ꯫ ꯑꯗꯨꯒ ꯀꯪꯂꯩ ꯆꯦꯅꯦꯜꯕꯨꯁꯨ ꯑꯩꯅ ꯊꯥꯒꯠꯄ ꯐꯣꯡꯗꯣꯛꯆꯔꯤ꯫ ꯑꯔꯣꯏꯕꯗ ꯍꯦꯟꯅ ꯍꯦꯟꯅ ꯆꯥꯎꯈꯠꯂꯛꯄ ꯃꯌꯥꯝꯒꯤ ꯊꯕꯛ ꯊꯧꯔꯝ ꯀꯌꯥꯗ ꯁꯔꯨꯛ ꯌꯥꯕ ꯐꯪꯕ ꯑꯣꯏꯁꯅꯨꯅ ꯃꯄꯨꯒꯤ ꯃꯐꯝꯗ ꯑꯩꯅꯁꯨ ꯊꯧꯅꯤꯖꯔꯤ꯫ ꯄꯨꯝꯅꯃꯛꯄꯨꯁꯨ ꯈꯨꯔꯨꯝꯖꯔꯤ꯫ ꯑꯍꯥꯟꯕꯃꯛꯇꯗ ꯄꯥꯊꯧꯕꯨ ꯀꯪꯂꯩ ꯆꯦꯅꯦꯜꯒꯤ ꯃꯥꯏꯀꯩꯗꯒꯤ ꯇꯔꯥꯝꯅ ꯑꯣꯛꯆꯔꯤ꯫ ꯀꯪꯂꯩ ꯆꯦꯅꯦꯜꯕꯨꯁꯨ ꯊꯥꯒꯠꯄ ꯐꯣꯡꯗꯣꯛꯆꯔꯤ꯫ ꯏꯅꯥꯛꯇ ꯑꯃꯨꯛ ꯍꯥꯏꯔꯤꯕ ꯃ꯭ꯌꯨꯖꯤꯛ ꯚꯤꯗꯤꯑꯣ ꯑꯦꯜꯕꯝ ꯑꯁꯤꯅ ꯉꯁꯤ ꯀꯪꯂꯩ ꯆꯦꯅꯦꯜ ꯇꯣꯞ 3ꯒꯤ ꯑꯅꯤꯁꯨꯕ ꯃꯐꯝꯗ ꯅꯧꯅ ꯀꯟꯕ ꯉꯝꯂꯛꯄ ꯑꯁꯤꯗ ꯀꯣꯔꯤꯑꯣꯒ꯭ꯔꯥꯐꯔ ꯑꯃ ꯑꯣꯏꯅ ꯏꯁꯥꯗ ꯀꯔꯤ ꯐꯥꯎꯕꯒꯦ ꯐꯣꯡꯗꯣꯛꯄꯤꯌꯨ꯫ ꯏꯅꯥꯛꯇ ꯑꯃꯨꯛ ꯍꯥꯏꯔꯤꯕ ꯃ꯭ꯌꯨꯖꯤꯛ ꯚꯤꯗꯤꯑꯣ ꯑꯦꯜꯕꯝ ꯑꯁꯤꯅ ꯇꯣꯞ 2 ꯆꯜꯂꯛꯄꯁꯤꯗ ꯑꯩꯁꯨ ꯊꯥꯖꯗꯕ ꯑꯃꯗꯤ ꯅꯨꯡꯉꯥꯏꯕ ꯐꯥꯎꯖꯩ꯫ ꯏꯅꯥꯛꯇ ꯑꯃꯨꯛ ꯍꯥꯏꯔꯤꯕ ꯃ꯭ꯌꯨꯖꯤꯛ ꯚꯤꯗꯤꯑꯣ ꯑꯦꯜꯕꯝ ꯑꯁꯤꯅ ꯃꯤꯌꯥꯝꯗ ꯄꯤꯔꯤꯕ ꯃꯦꯁꯦꯖ ꯑꯁꯤ ꯃꯌꯥꯝꯅ ꯈꯤꯇꯪ ꯍꯦꯟꯅ ꯋꯥꯈꯜ ꯂꯧꯁꯤꯡ ꯂꯩꯅꯕꯒꯤꯗꯃꯛꯇ ꯋꯥꯍꯩ ꯈꯔ ꯊꯝꯕꯤꯔꯝꯂꯒꯗꯤ ꯌꯥꯝ ꯅꯨꯡꯉꯥꯏꯖꯒꯅꯤ꯫ ꯏꯁꯩꯁꯤꯅ ꯄꯤꯅꯤꯡꯉꯤꯕ ꯃꯦꯁꯦꯖꯁꯦ, ꯑꯩꯈꯣꯏ ꯏꯌꯥꯝꯕ ꯌꯥꯏꯖꯦꯠꯁꯦ ꯃꯥꯅ ꯃꯥꯒꯤ ꯅꯨꯄꯤ ꯏꯆꯜꯄ꯭ꯔꯤꯌꯥꯁꯦ ꯃꯥꯁꯤꯅ ꯃꯤꯒꯤ ꯆꯠꯅꯕꯤ, ꯑꯩꯈꯣꯏꯒꯤ ꯂꯥꯏꯅꯤꯡ ꯂꯥꯏꯁꯣꯟ ꯁꯨꯝꯕꯁꯦ ꯑꯗꯨꯝ ꯄꯥꯝꯖꯕ, ꯑꯗꯨꯗꯒꯤ ꯀꯣꯟꯅꯊꯪꯗꯗꯤ ꯃꯥꯁꯨ ꯋꯥꯈꯜ ꯇꯥꯔꯛꯑꯀꯥꯟꯗ ꯃꯥꯒꯤ ꯅꯨꯄꯥꯒꯤ ꯌꯨꯝꯗ, ꯍꯥꯏꯗꯤ ꯌꯥꯏꯖꯤꯠꯀꯤ ꯃꯌꯨꯝꯁꯤꯗ ꯑꯃꯨꯛ ꯍꯜꯂꯛꯄ꯫ ꯑꯗꯨꯒ ꯑꯩꯅ ꯁꯤꯒꯤ ꯀꯩꯅꯣꯁꯤꯗ ꯃꯌꯥꯝꯗ, ꯑꯩꯈꯣꯏꯒꯤ ꯃꯩꯇꯩ ꯃꯆꯥ ꯑꯃ ꯑꯣꯏꯅ ꯑꯩꯅ ꯀꯩꯅꯣ ꯃꯌꯥꯝꯗ ꯍꯥꯏꯅꯤꯡꯕꯗꯤ, ꯑꯩꯈꯣꯏ ꯋꯥꯈꯜ ꯇꯥꯃꯤꯟꯅꯔꯁꯤ ꯑꯩꯈꯣꯏ ꯄꯨꯟꯅ, ꯑꯗꯨꯒ ꯑꯩꯈꯣꯏꯒꯤ ꯂꯥꯏꯅꯤꯡ ꯂꯥꯏꯁꯣꯟ, ꯑꯩꯈꯣꯏꯒꯤ ꯅꯥꯠ, ꯑꯩꯈꯣꯏꯒꯤ ꯆꯠꯅꯕꯤ ꯄꯨꯝꯅꯃꯛꯄꯨ ꯑꯩꯈꯣꯏ ꯌꯣꯛꯈꯠꯁꯤ꯫ ꯑꯗꯨꯛꯀꯤ ꯃꯇꯤꯛ ꯅꯨꯡꯉꯥꯏꯖꯩ ꯄꯥꯊꯧꯅ ꯀꯪꯂꯩ ꯆꯦꯅꯦꯜꯒꯤ ꯁ꯭ꯇꯨꯗꯤꯑꯣꯗ ꯂꯦꯡꯕꯤꯔꯛꯇꯨꯅ ꯉꯁꯤꯒꯤ ꯑꯩꯈꯣꯏꯒꯤ ꯊꯧꯔꯝ ꯑꯁꯤꯕꯨ ꯃꯄꯨꯡ ꯐꯥꯍꯟꯕꯤꯕ ꯀꯪꯂꯩ ꯆꯦꯅꯦꯜꯒꯤ ꯃꯥꯏꯀꯩꯗꯒꯤꯁꯨ ꯑꯆꯝꯕ ꯂꯩꯉꯥꯛ ꯑꯃ ꯈꯨꯗꯣꯜ ꯇꯝꯖꯒꯦ꯫ ꯑꯗꯨꯒ ꯄꯥꯊꯧꯒꯤ ꯇꯨꯡꯒꯤ ꯄꯨꯟꯁꯤꯗꯁꯨ ꯇꯧꯔꯨꯕ ꯈꯨꯗꯤꯡꯃꯛꯇ ꯍꯦꯟꯅ ꯃꯥꯏ ꯄꯥꯛꯄ ꯑꯣꯏꯁꯅꯨ ꯍꯥꯏꯗꯨꯅ ꯀꯪꯂꯩ ꯆꯦꯅꯦꯜꯒꯤ ꯃꯥꯏꯀꯩꯗꯒꯤ ꯋꯤꯁ ꯇꯧꯖꯔꯤ꯫ ꯑꯩꯒꯤ ꯃꯥꯏꯀꯩꯗꯒꯤꯁꯨ ꯀꯪꯂꯩ ꯆꯦꯅꯦꯜꯕꯨ ꯊꯥꯒꯠꯄ ꯐꯣꯡꯗꯣꯛꯆꯔꯤ꯫ ꯃꯇꯝ ꯁꯥꯡꯅ ꯇꯨꯡ ꯀꯣꯏꯅ ꯃꯤꯌꯥꯝꯒꯤ ꯁꯦꯕꯥ ꯇꯧꯕ ꯉꯝꯕ ꯑꯣꯏꯕꯤꯌꯨ ꯍꯥꯏꯗꯨꯅ ꯊꯝꯖꯔꯤ꯫ ꯑꯍꯥꯟꯕꯃꯛꯇꯗ ꯗꯦꯕꯆꯥꯟ ꯈꯨꯃꯟꯕꯨ ꯀꯪꯂꯩ ꯆꯦꯅꯦꯜꯒꯤ ꯃꯥꯏꯀꯩꯗꯒꯤ ꯇꯔꯥꯝꯅ ꯑꯣꯛꯆꯔꯤ꯫ ꯀꯪꯂꯩ ꯆꯦꯅꯦꯜꯕꯨꯁꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯗꯦꯕꯆꯥꯟ ꯈꯨꯃꯟꯅ ꯗꯤꯔꯦꯛꯁꯟ ꯄꯤꯕꯤꯈꯤꯕ ꯃ꯭ꯌꯨꯖꯤꯛ ꯚꯤꯗꯤꯑꯣ ꯑꯦꯜꯕꯝ ꯑꯃꯅ ꯉꯁꯤ ꯀꯪꯂꯩ ꯆꯦꯅꯦꯜꯒꯤ ꯇꯣꯞ 2ꯒꯤ ꯃꯅꯨꯡꯗ ꯅꯧꯅ ꯆꯟꯕ ꯉꯝꯂꯛꯄ ꯑꯁꯤꯗ ꯀꯔꯤ ꯐꯥꯎꯕꯒꯦ ꯐꯣꯡꯗꯣꯛꯄꯤꯌꯨ꯫ ꯏꯅꯥꯛꯇ ꯑꯃꯨꯛ ꯍꯥꯏꯔꯤꯕ ꯏꯁꯩ ꯑꯁꯤꯅ ꯀꯪꯂꯩ ꯆꯦꯅꯦꯜꯒꯤ ꯑꯦꯄꯤꯁꯣꯗ 15ꯒꯤ ꯑꯣꯏꯅ ꯇꯣꯞ 2 ꯇꯥꯔꯛꯄ ꯉꯝꯕꯁꯤꯗ ꯑꯁꯨꯛꯀꯤ ꯃꯇꯤꯛ ꯅꯨꯡꯉꯥꯏꯕ ꯐꯥꯎꯖꯩ꯫ ꯂꯣꯏꯅꯅ ꯏꯁꯩ ꯑꯁꯤꯕꯨ ꯌꯦꯡꯕꯤꯔꯤꯕ ꯚ꯭ꯌꯨꯋꯔꯁꯤꯡ ꯑꯃꯗꯤ ꯏꯁꯩ ꯑꯁꯤꯕꯨ ꯁꯤꯌꯥꯔ ꯇꯧꯕꯤꯔꯤꯕ ꯑꯃꯗꯤ ꯏꯁꯩ ꯑꯁꯤꯗ ꯋꯥꯈꯜ ꯂꯧꯁꯤꯡ ꯄꯤꯕꯤꯔꯛꯄ ꯈꯨꯗꯤꯡꯃꯛꯄꯨꯁꯨ ꯈꯣꯔꯖꯩ ꯐꯤꯜꯝꯁꯀꯤ ꯏꯅꯥꯛꯇ ꯑꯃꯨꯛꯀꯤ ꯇꯤꯝꯅ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯏꯁꯩ ꯑꯁꯤꯅ ꯃꯥꯏ ꯄꯥꯛꯂꯛꯄ ꯃꯇꯝꯗ ꯚ꯭ꯌꯨꯋꯔꯁꯤꯡ ꯑꯃꯗꯤ ꯏꯁꯩꯁꯤꯒꯤ ꯀ꯭ꯔꯨ ꯃꯦꯝꯕꯔꯁꯤꯡꯗ ꯀꯔꯤ ꯊꯥꯒꯠ ꯋꯥꯍꯩ ꯐꯣꯡꯗꯣꯛꯅꯤꯡꯕꯒꯦ? ꯏꯁꯩ ꯑꯁꯤꯒꯤ ꯚ꯭ꯌꯨꯋꯔꯁꯤꯡ ꯑꯃꯗꯤ ꯀ꯭ꯔꯨ ꯃꯦꯝꯕꯔꯁꯤꯡꯒꯤ ꯃꯐꯝꯗ ꯑꯁꯨꯛꯀꯤ ꯃꯇꯤꯛ ꯑꯩꯅ ꯊꯥꯒꯠꯄ ꯐꯣꯡꯗꯣꯛꯆꯩ, ꯂꯣꯏꯅꯅ ꯌꯥꯝꯅ ꯅꯨꯡꯉꯥꯏꯕꯁꯨ ꯐꯥꯎꯖꯩ꯫ ꯍꯥꯏꯕꯗꯤ ꯚ꯭ꯌꯨꯋꯔꯁꯤꯡꯒꯤ ꯃꯄꯥꯟꯗꯒꯤ ꯑꯃꯅ ꯑꯃꯗ ꯃꯊꯪ ꯃꯊꯪ ꯌꯦꯡꯅꯕ ꯑꯃꯗꯤ ꯃꯌꯥꯝꯁꯤꯅ ꯅꯨꯡꯁꯤꯕꯤꯕꯗꯒꯤ, ꯏꯁꯩ ꯑꯁꯤꯕꯨ ꯌꯦꯡꯕꯤꯕꯗꯒꯤ ꯍꯥꯏꯔꯤꯕ ꯀꯪꯂꯩ ꯆꯦꯅꯦꯜꯒꯤ ꯇꯣꯞ 2ꯒꯤ ꯃꯐꯝ ꯑꯁꯦ ꯀꯟꯕ ꯉꯝꯖꯔꯤꯕꯅꯤ꯫ ꯂꯣꯏꯅ ꯂꯣꯏꯅꯅ ꯍꯥꯏꯔꯤꯕ ꯏꯁꯩ ꯑꯁꯤꯗ ꯄꯨꯟꯈꯤꯕ ꯀ꯭ꯔꯨꯁꯤꯡ, ꯑꯣꯐ ꯁ꯭ꯀ꯭ꯔꯤꯟꯗ ꯂꯩꯕꯁꯤꯡ, ꯍꯥꯏꯕꯗꯤ ꯃꯔꯨꯑꯣꯏꯅ ꯃ꯭ꯌꯨꯖꯤꯛ ꯗꯤꯔꯦꯛꯇꯔꯗꯒꯤ ꯍꯧꯔꯒ ꯃ꯭ꯌꯨꯖꯤꯛ ꯗꯤꯔꯦꯛꯇꯔ ꯑꯣꯏꯕꯤꯈꯤꯕ ꯖꯤꯗꯥꯟ SH, ꯑꯩꯈꯣꯏꯒꯤ ꯏꯌꯥꯝꯕ ꯖꯤꯗꯥꯟ, ꯑꯗꯩ ꯏꯁꯩ ꯑꯁꯤꯒꯤ ꯁꯤꯡꯒꯔ ꯗꯥ ꯎꯃꯥꯅꯟꯗ, ꯑꯗꯩ ꯏꯁꯩ ꯑꯁꯤꯒꯤ ꯀꯦꯃꯦꯔꯥ ꯄꯥꯏꯕꯤꯈꯤꯕ ꯄꯥꯕꯨꯡ NR Meitei, ꯏꯁꯩ ꯑꯁꯤꯒꯤ ꯂꯤꯔꯤꯛꯁꯨ ꯄꯥꯕꯨꯡꯁꯤꯅ ꯑꯗꯨꯝ ꯑꯣꯏꯕꯤꯕꯅꯦ꯫ ꯂꯣꯏꯅꯅ ꯏꯁꯩ ꯑꯁꯤꯒꯤ ꯑꯥꯔꯠ ꯗꯤꯔꯦꯛꯁꯟ ꯇꯧꯕꯤꯈꯤꯕ ꯁꯅꯥꯇꯣꯝꯕꯤ ꯏꯔꯣꯡꯕꯝ, ꯏꯁꯩ ꯑꯁꯤꯒꯤ ꯑꯩꯒꯤ ꯑꯦꯁꯤꯁ ꯑꯣꯏꯅ ꯑꯩꯒ ꯊꯕꯛ ꯇꯧꯃꯤꯟꯅꯈꯤꯕ ꯑꯕꯨꯡ ꯀ꯭ꯂꯤꯌꯣ, ꯂꯣꯏꯅꯅ ꯏꯁꯩ ꯑꯁꯤꯒꯤ ꯃꯦꯀꯞ ꯗꯥ ꯀꯣꯔꯧ, ꯀꯣꯔꯧ ꯇꯧꯕꯨꯜ, ꯑꯗꯩ ꯀꯣꯁꯇ꯭ꯌꯨꯝ ꯕꯁꯟ LK, ꯏꯁꯩ ꯑꯁꯤꯒꯤ ꯀꯣꯔꯤയോꯒ꯭ꯔꯥꯐ ꯄꯥꯊꯧ ꯑꯉꯣꯝꯆꯥ, ꯍꯥꯏꯔꯤꯕꯁꯤꯡ ꯃꯌꯥꯝꯁꯤꯒꯤ ꯃꯇꯦꯡꯗꯒꯤ, ꯃꯌꯥꯝꯁꯤꯅ ꯍꯣꯠꯅꯃꯤꯟꯅꯕꯗꯒꯤ ꯀꯟꯅ ꯑꯩꯈꯣꯏ ꯁꯨꯃꯥꯏꯅ ꯀꯟꯅ ꯍꯣꯠꯅꯗꯕ ꯌꯥꯗꯦ, ꯀꯔꯤꯒꯨꯝꯕ ꯈꯔꯗꯤ ꯑꯩꯈꯣꯏ ꯏꯁꯩ ꯑꯁꯤꯅ ꯎꯠꯇꯕ ꯌꯥꯗꯦ, ꯄꯤꯗꯕ ꯌꯥꯗꯦ ꯍꯥꯏꯗꯅ ꯈꯨꯠꯁꯝꯅꯅ ꯍꯣꯠꯅꯃꯤꯟꯅꯕꯗꯒꯤ ꯏꯁꯩ ꯑꯁꯤꯅ ꯀꯪꯂꯩ ꯆꯦꯅꯦꯜꯒꯤ ꯉꯁꯤꯒꯤ ꯇꯣꯞ 2ꯒꯤ ꯃꯐꯝ ꯑꯁꯦ ꯀꯟꯕ ꯉꯝꯕꯅꯤ ꯍꯥꯏꯖꯅꯤꯡꯉꯤ꯫ ꯏꯁꯩ ꯑꯁꯤꯅ ꯄꯤꯔꯤꯕ ꯊꯤꯝꯁꯦ ꯗꯤꯔꯦꯛꯇꯔ ꯑꯃ ꯑꯣꯏꯅ ꯃꯤꯌꯥꯝꯗ ꯎꯍꯟꯅꯤꯡꯉꯤꯕꯁꯦ ꯀꯔꯤꯅꯣ ꯍꯥꯏꯕꯗꯣ ꯐꯣꯡꯗꯣꯛꯄꯤꯌꯨ꯫ ꯇꯁꯦꯡꯅ ꯍꯥꯏꯖꯔꯒꯗꯤ ꯏꯁꯩ ꯑꯁꯤꯒꯤ ꯊꯤꯝꯒꯤ ꯃꯇꯥꯡꯗ ꯑꯩꯅ ꯗꯤꯔꯦꯛꯇꯔ ꯑꯃ ꯑꯣꯏꯅ ꯈꯤꯇꯪ ꯐꯣꯡꯗꯣꯛꯆꯕꯒꯤ ꯇꯥꯟꯖꯥ ꯑꯁꯤ ꯂꯧꯖꯔꯒ, ꯑꯩꯈꯣꯏ ꯃꯤꯇꯩ ꯑꯁꯦ ꯑꯩꯅ ꯇꯁꯦꯡꯅ ꯌꯥꯝ ꯑꯁꯨꯛꯀꯤ ꯃꯇꯤꯛ ꯌꯣꯛꯈꯠꯆꯕ ꯑꯃꯗꯤ ꯃꯨꯠꯇꯅꯕ ꯍꯣꯠꯅꯕꯁꯦ ꯑꯁꯨꯛꯀꯤ ꯃꯇꯤꯛ ꯄꯥꯝꯖꯕ꯫ ꯃꯁꯤꯅ ꯃꯔꯝ ꯑꯣꯏꯔꯒ ꯀꯦꯔꯦꯛꯇꯔ ꯑꯅꯤ ꯊꯣꯛꯅ ꯌꯦꯛꯆꯕꯅꯤ꯫ ꯍꯥꯏꯕꯗꯤ ꯅꯨꯄꯥ ꯑꯁꯤꯗ ꯂꯤꯗ ꯔꯣꯜ ꯂꯧꯔꯤꯕ ꯑꯩꯒꯤ ꯏꯌꯥꯝꯕ ꯌꯥꯏꯖꯤꯠ, ꯑꯦꯛꯇꯔ, ꯑꯩ ꯉꯁꯥꯏ ꯄꯟꯕꯗ ꯆꯤꯠꯊꯖꯍꯧꯔꯦ, ꯑꯃꯗꯤ ꯏꯆꯟꯅꯨꯄꯤ ꯄ꯭ꯔꯤꯌꯥ, ꯃꯈꯣꯏ ꯑꯦꯛꯇ꯭ꯔꯦꯁ ꯑꯣꯏꯔꯤꯕ ꯃꯈꯣꯏ ꯑꯅꯤꯒꯤ ꯀꯦꯔꯦꯛꯇꯔꯁꯦ ꯑꯩꯅ ꯁꯨꯃꯥꯏꯅ ꯌꯦꯛꯆꯕꯅꯤ꯫ ꯉꯁꯥꯏꯒꯤ ꯅꯨꯄꯥꯁꯤꯅ ꯃꯩꯇꯩꯒꯤ ꯆꯠꯅꯕꯤ ꯂꯥꯏꯅꯤꯡ ꯂꯥꯏꯁꯣꯟꯁꯤꯗ ꯑꯁꯨꯛꯀꯤ ꯃꯇꯤꯛ ꯂꯨꯞꯆꯕ, ꯄꯥꯝꯖꯕ ꯅꯨꯄꯥ ꯑꯃꯈꯛ ꯑꯣꯏꯕ꯫ ꯑꯗꯨꯒ ꯅꯨꯄꯤ ꯀꯦꯔꯦꯛꯇꯔ ꯍꯥꯏꯗꯤ ꯄ꯭ꯔꯤꯌꯥꯁꯤꯅ ꯂꯧꯔꯤꯁꯤꯅ ꯑꯩꯈꯣꯏꯒꯤ ꯃꯌꯥꯡꯒꯤ ꯙꯔꯃ ꯍꯥꯏꯕ ꯇꯥꯔꯦꯅꯦ, ꯑꯩꯈꯣꯏꯒꯤ ꯃꯤꯇꯣꯞ ꯃꯤꯌꯥꯟꯆꯥꯒꯤ ꯀꯜꯆꯔꯁꯤ ꯉꯥꯎꯖꯕ ꯅꯨꯄꯤ ꯑꯃꯈꯛ ꯑꯣꯏꯕ꯫ ꯃꯈꯣꯏꯅꯤ ꯌꯨꯝ ꯄꯥꯟꯃꯤꯟꯅꯔꯛꯄ ꯃꯇꯝꯗ, ꯃꯈꯣꯏꯅꯤ ꯌꯨꯝꯕꯥꯟ ꯂꯝꯕꯤ ꯆꯪꯕ ꯃꯇꯝꯗ ꯋꯥꯈꯜ ꯃꯥꯟꯅꯔꯛꯇꯕ, ꯅꯥꯔꯤ ꯇꯤꯟꯅꯔꯛꯇꯕꯅꯆꯤꯡꯕꯁꯦ ꯊꯣꯛꯄ꯫ ꯑꯗꯨꯅ ꯉꯁꯥꯏꯒꯤ ꯅꯨꯄꯥꯁꯤꯅ ꯄꯥꯝꯃꯤ ꯅꯨꯄꯤ ꯑꯁꯤꯕꯨ ꯇꯁꯦꯡ ꯇꯁꯦꯡꯕ, ꯑꯁꯦꯡꯕ ꯃꯩꯇꯩ ꯅꯨꯄꯤ ꯑꯃꯈꯛ ꯑꯣꯏꯕ ꯄꯥꯝꯕ꯫ ꯃꯔꯝ ꯀꯔꯤꯒꯤꯅꯣ? ꯑꯩꯅ ꯈꯨꯟꯅꯥꯏ ꯑꯃ, ꯑꯩꯒꯤ ꯂꯩꯕꯥꯛ ꯑꯃ ꯁꯦꯝꯗꯣꯛꯀꯦ ꯍꯥꯏꯕ ꯇꯥꯔꯒꯗꯤ, ꯍꯣꯡꯗꯣꯛꯍꯟꯒꯦ ꯍꯥꯏꯕ ꯇꯥꯔꯒꯗꯤ, ꯑꯩꯒꯤ ꯌꯨꯝꯗꯒꯤ, ꯑꯩꯒꯤ ꯁꯨꯃꯥꯡꯗꯒꯤ, ꯑꯩ ꯏꯁꯥꯃꯛꯇꯒꯤ ꯍꯧꯕ ꯇꯥꯏ ꯍꯥꯏꯕ ꯄꯣꯠꯁꯤꯗ ꯑꯩꯅ ꯃꯦꯟ ꯐꯣꯀꯁꯁꯦ ꯊꯝꯖꯔꯒ, ꯉꯁꯥꯏꯒꯤ ꯂꯤꯗ ꯔꯣꯜ ꯂꯧꯔꯤꯕ ꯌꯥꯏꯖꯤꯠꯁꯤꯅ ꯃꯍꯥꯛꯀꯤ ꯅꯨꯄꯤ, ꯃꯍꯥꯛꯀꯤ ꯂꯣꯏꯅꯕꯤ ꯑꯣꯏꯔꯤꯕ ꯄ꯭ꯔꯤꯌꯥꯁꯤꯕꯨ ꯁꯦꯝꯗꯣꯛꯅꯕ ꯍꯣꯠꯅꯖꯩ꯫ ꯑꯗꯨꯒ ꯃꯈꯣꯏꯒꯤ ꯌꯥꯅꯔꯛꯇꯕꯗꯒꯤ ꯄ꯭ꯔꯤꯌꯥꯁꯤꯅ ꯉꯁꯥꯏꯒꯤ ꯄ꯭ꯔꯤꯌꯥꯒꯤ ꯀꯦꯔꯦꯛꯇꯔ ꯑꯣꯏꯔꯤꯕ, ꯍꯥꯏꯗꯤ ꯃꯌꯥꯝꯒꯤ ꯀꯜꯆꯔꯁꯤꯕꯨ ꯄꯥꯝꯃꯤꯕ, ꯃꯤꯇꯣꯞ ꯃꯤꯌꯥꯟꯆꯥꯒꯤ ꯀꯜꯆꯔꯁꯤꯕꯨ ꯉꯥꯎꯖꯔꯤꯕ ꯅꯨꯄꯤ ꯑꯁꯤ ꯅꯨꯄꯥꯁꯤꯗ ꯃꯔꯥꯜ ꯃꯌꯥꯝ ꯄꯤꯁꯜꯂꯝꯃꯒ, ꯃꯥꯅ ꯑꯗꯨ ꯇꯧꯕ ꯑꯗꯥ ꯇꯧꯕ ꯍꯥꯏꯕꯅꯆꯤꯡꯕ ꯃꯌꯥꯝ ꯑꯃ ꯄꯤꯁꯜꯂꯝꯃꯒ ꯅꯨꯄꯤꯁꯤ ꯆꯠꯈꯤꯕ ꯃꯄꯥꯝꯗ꯫ ꯅꯨꯄꯥꯁꯤꯅ ꯈꯥꯡꯉꯝꯗꯕ, ꯄꯦꯟꯗꯕ, ꯅꯤꯡꯉꯝꯗꯕꯒ ꯂꯣꯏꯅꯅ ꯈꯨꯟꯅꯥꯏ ꯑꯁꯤꯗ, ꯂꯩꯕꯥꯛ ꯑꯁꯤꯗ ꯂꯩꯔꯤꯕ, ꯊꯣꯛꯏꯕ ꯑꯩꯈꯣꯏꯒꯤ ꯑꯋꯥ ꯑꯅꯥꯒꯤ ꯑꯃꯗꯤ ꯂꯥꯏꯅꯤꯡ ꯂꯥꯏꯁꯣꯟ ꯃꯨꯠꯁꯤꯜꯂꯛꯄꯒꯤ ꯃꯃꯤ ꯃꯌꯥꯝꯁꯤ ꯃꯥꯅ ꯎꯔꯒ ꯊꯋꯥꯏꯁꯦ ꯆꯥꯛꯅ ꯍꯤꯡꯕ ꯄꯨꯟꯁꯤ ꯃꯔꯦꯜ ꯑꯃ ꯑꯣꯏꯔꯛꯄ ꯃꯇꯝꯗ, ꯉꯁꯥꯏꯒꯤ ꯅꯨꯄꯤꯁꯤꯅ ꯃꯥꯅ ꯋꯥꯈꯜ ꯇꯥꯔꯕ ꯃꯇꯨꯡ ꯅꯨꯄꯥꯁꯤꯗ ꯆꯪꯖꯔꯛꯇꯨꯅ, ꯅꯨꯄꯥꯁꯤ ꯃꯋꯥ ꯃꯄꯨꯔꯣꯏꯕꯒꯤ ꯃꯥꯒꯤ ꯈꯣꯡ ꯁꯣꯛꯆꯗꯨꯅ, ꯈꯨꯔꯨꯝꯖꯗꯨꯅ, ꯃꯥꯕꯨ ꯂꯧꯁꯤꯟꯕꯤꯌꯨ ꯍꯥꯏꯔꯒ ꯅꯨꯄꯥꯁꯤꯅ ꯍꯔꯥꯎ ꯍꯔꯥꯎꯅ ꯂꯧꯁꯤꯟꯕꯤꯕ, ꯑꯗꯨꯃꯥꯏꯅ ꯄꯤꯖꯈꯤꯕ ꯏꯆꯝ ꯆꯝꯕ ꯃꯦꯁꯦꯖ ꯑꯃꯈꯛꯅꯤ꯫ ꯑꯗꯨꯒ ꯃꯩꯇꯩꯒꯤ ꯉꯁꯤ ꯑꯩꯃꯛꯅ ꯑꯣꯏꯖꯔꯤꯕ ꯃꯤꯇꯩ ꯑꯁꯤꯕꯨ ꯀꯟꯖꯅꯤꯡꯕꯒꯤ ꯋꯥꯈꯜꯂꯣꯟꯗ ꯁꯦꯝꯖꯈꯤꯕ ꯊꯤꯝꯅꯤ ꯍꯥꯏꯖꯒꯦ꯫ ꯌꯥꯝ ꯅꯨꯡꯉꯥꯏꯖꯩ ꯗꯦꯕꯆꯥꯟꯒꯤ ꯋꯥꯈꯜꯂꯣꯟꯁꯦ, ꯑꯩꯈꯣꯏꯒꯤ ꯃꯩꯇꯩꯁꯦ ꯀꯟꯈꯠꯅꯤꯡꯕꯒꯤ ꯑꯗꯨꯒꯨꯝꯂꯕ ꯑꯩꯈꯣꯏꯒꯤ ꯄꯣꯠꯇ ꯄꯨꯊꯣꯛꯄꯤꯕꯅꯦꯕꯀꯣ, ꯃꯌꯥꯝꯅꯁꯨ ꯍꯦꯟꯅ ꯄꯥꯝꯅꯩ꯫ ꯑꯗꯣ ꯏꯁꯩꯁꯤꯒꯤ ꯃꯇꯥꯡꯗ ꯀꯃꯦꯟ ꯑꯃꯈꯛ ꯂꯧꯈꯠꯆꯒꯦ꯫ ꯍꯣꯏ꯫ ꯅꯣꯡꯗꯥ ꯂꯩꯃ ꯆꯅꯨꯅ ꯑꯁꯨꯝꯅ ꯍꯥꯏꯕꯤꯔꯛꯑꯦ, "ꯏꯁꯩꯁꯦ ꯌꯥꯝꯅ ꯐꯖꯩ, ꯏꯅꯥꯠ ꯂꯥꯏꯅꯤꯡꯒꯤ ꯑꯣꯏꯕ ꯏꯁꯩꯁꯤꯅ ꯉꯁꯤꯒꯤ ꯃꯤꯔꯣꯜ ꯀꯌꯥꯗ ꯋꯥꯈꯜ ꯈꯔꯗꯤ ꯇꯥꯕ ꯉꯝꯃꯅꯤ꯫ ꯃꯊꯪꯗꯁꯨ ꯁꯤꯗꯒꯤ ꯍꯦꯟꯕ ꯐꯖ ꯐꯖꯕ ꯏꯅꯥꯠ ꯂꯥꯏꯅꯤꯡꯒꯤ ꯑꯣꯏꯕ ꯏꯁꯩ ꯄꯨꯊꯣꯛꯄꯤꯔꯛꯈꯣ꯫" ꯀꯔꯤ ꯐꯣꯡꯗꯣꯛꯄꯤꯅꯤꯡꯉꯤ? ꯅꯣꯡꯗꯥ ꯂꯩꯃ ꯆꯅꯨꯕꯨ ꯀꯪꯂꯩ ꯆꯦꯅꯦꯜꯒꯤ ꯁꯥꯏꯠ ꯑꯃꯗꯤ ꯑꯩꯒꯤ ꯁꯥꯏꯠꯇꯒꯤꯁꯨ ꯌꯥꯝꯅ ꯊꯥꯒꯠꯄ ꯐꯣꯡꯗꯣꯛꯆꯩ, ꯑꯁꯨꯝꯅ ꯀꯃꯦꯟ ꯄꯤꯕꯤꯔꯛꯄ꯫ ꯑꯗꯨꯒ ꯑꯩꯒꯤ ꯃꯣꯠꯇ ꯍꯥꯏꯔꯒꯗꯤ ꯅꯣꯡꯗꯥ ꯂꯩꯃ ꯆꯅꯨꯒꯤ ꯊꯥꯖꯕ ꯃꯥꯡꯍꯟꯗꯅ ꯃꯇꯨꯡꯗꯁꯨ ꯂꯥꯏꯅꯤꯡ ꯂꯥꯏꯁꯣꯟꯒ ꯃꯔꯤ ꯂꯩꯅꯕ ꯑꯃꯗꯤ ꯏꯅꯥꯠꯀ ꯃꯔꯤ ꯂꯩꯅꯕ ꯃ꯭ꯌꯨꯖꯤꯛ ꯚꯤꯗꯤꯑꯣ ꯑꯦꯜꯕꯝꯁꯤꯡ ꯑꯃꯗꯤ ꯐꯤꯂꯝ ꯑꯣꯏꯅ ꯃꯊꯪ ꯃꯊꯪ ꯑꯗꯨꯝ ꯑꯩꯅ ꯉꯝꯕ ꯆꯥꯡꯗ ꯍꯣꯠꯅꯖꯗꯨꯅ ꯑꯩ ꯄꯨꯊꯣꯛꯆꯔꯛꯀꯦ꯫ ꯃꯁꯤ ꯊꯝꯖꯒꯦ ꯅꯣꯡꯗꯥ ꯂꯩꯃꯗ꯫ ꯌꯥꯝ ꯅꯨꯡꯉꯥꯏꯖꯩ꯫ ꯉꯁꯤ ꯗꯦꯕꯆꯥꯟ ꯈꯨꯃꯟꯅꯀꯣ ꯀꯪꯂꯩ ꯆꯦꯅꯦꯜꯒꯤ ꯁ꯭ꯇꯨꯗꯤꯑꯣꯗ ꯂꯦꯡꯕꯤꯔꯛꯇꯨꯅ ꯑꯩꯈꯣꯏꯒꯤ ꯊꯧꯔꯝ ꯑꯁꯤꯕꯨ ꯃꯥꯏ ꯄꯥꯛꯍꯟꯕꯤꯕ ꯑꯗꯨꯛꯀꯤ ꯃꯇꯤꯛ ꯅꯨꯡꯉꯥꯏꯖꯩ꯫ ꯀꯪꯂꯩ ꯆꯦꯅꯦꯜꯒꯤ ꯃꯥꯏꯀꯩꯗꯒꯤꯁꯨ ꯌꯥꯝ ꯅꯨꯡꯉꯥꯏꯕ ꯐꯥꯎꯖꯩ꯫ ꯑꯆꯝꯕ ꯂꯦꯡꯌꯦꯟ ꯑꯃ ꯈꯨꯗꯣꯜ ꯇꯝꯖꯒꯦ꯫ ꯊꯥꯒꯠꯆꯔꯤ꯫ ꯑꯗꯨꯒ ꯗꯦꯕꯆꯥꯟ ꯈꯨꯃꯟꯒꯤ ꯇꯨꯡꯒꯤ ꯄꯨꯟꯁꯤꯗꯁꯨ, ꯍꯥꯏꯗꯤ ꯇꯨꯡꯗ ꯇꯧꯔꯛꯀꯗꯕ ꯐꯤꯂꯝꯁꯤꯡ ꯑꯗꯩꯗꯤ ꯑꯦꯜꯕꯝꯁꯤꯡꯗꯁꯨ ꯍꯦꯟꯅ ꯃꯥꯏ ꯄꯥꯛꯄ, ꯃꯤꯌꯥꯝꯅ ꯈꯪꯅꯕ ꯗꯥꯏꯔꯦꯛꯇꯔ ꯑꯃ ꯑꯣꯏꯕꯤꯌꯨ ꯍꯥꯏꯗꯨꯅ ꯋꯤꯁ ꯇꯧꯖꯔꯤ꯫ ꯑꯩꯒꯤ ꯁꯥꯏꯠꯇꯒꯤꯁꯨ ꯀꯪꯂꯩ ꯆꯦꯅꯦꯜꯕꯨ ꯑꯩꯅ ꯑꯗꯨꯝ ꯇꯠꯇꯅ ꯑꯩꯒꯤ ꯊꯃꯣꯏꯗ ꯂꯩꯖꯕ, ꯑꯗꯨꯝ ꯃꯤꯀꯨꯞ ꯈꯨꯗꯤꯡꯒꯤꯁꯨ ꯍꯥꯏꯖꯅꯤꯡꯕ ꯋꯥꯐꯝ ꯑꯃꯅꯤꯇꯪ ꯊꯝꯖꯔꯝꯒꯦ꯫ ꯀꯪꯂꯩ ꯆꯦꯅꯦꯜ ꯀꯪꯂꯩꯄꯥꯛꯅ ꯍꯦꯛ ꯃꯨꯠꯇ꯭ꯔꯤꯕ ꯐꯥꯎ ꯀꯪꯂꯩ ꯆꯦꯅꯦꯜ ꯃꯤꯌꯥꯝꯒꯤ ꯊꯧꯒꯜ ꯇꯧꯕ ꯉꯝꯕ ꯑꯣꯏꯕꯤꯌꯨ꯫ ꯃꯁꯤ ꯑꯩꯒꯤ ꯁꯥꯏꯠꯇꯒꯤ ꯊꯝꯖꯒꯦ꯫ ꯍꯧꯖꯤꯛ ꯑꯍꯨꯝꯁꯨꯕ ꯑꯃꯗꯤ ꯑꯅꯤꯁꯨꯕ ꯃꯐꯝꯗ ꯂꯩꯕ ꯏꯁꯩ ꯑꯗꯨ ꯃꯌꯥꯝꯗ ꯈꯪꯍꯟꯖꯈ꯭ꯔꯕꯒꯤ ꯃꯇꯨꯡꯗ, ꯑꯍꯥꯟꯕ ꯃꯐꯝꯗ ꯂꯩꯕ ꯏꯁꯩ ꯑꯗꯨ ꯈꯪꯍꯟꯖꯗ꯭ꯔꯤꯉꯩꯒꯤ ꯃꯥꯡꯑꯣꯏꯅꯅ ꯃꯌꯥꯝ ꯉꯥꯏꯍꯥꯛꯇꯪ ꯄꯨꯟꯅ ꯄꯣꯊꯥꯃꯤꯟꯅꯈꯤꯁꯤ꯫ ꯂꯦꯡꯁꯤꯟꯕꯤꯔꯛꯎ, ꯂꯦꯡꯁꯤꯟꯕꯤꯔꯛꯎ, ꯁꯉꯥꯏ ꯁꯦꯂꯨꯟ ꯑꯦꯟ ꯁ꯭ꯄꯥ, ꯀꯩꯁꯥꯝꯄꯥꯠ ꯂꯩꯃꯖꯝ ꯂꯩꯀꯥꯏ, DG brand factory building. Sangai salon and ꯁ꯭ꯄꯥꯗ ꯂꯦꯡꯁꯤꯟꯕꯤꯔꯛꯎ꯫ Experience ꯂꯩꯔꯕ ꯊꯦꯔꯥꯄꯤꯁ ꯑꯃꯗꯤ ꯕ꯭ꯌꯨꯇꯤꯁꯤꯌꯟꯁꯤꯡꯅ ꯅꯤꯡꯊꯤꯅ ꯁꯥꯔꯚꯤꯁ ꯇꯧꯖꯔꯤ꯫ Hair therapy, skin care, spa pedicure and spa manicure, full body spa male and female, body polishing ꯍꯥꯏꯔꯤꯕ ꯄꯨꯝꯅꯃꯛ ꯑꯁꯤ ꯑꯣꯐꯔ ꯂꯩꯖꯔꯤ꯫ ꯁꯉꯥꯏ ꯁꯦꯂꯨꯟ ꯑꯦꯟ ꯁ꯭ꯄꯥꯅ ꯃꯇꯝ ꯈꯔꯒꯤ ꯑꯣꯏꯅ ꯑꯣꯐꯔ ꯄꯤꯖꯔꯤ꯫ ꯂꯦꯡꯁꯤꯟꯕꯤꯔꯛꯎ, ꯁꯉꯥꯏ ꯁꯦꯂꯨꯟ ꯑꯦꯟ ꯁ꯭ꯄꯥ, ꯀꯩꯁꯥꯝꯄꯥꯠ ꯂꯩꯃꯖꯝ ꯂꯩꯀꯥꯏ, DJ brand factory building, Imphal west. ꯑꯀꯨꯞꯄ ꯃꯔꯣꯜꯒꯤꯗꯃꯛꯇ 9862886637ꯗ ꯀꯣꯟꯇꯦꯛ ꯇꯧꯕꯤꯌꯨ꯫ ꯃꯌꯥꯝ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ꯫ ꯉꯁꯤ ꯀꯪꯂꯩ ꯆꯦꯅꯦꯜ ꯇꯣꯞ 3ꯒꯤ 15ꯁꯨꯕ ꯏꯄꯤꯁꯣꯗ ꯑꯁꯤꯗ ꯃꯌꯥꯝꯗ ꯑꯍꯨꯝꯁꯨꯕ, ꯑꯅꯤꯁꯨꯕ ꯃꯐꯝꯗ ꯂꯩꯕ ꯏꯁꯩ ꯑꯗꯨ ꯈꯪꯍꯟꯖꯈ꯭ꯔꯕꯒꯤ ꯃꯇꯨꯡꯗ, ꯑꯍꯥꯟꯕ ꯃꯐꯝꯗ ꯂꯩꯔꯤꯕ ꯏꯁꯩ, ꯃꯌꯥꯝꯅ ꯈꯧꯔꯥꯡꯅ ꯉꯥꯏꯅꯗꯨꯅ ꯂꯩꯔꯤꯕ ꯏꯁꯩ ꯑꯗꯨ ꯈꯪꯍꯟꯖꯅꯕꯒꯤ ꯃꯇꯝ ꯑꯗꯨ ꯌꯧꯁꯤꯜꯂꯛꯂꯦ꯫ 1,25,465 ꯚ꯭ꯌꯨꯁ ꯑꯃꯗꯤ 2451 ꯂꯥꯏꯛꯁ ꯐꯪꯂꯕ ꯏꯁꯩ ꯑꯗꯨꯗꯤ ꯂꯥꯛꯂꯣ ꯆꯣꯡꯂꯨꯔꯁꯤ꯫ ꯂꯥꯛꯂꯣ ꯆꯣꯡꯂꯨꯔꯁꯦ, ꯌꯥꯎꯁꯪꯒꯤ ꯊꯥꯕꯜꯗꯣ, ꯈꯨꯠꯀ ꯈꯨꯠꯀ ꯈꯨꯠꯁꯝꯅꯅ ꯅꯪꯒ ꯑꯩꯒ꯫ ꯃꯥꯕꯨ ꯂꯥꯛꯄ ꯉꯥꯏꯕꯗ ꯈꯣꯏꯔꯥꯡꯉꯤ ꯑꯩꯒꯤ ꯊꯃꯣꯏꯁꯦ, ꯈꯣꯡꯗꯣꯏꯕꯤꯔꯛꯂꯣ ꯍꯣ ꯑꯩꯒꯤ ꯅꯨꯡꯁꯤꯕ, ꯈꯣꯡꯗꯣꯏꯕꯤꯔꯛꯂꯣ ꯍꯣ ꯑꯩꯒꯤ ꯅꯨꯡꯁꯤꯕ꯫ ꯏꯁꯩ ꯑꯁꯤꯒꯤ ꯄ꯭ꯔꯗ꯭ꯌꯨꯁꯔꯅ ꯂꯥꯡꯉꯣꯟꯖꯝ ꯑꯃꯤꯠ ꯀꯨꯃꯥꯔꯅ ꯑꯣꯏꯕꯤꯔꯤ꯫ ꯑꯦꯟ ꯀꯦ ꯃꯩꯔꯥꯕ ꯑꯃꯗꯤ ꯃꯣꯅꯥꯂꯤꯁꯥꯅ ꯁꯩꯁꯛꯂꯤꯕ ꯏꯁꯩ ꯑꯁꯤꯗ ꯑꯕꯣ ꯍꯤꯖꯝ ꯑꯃꯗꯤ ꯁꯦꯂꯤꯅ ꯃꯔꯨꯑꯣꯏꯕ ꯁꯛꯇꯝ ꯂꯥꯡꯕꯤꯗꯨꯅ ꯑꯌꯤꯡꯕꯤ ꯁꯣꯔꯥꯝꯅ ꯗꯤꯔꯦꯛꯁꯟ ꯄꯤꯕꯤꯔꯤ꯫ ꯏꯁꯩ ꯑꯁꯤꯒꯤ ꯃꯇꯥꯡꯗ ꯀꯨꯟꯗꯣ ꯌꯨꯝꯅꯥꯝ, ꯁꯦꯂꯤ ꯑꯃꯗꯤ ꯑꯌꯤꯡꯕꯤꯒ ꯎꯅꯗꯨꯅ ꯏꯁꯩ ꯑꯁꯤ ꯃꯇꯧ ꯀꯔꯝꯅ ꯀꯝꯗꯧꯅ ꯃꯥꯏ ꯄꯥꯛꯅ ꯄꯨꯊꯣꯛꯈꯤꯕꯅꯣ ꯍꯥꯏꯕꯗꯨꯒꯤ ꯃꯇꯥꯡꯗ ꯋꯥꯔꯤ ꯋꯥꯇꯥꯏ ꯁꯥꯟꯅꯕꯒꯤ ꯃꯤꯀꯨꯞ ꯑꯗꯨ ꯃꯌꯥꯝ ꯄꯨꯟꯅ ꯌꯦꯡꯃꯤꯟꯅꯁꯤ꯫ ꯑꯍꯥꯟꯕꯃꯛꯇꯗ ꯑꯌꯤꯡꯕꯤ ꯁꯣꯔꯥꯝꯕꯨ ꯀꯪꯂꯩ ꯆꯦꯅꯦꯜꯒꯤ ꯃꯥꯏꯀꯩꯗꯒꯤ ꯇꯔꯥꯝꯅ ꯑꯣꯛꯆꯔꯤ꯫ ꯊꯥꯒꯠꯆꯔꯤ ꯀꯪꯂꯩ ꯆꯦꯅꯦꯜ꯫ ꯑꯌꯤꯡꯕꯤ ꯁꯣꯔꯥꯝꯅ ꯗꯤꯔꯦꯛꯁꯟ ꯄꯤꯕꯤꯈꯤꯕ ꯃ꯭ꯌꯨꯖꯤꯛ ꯚꯤꯗꯤꯑꯣ ꯑꯦꯜꯕꯝ ꯑꯁꯤꯅ ꯉꯁꯤ ꯀꯪꯂꯩ ꯆꯦꯅꯦꯜ ꯇꯣꯞ 3ꯒꯤ ꯇꯣꯞ 1ꯗ ꯆꯜꯂꯛꯄ ꯑꯁꯤꯗ ꯀꯔꯤ ꯐꯥꯎꯕꯒꯦ ꯐꯣꯡꯗꯣꯛꯄꯤꯌꯨ꯫ ꯏꯁꯩ ꯑꯁꯤꯅ ꯇꯣꯞ 1 ꯇꯥꯔꯛꯄꯗ ꯑꯁꯨꯛꯀꯤ ꯃꯇꯤꯛ ꯅꯨꯡꯉꯥꯏꯖꯩ꯫ ꯏꯁꯩꯁꯦ ꯑꯩꯒꯤꯗꯤ ꯑꯍꯥꯟꯕ ꯗꯤꯔꯦꯛꯁꯟ ꯄꯤꯖꯕꯅꯤꯀꯣ꯫ ꯑꯗꯣ ꯚ꯭ꯌꯨꯋꯔꯁꯤꯡꯅ ꯅꯨꯡꯁꯤꯕꯤꯗꯨꯅ ꯁꯞꯄꯣꯔꯠ ꯇꯧꯕꯤꯔꯛꯏꯁꯦ꯫ ꯁꯞꯄꯣꯔꯠ ꯇꯧꯕꯤꯕꯒꯤꯗꯃꯛꯇ ꯊꯥꯒꯠꯄ ꯐꯣꯡꯗꯣꯛꯆꯔꯤ꯫ ꯃꯈꯥ ꯇꯥꯅ ꯈꯪꯖꯅꯤꯡꯕꯗꯤ, ꯑꯌꯤꯡꯕꯅ ꯑꯩꯈꯣꯏꯒꯤ ꯗꯤꯔꯦꯛꯇꯔ ꯑꯃ ꯑꯣꯏꯅꯀꯣ, ꯗꯤꯔꯦꯛꯁꯟ ꯄꯤꯕꯁꯤꯗ ꯏꯁꯩꯁꯦ ꯅꯝꯕ ꯃꯇꯝꯗ ꯑꯩꯈꯣꯏꯒꯤ ꯏꯁꯩꯁꯦ ꯅꯝꯕꯒꯤ ꯃꯅꯨꯡꯗ ꯊꯦꯡꯅꯈꯤꯕ ꯑꯋꯥ ꯅꯨꯡꯉꯥꯏꯁꯤꯡ ꯍꯥꯏꯇꯥꯔꯦꯀꯣ, ꯈꯤꯇꯪ ꯈꯪꯍꯟꯕꯤꯔꯝꯃꯨ꯫ ꯏꯁꯩꯁꯦ ꯂꯣ ꯕꯖꯦꯠꯇ ꯅꯝꯕꯒ ꯑꯗꯨꯒ ꯑꯥꯔꯇꯤꯁꯅ ꯑꯦꯛꯇꯤꯡ ꯇꯥꯔꯛꯇꯕꯒ ꯌꯥꯝ ꯋꯥꯈꯤ ꯅꯨꯃꯤꯠꯁꯦ꯫ ꯅꯨꯡꯗꯥꯡꯁꯤꯗ ꯂꯣꯏꯁꯤꯜꯂꯁꯦꯅ ꯂꯥꯏꯠ ꯐꯥꯎꯕ ꯋꯥꯏꯔꯒ, ꯈꯨꯗꯛꯇ ꯋꯥꯏꯔꯒꯀꯣ, ꯂꯣꯏꯁꯤꯜꯂꯁꯦꯅ ꯂꯣꯏꯁꯤꯟꯅꯕ ꯇꯧꯕꯗꯁꯨ ꯉꯝꯗꯗꯅ ꯅꯣꯡꯉꯥꯜꯂꯒ ꯑꯃꯨꯛꯀꯁꯨ ꯅꯝꯃꯦ꯫ ꯑꯗꯣ ꯍꯣꯏ, ꯋꯥꯈꯤꯕ ꯃꯌꯥꯝꯗꯣ ꯉꯁꯤ ꯇꯣꯞ 1 ꯆꯜꯂꯛꯄꯁꯤꯗ, ꯏꯊꯥ ꯊꯥꯖꯗꯅ ꯇꯣꯞ 1 ꯆꯜꯂꯛꯄꯁꯤꯗ ꯑꯋꯥꯕ ꯃꯌꯥꯝꯗꯣ ꯂꯣꯏꯅꯃꯛ ꯀꯥꯎꯔꯦ ꯍꯥꯏꯖꯕ ꯇꯥꯔꯦ꯫ ꯌꯥꯝ ꯅꯨꯡꯉꯥꯏꯖꯩ ꯉꯁꯤ ꯑꯌꯤꯡꯕꯤ ꯁꯣꯔꯥꯝꯅ ꯀꯪꯂꯩ ꯆꯦꯅꯦꯜꯒꯤ ꯁ꯭ꯇꯨꯗꯤꯑꯣꯗ ꯂꯦꯡꯁꯤꯟꯕꯤꯔꯛꯇꯨꯅ ꯉꯁꯤꯒꯤ ꯊꯧꯔꯝ ꯑꯁꯤꯕꯨꯁꯨ ꯃꯄꯨꯡ ꯐꯥꯍꯟꯕꯤꯗꯨꯅ ꯉꯁꯤ ꯃꯌꯥꯝꯅꯁꯨ ꯅꯨꯡꯉꯥꯏꯖꯔꯝꯒꯅꯤꯅ ꯈꯜꯂꯤ, ꯋꯥꯈꯜ ꯃꯣꯠ ꯃꯌꯥꯝ ꯑꯃꯁꯨ ꯐꯣꯡꯗꯣꯛꯄꯤꯔꯝꯃꯦꯀꯣ꯫ ꯉꯁꯤ ꯀꯪꯂꯩ ꯆꯦꯅꯦꯜꯒꯤ ꯃꯥꯏꯀꯩꯗꯒꯤ ꯑꯆꯝꯕ ꯂꯦꯡꯌꯥꯟ ꯑꯃ ꯈꯨꯗꯣꯜ ꯇꯝꯖꯒꯦ꯫ ꯑꯗꯨꯒ ꯑꯌꯤꯡꯕꯤ ꯁꯣꯔꯥꯝꯒꯤ ꯇꯨꯡꯒꯤ ꯄꯨꯟꯁꯤꯗꯁꯨ ꯍꯦꯟꯅ ꯍꯦꯟꯅ ꯃꯥꯏ ꯄꯥꯛꯄ ꯗꯥꯏꯔꯦꯛꯇꯔ ꯑꯃ ꯑꯣꯏꯌꯨ ꯍꯥꯏꯗꯨꯅ ꯀꯪꯂꯩ ꯆꯦꯅꯦꯜꯒꯤ ꯃꯥꯏꯀꯩꯗꯒꯤ ꯋꯤꯁ ꯇꯧꯖꯔꯤ꯫ ꯊꯥꯒꯠꯆꯔꯤ ꯀꯪꯂꯩ ꯆꯦꯅꯦꯜꯕꯨꯁꯨ꯫ ꯇꯨꯡꯗꯁꯨ ꯍꯦꯟꯅ ꯍꯦꯟꯅ ꯃꯥꯏ ꯄꯥꯛꯄ ꯑꯃ ꯑꯣꯏꯕꯤꯔꯛꯎ꯫ ꯀꯨꯟꯗꯣ ꯌꯨꯝꯅꯥꯝꯅ ꯗꯥꯏꯔꯦꯛꯁꯟ ꯄꯤꯕꯤꯈꯤꯕ ꯃ꯭ꯌꯨꯖꯤꯛ ꯚꯤꯗꯤꯑꯣ ꯑꯦꯜꯕꯝ ꯑꯃꯅ ꯑꯩꯈꯣꯏ ꯀꯪꯂꯩ ꯆꯦꯅꯦꯜꯒꯤ ꯉꯁꯤ ꯇꯣꯞ 3ꯗꯁꯨ ꯑꯃꯨꯛ ꯆꯜꯂꯦ꯫ ꯑꯗꯨꯒ ꯑꯃꯨꯛ ꯅꯧꯅ ꯏꯁꯥꯅ ꯀꯦꯃꯦꯔꯥꯃꯦꯟ ꯑꯣꯏꯅ ꯀꯦꯃꯦꯔꯥ ꯀꯥꯞꯄꯤꯈꯤꯕ ꯂꯥꯛꯂꯣ ꯆꯣꯡꯂꯨꯔꯁꯤ ꯍꯥꯏꯔꯤꯕ ꯃ꯭ꯌꯨꯖꯤꯛ ꯚꯤꯗꯤꯑꯣ ꯑꯦꯜꯕꯝ ꯑꯁꯤꯅ ꯇꯣꯞ 1ꯗ ꯑꯃꯨꯛ ꯆꯜꯂꯛꯄ ꯑꯁꯤꯗ ꯀꯔꯤ ꯐꯥꯎꯕꯒꯦ ꯍꯥꯏꯕꯗꯨ ꯐꯣꯡꯗꯣꯛꯄꯤꯌꯨ꯫ ꯑꯍꯥꯟꯕꯒꯤꯁꯤꯅ ꯇꯣꯞ 3 ꯇꯥꯈꯤꯕ ꯏꯁꯩꯁꯤꯅ ꯑꯩꯅ ꯗꯤꯔꯦꯛꯁꯟ ꯇꯧꯖꯕꯅꯤ꯫ ꯍꯟꯗꯛꯀꯤꯁꯤꯅ ꯑꯩ ꯇꯣꯞ 1 ꯆꯜꯂꯤꯕ ꯏꯁꯩꯁꯤꯅ ꯑꯩ ꯀꯦꯃꯦꯔꯥꯃꯦꯟ ꯑꯣꯏꯅ ꯂꯩꯖꯕꯅꯤ꯫ ꯑꯗꯣ ꯁꯤꯒꯤ ꯑꯦꯜꯕꯝꯁꯦ ꯅꯝꯕꯗ ꯊꯣꯏꯗꯣꯛꯅ ꯋꯥꯕꯗꯤ ꯂꯩꯇꯦ꯫ ꯊꯤꯅ ꯅꯨꯡꯉꯥꯏꯅ ꯑꯩꯈꯣꯏ ꯗꯤꯔꯦꯛꯁꯟꯒ, ꯑꯏꯪꯕꯤ ꯍꯥꯏꯗꯤ ꯗꯤꯔꯦꯛꯁꯟꯁꯤꯅꯁꯨ ꯃꯥ ꯄꯤꯔꯒ ꯑꯩꯈꯣꯏ ꯅꯨꯡꯉꯥꯏꯅ ꯅꯝꯃꯤꯟꯅꯈꯤꯕ ꯑꯦꯜꯕꯝꯅꯤ ꯍꯥꯏꯇꯥꯔꯦ꯫ ꯀꯦꯃꯦꯔꯥꯃꯦꯟ ꯑꯃ ꯑꯣꯏꯅꯀꯣ, ꯏꯁꯩꯁꯦ ꯅꯝꯕ ꯃꯇꯝꯗ ꯊꯦꯡꯅꯈꯤꯕ ꯑꯋꯥ ꯅꯨꯡꯉꯥꯏ ꯍꯥꯏꯇꯥꯔꯦꯀꯣ, ꯏꯁꯩꯁꯦ ꯅꯝꯕ ꯃꯅꯨꯡꯗ ꯀꯔꯤ ꯀꯔꯤꯅꯣ ꯍꯥꯏꯕꯗꯨ ꯐꯣꯡꯗꯣꯛꯄꯤꯌꯨ꯫ ꯍꯟꯗꯛ ꯀꯩꯅꯣ ꯇꯧꯔꯤꯁꯦ, ꯑꯩ ꯍꯟꯗꯛꯀꯤ ꯇꯣꯞ 1 ꯆꯜꯂꯤꯕ ꯏꯁꯩꯁꯦ ꯁꯤꯗ ꯌꯥꯝ ꯅꯨꯡꯉꯥꯏ꯫ ꯑꯗꯨꯒ ꯑꯩꯈꯣꯏꯅ ꯁꯨꯇꯤꯡ ꯇꯧꯕ ꯃꯇꯝꯗ ꯅꯨꯡꯗꯥꯡꯐꯥꯎ ꯇꯥꯕ ꯌꯥꯎꯋꯦꯕ, ꯌꯥꯝ ꯋꯥꯕ꯫ ꯑꯩꯈꯣꯏꯒꯤ ꯑꯍꯤꯡ ꯄꯨꯡ 12 ꯇꯥꯔꯦ ꯑꯩꯈꯣꯏꯅ ꯍꯜꯂꯛꯄꯗ, ꯁꯤꯒꯤ ꯑꯦꯜꯕꯝꯁꯦ ꯅꯝꯕꯗ꯫ ꯅꯨꯡꯗꯤ ꯌꯥꯝ ꯅꯨꯡꯉꯥꯏ꯫ ꯑꯗꯒꯤ ꯍꯟꯗꯛ ꯑꯥꯔꯇꯤꯁꯁꯤꯡꯁꯤꯁꯨ ꯑꯅꯧꯕ ꯉꯥꯛꯇ ꯑꯣꯏꯕ ꯍꯥꯏꯇꯥꯔꯦ꯫ ꯑꯗꯨꯅ ꯑꯩꯈꯣꯏꯁꯦ ꯈꯤꯇꯪꯗꯤ ꯋꯥꯈꯤꯀꯣ, ꯀꯩꯅꯣ ꯁꯦꯝꯗꯣꯛꯅꯕ ꯍꯣꯠꯅꯕꯗ꯫ ꯑꯗꯣ ꯑꯗꯨꯝ ꯍꯧꯖꯤꯛꯇꯤ ꯑꯦꯜꯕꯝꯁꯦ ꯇꯣꯞ 1 ꯇꯥꯔꯛꯄꯁꯦ ꯑꯋꯥꯕ ꯃꯌꯥꯝꯗꯣ ꯂꯣꯏ ꯀꯥꯎꯈ꯭ꯔꯦ꯫ ꯍꯧꯖꯤꯛꯇꯤ ꯌꯥꯝ ꯅꯨꯡꯉꯥꯏꯔꯦ꯫ ꯌꯥꯝ ꯅꯨꯡꯉꯥꯏꯖꯩ ꯀꯨꯟꯗꯣ ꯌꯨꯝꯅꯥꯝꯅ ꯉꯁꯤ ꯏꯁꯥꯒꯤ ꯑꯆꯤꯟꯕ ꯀꯌꯥ ꯑꯃ ꯀꯥꯏꯊꯣꯛꯄꯤꯗꯨꯅ ꯀꯪꯂꯩ ꯆꯦꯅꯦꯜꯒꯤ ꯁ꯭ꯇꯨꯗꯤꯑꯣꯗ ꯂꯦꯡꯕꯤꯔꯛꯄꯒꯤꯗꯃꯛꯇ ꯀꯪꯂꯩ ꯆꯦꯅꯦꯜꯒꯤ ꯃꯥꯏꯀꯩꯗꯒꯤꯁꯨ ꯊꯥꯒꯠꯄ ꯐꯣꯡꯗꯣꯛꯆꯕꯒ ꯂꯣꯏꯅꯅ ꯂꯦꯡꯌꯥꯟ ꯑꯃ ꯈꯨꯗꯣꯜ ꯇꯝꯖꯒꯦ꯫ ꯑꯗꯨꯒ ꯇꯨꯡꯒꯤ ꯄꯨꯟꯁꯤꯗꯁꯨ ꯍꯦꯟꯅ ꯃꯥꯏ ꯄꯥꯛꯄ, ꯃꯤꯌꯥꯝꯅ ꯍꯦꯟꯅ ꯁꯛ ꯈꯪꯅꯕ, ꯇꯧꯔꯨꯕ ꯈꯨꯗꯤꯡꯃꯛꯇ ꯃꯥꯏ ꯄꯥꯛꯄ ꯑꯣꯏꯕꯤꯌꯣ ꯍꯥꯏꯗꯨꯅ ꯀꯪꯂꯩ ꯆꯦꯅꯦꯜꯒꯤ ꯃꯥꯏꯀꯩꯗꯒꯤ ꯋꯤꯁ ꯇꯧꯖꯔꯤ꯫ ꯑꯩꯅꯁꯨ ꯀꯪꯂꯩ ꯆꯦꯅꯦꯜꯗꯨ ꯍꯦꯟꯅ ꯍꯦꯟꯅ ꯆꯥꯎꯈꯠꯄ, ꯑꯗꯒꯤ ꯃꯌꯥꯝꯗꯒꯤ ꯍꯦꯟꯅ ꯆꯦꯅꯦꯜ ꯃꯌꯥꯝ ꯍꯥꯡꯅꯔꯤꯕ ꯃꯌꯥꯝꯁꯤ ꯀꯪꯂꯩ ꯆꯦꯅꯦꯜꯁꯤꯅ ꯍꯦꯟꯅ ꯈꯨꯃꯥꯡ ꯆꯥꯎꯁꯤꯟꯕ ꯑꯣꯏꯁꯅꯨ ꯍꯥꯏꯕꯁꯤ ꯋꯤꯁ ꯄꯤꯖꯔꯒꯦ꯫ ꯁꯦꯂꯤꯕꯨ ꯀꯪꯂꯩ ꯆꯦꯅꯦꯜꯒꯤ ꯃꯥꯏꯀꯩꯗꯒꯤ ꯇꯔꯥꯝꯅ ꯑꯣꯛꯆꯔꯤ꯫ ꯀꯪꯂꯩ ꯆꯦꯅꯦꯜꯕꯨꯁꯨ ꯊꯥꯒꯠꯆꯔꯤ꯫ ꯁꯦꯂꯤꯅ ꯁꯛꯇꯝ ꯂꯥꯡꯕꯤꯈꯤꯕ ꯂꯥꯛꯂꯣ ꯆꯣꯡꯂꯨꯔꯁꯤ ꯍꯥꯏꯔꯤꯕ ꯃ꯭ꯌꯨꯖꯤꯛ ꯚꯤꯗꯤꯑꯣ ꯑꯦꯜꯕꯝ ꯑꯁꯤꯅ ꯀꯪꯂꯩ ꯆꯦꯅꯦꯜ ꯇꯣꯞ 3ꯒꯤ ꯇꯣꯞ 1ꯗ ꯇꯥꯔꯛꯄ ꯑꯁꯤꯗ ꯏꯁꯥꯗ ꯀꯔꯤ ꯐꯥꯎꯕꯒꯦ ꯍꯥꯏꯕꯗꯣ ꯑꯥꯔꯇꯤꯁ ꯑꯃ ꯑꯣꯏꯅ ꯐꯣꯡꯗꯣꯛꯄꯤꯌꯨ꯫ ꯏꯁꯩꯁꯤꯅ ꯑꯩꯒꯤꯗꯤ ꯑꯍꯥꯟꯕꯅꯦ ꯇꯣꯞ 1 ꯆꯟꯕꯗꯨꯗ ꯌꯥꯝ ꯍꯔꯥꯎꯕꯁꯨ ꯐꯥꯎꯋꯦ꯫ ꯑꯗꯣ ꯌꯥꯝ ꯈꯪꯗꯦ, ꯍꯥꯏꯐꯝ ꯈꯪꯗꯅ ꯌꯥꯝ ꯅꯨꯡꯉꯥꯏꯌꯦ꯫ ꯉꯛꯁꯨ ꯌꯥꯝ ꯉꯛꯑꯦ ꯑꯩ꯫ ꯏꯁꯩꯁꯦ ꯁꯨꯇꯤꯡ ꯇꯧꯈꯤꯕ ꯃꯅꯨꯡꯗ ꯁꯦꯂꯤꯅ ꯊꯦꯡꯅꯈꯤꯕ ꯑꯋꯥ ꯅꯨꯡꯉꯥꯏ ꯈꯔ ꯍꯥꯏꯕ ꯇꯥꯔꯦꯀꯣ, ꯐꯣꯡꯗꯣꯛꯄꯤꯌꯨ꯫ ꯑꯍꯥꯟꯕꯒ ꯑꯣꯏꯕꯅꯤꯅ ꯑꯦꯛꯇꯤꯡ ꯇꯧꯕꯁꯤꯗ ꯑꯗꯨꯝ ꯐꯅꯌꯥꯝꯗꯤ ꯍꯜꯂꯦ꯫ ꯐꯅꯌꯥꯝ ꯍꯟꯕꯁꯤꯗ ꯑꯗꯨꯝ ꯑꯣꯖꯥ ꯍꯣꯏ ꯀꯩꯀꯩ ꯍꯣꯏꯗꯨꯅꯁꯨ ꯇꯥꯛꯄ ꯃꯇꯝꯗ, ꯂꯥꯛꯄ ꯃꯇꯝꯗ ꯃꯣꯏꯁꯨ ꯋꯥꯔꯕꯅꯤꯅ ꯁꯥꯎꯅꯤꯡꯕꯁꯨ ꯌꯥꯎꯈꯤ꯫ ꯑꯗꯣ ꯑꯩ ꯀꯩꯝꯇ ꯈꯟꯈꯤꯗꯦ꯫ ꯑꯗꯣ ꯑꯗꯨꯝ ꯈꯪꯗꯦꯗ, ꯍꯥꯏꯐꯝ ꯈꯪꯗꯅ ꯋꯥꯁꯨ ꯋꯥꯈꯤ꯫ ꯑꯗꯨꯒ ꯑꯗꯨ ꯏꯁꯩꯁꯦ ꯍꯧꯖꯤꯛ ꯃꯥꯏ ꯄꯥꯛꯂꯛꯄ ꯃꯇꯝꯗ ꯑꯗꯨꯝ ꯂꯣꯏꯅꯃꯛ ꯀꯥꯎꯈ꯭ꯔꯦꯕ? ꯂꯣꯏꯅ ꯀꯥꯎꯈ꯭ꯔꯦ꯫ ꯌꯥꯝ ꯅꯨꯡꯉꯥꯏꯖꯩ ꯉꯁꯤ ꯁꯦꯂꯤꯅ ꯏꯁꯥꯒꯤ ꯑꯆꯤꯟꯕ ꯀꯌꯥ ꯑꯃ ꯀꯥꯏꯊꯣꯛꯄꯤꯗꯨꯅ ꯀꯪꯂꯩ ꯆꯦꯅꯦꯜꯒꯤ ꯁ꯭ꯇꯨꯗꯤꯑꯣꯗ ꯂꯦꯡꯕꯤꯔꯛꯄꯒꯤꯗꯃꯛꯇ ꯀꯪꯂꯩ ꯆꯦꯅꯦꯜꯒꯤ ꯃꯥꯏꯀꯩꯗꯒꯤ ꯑꯆꯝꯕ ꯂꯦꯡꯌꯥꯟ ꯑꯃ ꯈꯨꯗꯣꯜ ꯇꯝꯖꯒꯦ꯫ ꯑꯗꯨꯒ ꯁꯦꯂꯤꯒꯤ ꯇꯨꯡꯒꯤ ꯄꯨꯟꯁꯤꯗꯁꯨ ꯃꯤꯌꯥꯝꯅ ꯍꯦꯟꯅ ꯈꯪꯅꯕ ꯑꯥꯔꯇꯤꯁ ꯑꯃ ꯑꯣꯏꯕꯤꯌꯣ ꯍꯥꯏꯗꯨꯅ ꯀꯪꯂꯩ ꯆꯦꯅꯦꯜꯒꯤ ꯃꯥꯏꯀꯩꯗꯒꯤ ꯋꯤꯁ ꯇꯧꯖꯔꯤ꯫ ꯃꯊꯪꯒꯤ ꯏꯄꯤꯁꯣꯗꯀꯤꯗꯃꯛꯇ ꯑꯅꯧꯕ ꯏꯁꯩ ꯑꯃꯗꯤ ꯅꯨꯡꯉꯥꯏꯕ ꯃꯄꯥꯎ ꯀꯌꯥꯒ ꯂꯣꯏꯅꯅ ꯑꯃꯨꯛ ꯄꯨꯖꯔꯛꯀꯦ꯫ ꯉꯁꯤꯒꯤ ꯑꯁꯤꯒꯨꯝꯂꯕ ꯄꯨꯡꯐꯝ ꯑꯁꯤꯗ ꯃꯌꯥꯝ ꯄꯨꯟꯅ ꯉꯥꯏꯕꯤꯔꯝꯃꯨ꯫ ꯉꯁꯤꯒꯤ ꯑꯣꯏꯅꯗꯤ ꯀꯪꯂꯩ ꯆꯦꯅꯦꯜꯅ ꯅꯥꯟꯊꯣꯛꯆꯕ ꯇꯣꯞ 3ꯒꯤ ꯊꯧꯔꯝ ꯃꯇꯥꯡ ꯑꯁꯤꯗ ꯂꯣꯏꯁꯤꯟꯖꯅꯕ ꯃꯌꯥꯝꯗ ꯌꯥꯕ ꯂꯩꯖꯩ꯫